ꯊꯥꯏꯅ ꯑꯄꯤꯛꯄ ꯈꯨꯡꯒꯪ ꯑꯃꯗ ꯌꯥꯝꯅ ꯂꯨꯅ ꯇꯤꯟꯅꯖꯕ ꯃꯔꯨꯞ ꯑꯅꯤꯈꯛ ꯂꯩꯔꯝꯃꯤ꯫ ꯃꯈꯣꯏ ꯑꯅꯤꯒꯤ ꯃꯃꯤꯡꯅ ꯏꯕꯣꯇꯣꯟ ꯑꯃꯗꯤ ꯀꯨꯟꯖꯣ ꯍꯥꯏꯅ ꯀꯧꯔꯝꯃꯤ꯫ ꯃꯈꯣꯏ ꯑꯅꯤꯃꯛ ꯄꯣ ꯄꯥꯡ ꯁꯨꯗ꯭ꯔꯕ, ꯃꯃꯥ ꯃꯄꯥ ꯂꯩꯖꯗ꯭ꯔꯕ ꯃꯆꯥ ꯉꯥꯛꯇꯅꯤ꯫ ꯑꯗꯨꯕꯨ ꯏꯕꯣꯇꯣꯟꯗꯤ ꯃꯃꯥ ꯃꯄꯥ ꯂꯩꯇ꯭ꯔꯕꯁꯨ, ꯃꯈꯣꯏꯒꯤ ꯑꯍꯜ ꯂꯃꯟꯁꯤꯡꯅ ꯊꯝꯕꯤꯔꯝꯕ ꯂꯟ ꯊꯨꯝ ꯃꯌꯥꯝ ꯑꯗꯨꯅ ꯃꯈꯣꯏꯒꯤ ꯄꯤꯛꯂꯕ ꯈꯨꯡꯒꯪ ꯑꯗꯨꯗ ꯅꯤꯡꯊꯧꯒꯨꯝꯅ ꯅꯨꯡꯉꯥꯏꯅ ꯄꯥꯜꯂꯝꯃꯤ꯫ ꯑꯗꯨꯒ ꯀꯨꯟꯖꯣꯁꯨ ꯏꯕꯣꯇꯣꯟꯒꯨꯝꯅ ꯂꯟ ꯊꯨꯝ ꯃꯌꯥꯝ ꯑꯃ ꯄꯩꯗꯨꯅ ꯂꯩꯕꯃꯛ ꯅꯠꯇ꯭ꯔꯒꯁꯨ, ꯂꯧ ꯏꯪꯈꯣꯜ ꯈꯔ ꯃꯈꯩꯗꯤ ꯂꯩꯖꯗꯨꯅ ꯆꯥꯕ ꯊꯛꯄ ꯋꯥꯠꯇꯅ ꯍꯤꯡꯕ ꯄꯨꯟꯁꯤ ꯃꯍꯤꯡ ꯑꯃ ꯑꯣꯏꯔꯝꯃꯤ꯫ ꯑꯗꯨꯒ ꯃꯈꯣꯏ ꯑꯅꯤ ꯑꯁꯤ ꯃꯁꯛ ꯃꯇꯧ ꯌꯥꯝꯅ ꯐꯖꯕ, ꯆꯨꯡ ꯐꯤꯔꯥꯜ ꯆꯥꯕ ꯄꯥꯈꯪ ꯅꯍꯥ ꯉꯥꯛꯇ ꯑꯣꯏꯕꯅ, ꯈꯨꯡꯒꯪ ꯑꯗꯨꯒꯤ ꯅꯨꯄꯤ ꯅꯍꯥ ꯀꯌꯥ ꯑꯃꯅꯁꯨ ꯃꯈꯣꯏꯕꯨ ꯂꯣꯟꯅ ꯂꯣꯟꯅ ꯃꯤꯇꯥꯕ ꯐꯥꯎꯅꯔꯝꯃꯤ꯫ ꯅꯣꯡꯃꯒꯤ ꯅꯨꯃꯤꯠꯅꯤ꯫ ꯏꯕꯣꯇꯣꯟ ꯑꯃꯗꯤ ꯀꯨꯟꯖꯣ ꯃꯈꯣꯏꯒ ꯊꯪꯅꯅ ꯂꯩꯔꯤꯕ ꯈꯨꯜ ꯑꯗꯨꯗꯒꯤ ꯁꯟꯕꯤ ꯑꯃꯣꯝ ꯑꯃ ꯂꯩꯅꯅꯕꯒꯤꯗꯃꯛ ꯂꯥꯛꯂꯝꯃꯤ꯫ ꯀꯨꯟꯖꯣꯅ ꯏꯕꯣꯇꯣꯟꯗ ꯍꯥꯏꯔꯛꯏ, "ꯏꯇꯥꯎ, ꯀꯔꯤꯒꯤꯅꯣ ꯅꯪꯅ ꯁꯟꯕꯤ ꯑꯃꯨꯛ ꯂꯣꯏꯅꯤꯡꯂꯛꯏꯁꯤꯅ?" "ꯅꯔꯜ ꯅꯊꯨꯝ ꯍꯥꯏꯔꯦ ꯄꯩꯗꯅ ꯂꯩꯔꯤꯕꯅꯤ꯫ ꯍꯌꯦꯡ ꯅꯪꯒꯤ ꯅꯆꯥ ꯅꯁꯨꯅ ꯐꯥꯎꯕ ꯀꯥꯏ ꯀꯥꯏꯗꯨꯅ ꯆꯥꯊꯣꯛꯂꯕꯁꯨ ꯂꯣꯏꯔꯔꯣꯏꯗꯕ ꯅꯔꯜ꯫ ꯑꯗꯨꯅ ꯀꯔꯤꯒꯤ ꯑꯍꯦꯟꯕ ꯅꯔꯜ ꯑꯃꯨꯛ ꯇꯥꯟꯁꯤꯟꯒꯦ ꯇꯧꯔꯤꯕꯅꯣ? ꯍꯥ? ꯑꯩꯅꯒ ꯅꯪ ꯑꯣꯏꯔꯝꯂꯕꯗꯤꯕ, ꯄꯨꯟꯁꯤꯁꯦ ꯌꯥꯝ ꯅꯨꯡꯉꯥꯏꯊꯣꯛꯅ ꯍꯤꯡꯂꯝꯒꯗꯕꯅꯤ꯫ ꯑꯦ, ꯏꯇꯥꯎ, ꯑꯩꯗꯤ ꯁꯟ ꯑꯁꯦ ꯂꯣꯏꯔꯒ ꯁꯨꯝ ꯍꯛꯆꯥꯡꯁꯦ, ꯍꯛꯆꯥꯡ ꯁꯥꯖꯦꯟ ꯑꯣꯏ ꯀꯩ ꯑꯣꯏ, ꯁꯟ ꯑꯁꯤꯕꯨ ꯁꯦꯟꯅꯒꯦ ꯇꯧꯕꯅꯤꯗ꯫ ꯑꯗꯨꯒ ꯑꯩ ꯃꯁꯤꯃꯛꯅ ꯂꯟ ꯊꯨꯝ ꯃꯌꯥꯝ ꯑꯃ ꯇꯥꯟꯁꯤꯟꯒꯅꯤ, ꯂꯦꯞꯁꯤꯟꯒꯅꯤ ꯍꯥꯏꯕꯒꯤ ꯋꯥꯈꯜꯗꯤ ꯂꯩꯇꯦꯗ꯫" "ꯍꯣꯏꯅꯦ, ꯍꯣꯏꯅꯦ, ꯐꯔꯦꯅꯦ꯫ ꯑꯗꯣ ꯑꯩꯈꯣꯏ ꯑꯅꯤꯅ ꯂꯥꯛꯂꯤꯕ ꯑꯁꯦ ꯐꯅꯗꯤ ꯁꯥꯡꯂꯛꯂꯦ꯫ ꯑꯗꯣ ꯅꯪꯅ ꯁꯟꯕꯤ ꯂꯧꯗꯧꯔꯤꯕ ꯌꯨꯝ ꯑꯗꯨꯕꯨ ꯌꯧꯒꯗꯕ ꯀꯌꯥꯝ ꯋꯥꯠꯂꯤꯒꯦ?" "ꯌꯧꯗꯣꯔꯦ ꯏꯇꯥꯎ꯫ ꯇꯨ, ꯑꯥꯗꯒꯤ ꯄꯨꯈ꯭ꯔꯤ ꯑꯆꯧꯕ ꯑꯃ ꯂꯩꯔꯤꯁꯦ, ꯃꯁꯤꯒꯤ ꯅꯥꯀꯟꯗ ꯂꯩꯔꯤꯕ ꯊꯣꯡ ꯑꯁꯤꯗ ꯆꯪꯂꯒ ꯂꯩꯔꯦ꯫" "ꯑꯣ, ꯂꯥꯛꯑꯣ, ꯑꯗꯨꯗꯤ ꯆꯠꯂꯁꯦ꯫" ꯑꯁꯨꯝꯅ ꯃꯈꯣꯏ ꯑꯅꯤꯅ ꯁꯟ ꯂꯩꯒꯗꯕ ꯌꯨꯝ ꯑꯗꯨꯗ ꯌꯧꯔꯗꯨꯅ ꯏꯕꯣꯇꯣꯟꯅ ꯏꯃꯨꯡ ꯑꯗꯨꯒꯤ ꯃꯤꯕꯨ ꯇꯥꯅꯅꯕ ꯍꯥꯏꯗꯨꯅ ꯀꯧꯔꯛꯂꯝꯃꯤ꯫ "ꯍꯣ, ꯌꯨꯝꯁꯤꯕꯨ ꯀꯅꯥ ꯀꯅꯥ ꯂꯩꯒꯦ? ꯃꯤ ꯂꯩꯕꯤꯗꯕ꯭ꯔꯣ? ꯂꯩꯔꯕꯗꯤ ꯃꯄꯥꯟꯗ ꯑꯃꯨꯛꯇ ꯊꯣꯛꯄꯤꯔꯛꯑꯣ꯫" ꯃꯍꯥꯛꯅ ꯀꯧꯔꯤꯕꯗꯨ ꯇꯥꯔꯗꯨꯅ ꯏꯃꯨꯡꯗꯒꯤ ꯂꯩꯁꯥꯕꯤ ꯃꯆꯥ ꯑꯃ ꯊꯣꯔꯛꯇꯨꯅ ꯍꯥꯏꯔꯛꯏ, "ꯀꯅꯥ? ꯀꯔꯤ ꯍꯪꯕꯤꯒꯗꯕꯅꯣ?" ꯀꯨꯟꯖꯣ ꯂꯩꯁꯥꯕꯤ ꯑꯗꯨꯒꯤ ꯐꯖꯕ ꯃꯁꯛ ꯃꯇꯧ ꯑꯗꯨ ꯎꯕꯗ ꯄꯨꯡꯉꯥꯎ ꯍꯦꯛ ꯉꯥꯎꯈ꯭ꯔꯦ꯫ ꯑꯗꯨꯒ ꯃꯃꯤꯠ ꯑꯗꯨ ꯀꯨꯞꯀꯅꯤ ꯀꯥꯎꯕ ꯃꯈꯩ ꯌꯦꯡꯗꯨꯅ ꯂꯩꯔꯝꯃꯤ꯫ ꯃꯍꯥꯛꯀꯤ ꯃꯇꯧ ꯑꯗꯨꯕꯨ ꯏꯕꯣꯇꯣꯟꯅ ꯀꯨꯟꯖꯣꯗ ꯃꯈꯨꯠ ꯈꯨꯅꯤꯡ ꯑꯗꯨꯅ ꯊꯤꯟꯗꯨꯅ ꯍꯥꯏꯔꯛꯏ, "ꯍꯩ, ꯀꯩꯅꯣ ꯅꯪ ꯇꯧꯔꯤꯗꯨꯕꯨ? ꯑꯁ, ꯏꯇꯥꯎ, ꯃꯁꯤꯒꯤ ꯅꯨꯄꯤ ꯑꯁꯤꯗꯤ ꯑꯣꯟꯊꯣꯛꯅ ꯐꯖꯈ꯭ꯔꯦꯗ꯫ ꯀꯔꯤ ꯈꯨꯐꯖꯅꯣ ꯁꯤꯗꯤ! ꯑꯩꯗꯤ ꯃꯥ ꯎꯕꯗ ꯄꯨꯡꯉꯥꯎ ꯍꯦꯛ ꯉꯥꯎꯔꯦ ꯇꯧꯔꯤꯁꯦ꯫ ꯅꯪꯒꯤ ꯁꯟꯕꯤ ꯂꯩꯕꯒ ꯂꯥꯏꯔꯤ, ꯅꯨꯄꯤ ꯑꯁꯦ ꯍꯥꯟꯅ ꯑꯃꯨꯛꯇ ꯌꯥꯅꯅꯕ ꯍꯥꯏꯅꯈꯤꯁꯦ꯫" "ꯑꯁ, ꯏꯕꯨꯡꯉꯣ, ꯍꯩꯔꯥꯡꯉꯤꯉꯩꯗ ꯌꯨꯔꯥꯡꯉꯛꯈꯤꯅꯨ, ꯉꯥꯛꯇ ꯇꯨꯃꯤꯟ ꯂꯩꯈꯣꯗ꯫" ꯃꯁꯤ ꯍꯥꯏꯗꯨꯅ ꯂꯩꯁꯥꯕꯤ ꯑꯗꯨꯗ ꯏꯕꯣꯇꯣꯟꯅ ꯑꯃꯨꯛ ꯍꯪꯂꯛꯏ, "ꯏꯆꯟ, ꯈꯨꯔꯥ ꯇꯣꯃꯥꯜꯕꯨ ꯂꯩꯇꯕ꯭ꯔꯣ? ꯂꯩꯔꯗꯤ ꯑꯃꯨꯛꯇ ꯀꯧꯊꯣꯛꯄꯤꯔꯛꯎꯕ꯫ ꯑꯩꯁꯦ ꯈꯨꯔꯥꯗꯒꯤ ꯁꯟꯕꯤ ꯑꯃꯈꯛ ꯂꯩꯒꯦ ꯍꯥꯏꯅ ꯍꯥꯏꯅꯈꯤꯕꯅꯤ꯫" "ꯑꯣ, ꯑꯩꯈꯣꯏꯒꯤ ꯁꯟꯕꯤ ꯂꯩꯒꯗꯕ ꯃꯤꯗꯣ ꯏꯕꯨꯡꯍꯣꯏ ꯑꯣꯏꯔꯦ꯫ ꯌꯥꯅꯤ, ꯉꯥꯏꯍꯥꯛꯇ ꯐꯤꯗꯥ ꯁꯣꯝꯗ ꯂꯦꯡꯁꯤꯟꯕꯤꯔꯝꯃꯣ, ꯑꯩ ꯄꯥꯕꯨꯕꯨ ꯀꯧꯊꯣꯛꯆꯔꯛꯀꯦ꯫" ꯃꯁꯤ ꯍꯥꯏꯗꯨꯅ ꯏꯃꯨꯡꯗ ꯆꯪꯈ꯭ꯔꯦ, ꯑꯗꯨꯒ ꯇꯣꯃꯥꯜꯁꯨ ꯃꯄꯥꯟꯗ ꯊꯣꯔꯛꯂꯝꯃꯤ, ꯑꯗꯨꯒ ꯍꯥꯏꯔꯛꯏ, "ꯏꯕꯨꯡꯉꯣ, ꯅꯣꯏ ꯂꯥꯛꯑꯦꯗꯅ, ꯂꯥꯛꯑꯣ, ꯂꯥꯛꯑꯣ, ꯁꯪꯒꯣꯜ ꯁꯣꯝꯗ ꯆꯪꯂꯁꯤ, ꯑꯗꯨꯒ ꯅꯈꯣꯏꯅ ꯑꯄꯥꯝꯕ ꯁꯟꯕꯤꯗꯣ ꯈꯜꯂꯔꯣ ꯂꯥꯛꯑꯣ꯫" "ꯍꯣꯏ ꯈꯨꯔꯥ, ꯆꯠꯂꯁꯤ꯫" ꯑꯁꯨꯝꯅ ꯁꯟꯕꯤ ꯑꯃꯕꯨ ꯈꯟꯗꯨꯅ ꯃꯃꯜ ꯃꯊꯨꯝ ꯉꯥꯡꯅꯔꯕ ꯃꯇꯨꯡꯗ ꯏꯕꯣꯇꯣꯟ ꯑꯃꯗꯤ ꯀꯨꯟꯖꯣ ꯑꯅꯤ ꯑꯗꯨ ꯁꯟꯕꯤ ꯑꯗꯨꯕꯨ ꯄꯨꯗꯨꯅ ꯂꯥꯛꯂꯝꯃꯤ꯫ ꯂꯝꯕꯤ ꯆꯠꯅ ꯆꯠꯅ ꯀꯨꯟꯖꯣꯅ ꯍꯥꯏꯔꯛꯏ, "ꯏꯇꯥꯎ, ꯉꯁꯥꯏꯒꯤ ꯂꯩꯁꯥꯕꯤꯗꯣ ꯑꯩꯒꯤ ꯃꯤꯠꯇ ꯁꯨꯝ ꯎꯔꯒ ꯂꯩꯔꯦ ꯋꯥꯅꯤ꯫ ꯑꯗꯣ ꯎꯄꯥꯏ ꯑꯃ ꯁꯤꯟꯗꯨꯅ ꯅꯨꯄꯤꯗꯣ ꯑꯩꯒ ꯑꯃꯨꯛꯇ ꯈꯪꯅꯍꯜꯂꯣꯕ꯫" "ꯑꯦ, ꯑꯩꯁꯤꯕꯨ ꯅꯪꯒꯤ ꯃꯤꯠꯇ ꯀꯩ ꯑꯣꯏꯅ ꯎꯔꯨꯔꯒꯦ? ꯅꯨꯄꯤ ꯁꯤꯟꯕ ꯌꯥꯝꯅ ꯍꯩꯕ, ꯃꯤꯒꯤ ꯅꯨꯡꯁꯤꯅꯕꯒꯁꯦ ꯍꯦꯛꯇ ꯁꯤꯟꯗꯨꯅ ꯊꯨꯡꯅꯍꯟꯕ ꯉꯝꯕ ꯃꯥꯏꯕꯒ ꯑꯣꯏꯅ ꯎꯔꯨꯔꯕ꯭ꯔꯕ?" "ꯑꯁ, ꯑꯗꯨꯏ ꯋꯥ ꯅꯠꯇꯦꯕ꯫ ꯅꯪꯅ ꯈꯔ ꯃꯣꯏꯒꯤ ꯏꯃꯨꯡ ꯑꯗꯨꯒ ꯈꯪꯅ ꯆꯥꯟꯅꯕ ꯑꯗꯨꯗ ꯁꯨꯝ ꯍꯥꯏꯕꯅꯤꯕ꯫" "ꯍꯣꯏ, ꯍꯣꯏ, ꯃꯑꯣꯡ ꯌꯦꯡꯉꯁꯤ꯫ ꯑꯗꯣ ꯅꯪꯅ ꯅꯨꯄꯤ ꯑꯗꯨꯕꯨ ꯁꯤꯟꯕꯤꯌꯨ ꯍꯥꯏꯔꯗꯤ ꯍꯣꯔꯦꯟ ꯅꯨꯃꯤꯗꯥꯡ ꯅꯪꯒꯤ ꯉꯥꯅꯨ ꯂꯥꯕꯗꯣ ꯑꯩꯉꯣꯟꯗ ꯀꯣꯡꯕ ꯇꯥꯕ꯫" "ꯍꯦꯔꯥ, ꯑꯗꯨꯒꯤꯕꯨ ꯄꯤꯖꯊꯣꯛꯑꯒ ꯂꯣꯏꯔꯦ ꯀꯩꯅꯣ꯫ ꯉꯥꯅꯨ ꯂꯥꯕ ꯑꯃꯅ ꯌꯥꯔꯗ꯭ꯔꯣ? ꯅꯠꯇ꯭ꯔꯒꯅ ꯉꯥꯅꯨ ꯂꯥꯕ ꯑꯗꯨꯒ ꯑꯩꯒꯤ ꯀꯥꯎꯅꯌꯦꯟ ꯑꯃꯗꯨꯒ ꯍꯥꯞꯆꯤꯜꯂꯒ ꯄꯤꯖꯧ ꯍꯥꯏꯕ꯭ꯔꯣ?" "ꯑꯣ, ꯌꯥꯔꯦ, ꯌꯥꯔꯦ, ꯉꯥꯅꯨ ꯂꯥꯕꯗꯨꯅ ꯌꯥꯖꯔꯦ꯫ ꯃꯗꯨꯗ ꯁꯣꯏꯗꯅꯕ ꯁꯤꯜꯂꯨ ꯏꯕꯣ꯫" "ꯐꯔꯦꯅꯦ, ꯐꯔꯦꯅꯦ꯫ ꯑꯗꯣ ꯅꯪꯗꯤ ꯁꯟꯕꯤꯁꯦ ꯅꯌꯨꯝꯗ ꯊꯅꯝꯂꯒ ꯑꯩꯈꯣꯏꯗ ꯑꯗꯨꯝ ꯄꯨꯟꯅ ꯆꯠꯂꯁꯦ꯫" "ꯍꯣꯏꯅꯦ, ꯌꯥꯏꯅꯦ꯫" ꯃꯇꯧ ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯇ ꯏꯕꯣꯇꯣꯟ ꯑꯃꯗꯤ ꯀꯨꯟꯖꯣ ꯇꯣꯃꯥꯜꯍꯣꯏꯒꯤ ꯂꯩꯀꯥꯏꯗ ꯇꯣꯏꯅ ꯇꯣꯏꯅ ꯂꯥꯛꯇꯨꯅ ꯇꯣꯃꯥꯜꯒꯤ ꯅꯥꯏꯇꯣꯝ ꯄꯣꯛꯆꯕꯤ ꯃꯆꯥꯅꯨꯄꯤ ꯍꯤꯌꯥꯏꯅꯨꯕꯨ ꯂꯨꯝꯕ ꯍꯧꯔꯛꯂꯝꯃꯤ꯫ ꯅꯣꯡꯃ ꯍꯤꯌꯥꯏꯅꯨ ꯑꯗꯨ ꯃꯃꯥꯟꯅꯕꯤ ꯈꯔꯒ ꯂꯩꯀꯥꯏꯒꯤ ꯄꯨꯈ꯭ꯔꯤ ꯑꯆꯧꯕꯗ ꯏꯁꯤꯡ ꯁꯣꯛꯄ ꯂꯥꯛꯂꯝꯃꯤ꯫ ꯃꯗꯨꯒꯤ ꯇꯥꯟꯖꯥ ꯑꯗꯨ ꯂꯧꯗꯨꯅ ꯏꯕꯣꯇꯣꯟ ꯑꯃꯗꯤ ꯀꯨꯟꯖꯣꯅ ꯆꯪꯁꯤꯟꯗꯨꯅ ꯋꯥꯔꯤ ꯁꯥꯟꯅꯕ ꯍꯧꯖꯤꯜꯂꯝꯃꯤ꯫ ꯏꯕꯣꯇꯣꯟꯅ ꯍꯤꯌꯥꯏꯅꯨꯗ ꯇꯞꯅ ꯍꯥꯏꯔꯛꯏ, "ꯍꯤꯌꯥꯏꯅꯨ, ꯑꯩꯈꯣꯏꯕꯨ ꯈꯪꯂꯤꯕ꯭ꯔꯣ?" "ꯎꯝ, ꯈꯪꯉꯦ꯫ ꯑꯩꯈꯣꯏ ꯄꯥꯕꯗꯒꯤ ꯁꯟꯕꯤ ꯂꯩꯈꯤꯕ ꯏꯕꯨꯡꯁꯤꯡꯗꯣ ꯅꯠꯇ꯭ꯔꯣ?" "ꯎꯝ, ꯃꯥꯅꯦ, ꯃꯥꯅꯦ꯫ ꯑꯗꯨꯅꯦꯕ꯫ ꯑꯗꯣ ꯏꯕꯨꯡꯍꯣꯏꯗꯤ ꯁꯤꯗ ꯀꯩꯗꯧꯔꯝꯃꯤꯅꯣ? ꯀꯔꯤ ꯊꯕꯛ ꯂꯩꯔꯒꯦ? ꯑꯩꯈꯣꯏꯒꯤ ꯈꯨꯜ ꯑꯁꯤꯗ ꯂꯥꯛꯏꯁꯤꯕꯨ ꯀꯔꯤ ꯃꯔꯝꯒꯤꯅꯣ?" "ꯍꯤꯌꯥꯏꯅꯨ, ꯅꯪ ꯂꯥꯟꯅꯗꯤ ꯂꯧꯒꯅꯨꯀꯣ꯫ ꯑꯩꯒ ꯂꯥꯛꯃꯤꯟꯅꯔꯤꯕ ꯏꯃꯥꯟꯅꯕ ꯑꯁꯦ ꯀꯨꯟꯖꯣ ꯀꯧꯕꯅꯤ꯫ ꯃꯕꯨꯛ ꯃꯄꯥꯎꯁꯨ ꯌꯥꯝ ꯐꯕꯅꯤ꯫ ꯅꯍꯥꯟ ꯅꯣꯡꯃ ꯑꯩꯈꯣꯏ ꯑꯅꯤ ꯅꯣꯏꯗ ꯁꯟꯕꯤ ꯂꯩꯕ ꯂꯥꯛꯄ ꯑꯗꯨꯗ ꯃꯥꯅ ꯅꯪꯕꯨ ꯏꯍꯥꯟ ꯍꯥꯟꯅ ꯎꯈꯤꯕꯅꯤ꯫ ꯅꯨꯃꯤꯠ ꯑꯗꯨꯗꯒꯤ ꯃꯥꯗꯤ ꯅꯪꯒꯤ ꯋꯥꯈꯜꯗ ꯑꯉꯥꯎꯕ ꯍꯥꯏꯕꯗꯣ ꯑꯗꯨꯝ ꯑꯣꯏꯗꯨꯅ ꯂꯩꯔꯦ꯫ ꯇꯨꯝꯒꯅꯤ ꯆꯥꯒꯅꯤ ꯍꯥꯏꯕꯁꯨ ꯈꯪꯗ꯭ꯔꯦ꯫ ꯅꯪꯇꯕꯨ ꯁꯣꯟꯗꯨꯅꯇ ꯂꯩꯈ꯭ꯔꯦ꯫ ꯑꯗꯨꯅ ꯏꯇꯥꯎꯒꯤ ꯅꯨꯡꯁꯤꯕ ꯑꯁꯤꯕꯨ ꯅꯪꯅ ꯑꯃꯨꯛꯇ ꯏꯀꯥꯏ ꯈꯨꯝꯅꯕꯤꯌꯨ꯫" ꯍꯤꯌꯥꯏꯅꯨꯁꯨ ꯀꯨꯟꯖꯣꯕꯨ ꯎꯖꯕꯃꯛꯇꯗ ꯅꯨꯡꯁꯤꯕ ꯐꯥꯎꯈ꯭ꯔꯕꯅꯤ꯫ ꯑꯗꯨꯅ ꯃꯥꯁꯨ ꯀꯨꯟꯖꯣꯅ ꯅꯨꯡꯁꯤ ꯄꯥꯝꯃꯤ ꯍꯥꯏꯔꯛꯄ ꯑꯗꯨꯗ ꯌꯥꯝꯅ ꯍꯔꯥꯎꯖꯔꯝꯃꯤ꯫ ꯑꯗꯨꯕꯨ ꯅꯤꯡꯉꯣꯜ ꯑꯣꯏꯕꯤꯒꯤ ꯍꯧꯅꯁꯥ ꯅꯨꯡꯁꯤ ꯃꯁꯨꯝ ꯂꯥꯡꯒꯤ ꯃꯃꯥꯡꯗ ꯀꯨꯏꯅ ꯂꯦꯞꯄ ꯑꯗꯨ ꯏꯀꯥꯏꯔꯛꯂꯗꯨꯅ ꯅꯣꯛꯐꯦꯠ ꯇꯧꯔꯝꯂꯒ ꯆꯠꯈꯤꯒꯦ ꯇꯧꯔꯝꯃꯤ꯫ ꯃꯇꯧ ꯑꯗꯨꯗ ꯀꯨꯟꯖꯣꯅ ꯍꯤꯌꯥꯏꯅꯨꯅ ꯆꯠꯈꯤꯕ ꯇꯥꯔꯦ ꯈꯟꯗꯨꯅ ꯏꯄꯥ ꯄꯥꯈꯠꯅ ꯍꯥꯏꯔꯛꯏ, "ꯍꯤꯌꯥꯏꯅꯨ, ꯑꯝꯇ ꯉꯥꯏꯈꯣ꯫ ꯑꯩꯒꯤ ꯄꯥꯎꯈꯨꯝ ꯄꯤꯕꯤꯔꯝꯂꯔꯣꯏꯗ꯭ꯔꯥ?" "ꯑꯄꯪꯁꯤꯗꯤ, ꯅꯪꯕꯨ ꯑꯩꯒꯤ ꯏꯌꯨꯡ ꯏꯇꯧ ꯑꯁꯦ ꯀꯩꯝꯇ ꯈꯪꯗ꯭ꯔꯕꯣ? ꯅꯨꯄꯤ ꯑꯣꯏꯕꯤ ꯑꯃꯅ ꯀꯅꯥꯒꯨꯝꯕ ꯅꯨꯄꯥ ꯑꯃꯅ ꯅꯨꯡꯁꯤ ꯍꯥꯏꯔꯛꯂꯕꯗ, ꯃꯥꯏꯊꯣꯡꯗ ꯃꯣꯃꯣꯟ ꯅꯣꯛꯆꯗꯨꯅ ꯏꯀꯥꯏꯕ ꯐꯥꯎꯔꯛꯂꯕꯗꯤ, ꯅꯨꯄꯤ ꯑꯗꯨꯅ ꯅꯨꯄꯥ ꯑꯗꯨꯕꯨꯁꯨ ꯅꯨꯡꯁꯤꯔꯦ ꯍꯥꯏꯔꯤꯕꯅꯤ꯫" "ꯑꯣ, ꯑꯗꯨꯗꯤ ꯅꯪꯅꯁꯨ ꯑꯩꯕꯨ ꯅꯨꯡꯁꯤꯔꯦꯀꯣ? ꯑꯁ, ꯑꯩꯗꯤ ꯌꯥꯝ ꯍꯔꯥꯎꯋꯦ꯫ ꯑꯗꯣ ꯅꯪꯕꯨ ꯊꯕꯛ ꯌꯥꯝ ꯆꯤꯟꯕ꯭ꯔꯣ? ꯆꯤꯟꯗ꯭ꯔꯒꯗꯤ ꯉꯥꯏꯍꯥꯛ ꯋꯥꯔꯤ ꯁꯥꯟꯅꯈꯤꯁꯤ꯫" "ꯎꯝ, ꯌꯥꯏ꯫" ꯑꯁꯨꯝꯅ ꯅꯨꯃꯤꯠ ꯑꯗꯨꯗꯒꯤ ꯍꯧꯅ ꯀꯨꯟꯖꯣ ꯑꯃꯗꯤ ꯍꯤꯌꯥꯏꯅꯨ ꯑꯅꯤꯗꯨ ꯌꯥꯝꯅ ꯆꯦꯠꯅ ꯅꯨꯡꯁꯤꯅꯕ ꯍꯧꯔꯛꯂꯝꯃꯤ꯫ ꯃꯈꯣꯏ ꯑꯅꯤꯒꯤ ꯅꯨꯡꯁꯤ ꯃꯔꯤ ꯑꯁꯤ ꯈꯨꯜ ꯑꯁꯤꯒꯤ ꯃꯤꯑꯣꯏꯁꯤꯡꯅ ꯈꯪꯗꯕ ꯌꯥꯎꯅꯔꯝꯗꯦ꯫ ꯑꯁꯨꯛꯀꯤ ꯃꯇꯤꯛ ꯍꯥꯏꯅꯤꯡꯉꯥꯏ ꯂꯩꯇꯅ ꯅꯨꯡꯁꯤꯅꯔꯝꯃꯤ꯫ ꯃꯇꯝ ꯈꯔꯒꯤ ꯃꯇꯨꯡꯗ ꯃꯈꯣꯏ ꯑꯅꯤ ꯑꯗꯨ ꯍꯥꯏꯅ ꯁꯤꯡꯅꯗꯨꯅ ꯌꯥꯝꯅ ꯆꯥꯎꯅ ꯂꯨꯍꯣꯡꯗꯨꯅ ꯍꯤꯡꯃꯤꯟꯅꯔꯝꯃꯤ꯫ ꯅꯣꯡꯃ ꯏꯕꯣꯇꯣꯟꯅ ꯀꯨꯟꯖꯣꯒꯤ ꯌꯨꯝꯗ ꯂꯥꯛꯇꯨꯅ ꯍꯥꯏꯔꯛꯏ, "ꯑꯣ, ꯏꯇꯥꯎ, ꯏꯇꯥꯎ ꯀꯨꯟꯖꯣꯕꯨ ꯂꯩꯇꯕ꯭ꯔꯣ?" ꯃꯥꯅ ꯀꯧꯕꯗꯨ ꯇꯥꯔꯗꯨꯅ ꯀꯨꯟꯖꯣꯒꯤ ꯅꯨꯄꯤ ꯍꯤꯌꯥꯏꯅꯨ ꯑꯗꯨ ꯃꯄꯥꯟꯗ ꯊꯣꯔꯛꯂꯝꯃꯤ꯫ ꯑꯗꯨꯒ ꯍꯥꯏꯔꯛꯏ, "ꯍꯩꯃꯥ, ꯇꯥꯗ ꯑꯣꯏꯔꯦꯀꯣ꯫ ꯇꯥꯗ, ꯃꯥꯗꯤ ꯂꯧꯕꯨꯛꯇ ꯀꯨꯝꯈꯤꯌꯦ꯫ ꯑꯗꯣ ꯇꯥꯗꯕꯨ ꯀꯔꯤ ꯑꯔꯨꯕ ꯊꯕꯛ ꯂꯩꯔꯒꯦ?" "ꯀꯩꯁꯨ ꯑꯔꯨꯕ ꯊꯕꯛ ꯂꯩꯇꯦꯗ꯫ ꯃꯥꯒꯁꯨ ꯍꯟꯗꯛ ꯃꯔꯛꯇꯤ ꯄꯥꯛꯅ ꯄꯨꯟꯈꯤꯗ꯭ꯔꯦ ꯍꯥꯏꯅ ꯁꯨꯝ ꯀꯣꯏꯊꯣꯔꯛꯄꯅꯤ꯫" "ꯑꯣ, ꯑꯗꯣ ꯇꯥꯗ, ꯃꯥꯁꯨ ꯍꯜꯂꯛꯂꯅꯤ, ꯉꯥꯏꯍꯥꯛꯇꯪ ꯉꯥꯏꯕꯤꯔꯣ꯫ ꯑꯗꯨꯒꯅꯦ, ꯉꯁꯤꯗꯤ ꯑꯩꯈꯣꯏꯗ ꯆꯥꯛ ꯍꯥꯞꯆꯔꯒꯦ꯫ ꯆꯥꯛ ꯆꯥꯔꯒ ꯍꯟꯕꯤꯈ꯭ꯔꯣ꯫" "ꯆꯥꯛꯀꯗꯤ ꯆꯥꯔꯔꯣꯏꯗ꯫ ꯑꯩꯅꯦ, ꯏꯇꯥꯎꯗꯣ ꯎꯅꯔꯒ ꯑꯗꯨꯝ ꯍꯟꯈ꯭ꯔꯒꯦ꯫" "ꯌꯥꯗꯦ, ꯌꯥꯗꯦ ꯇꯥꯗ꯫ ꯑꯩꯗꯤ ꯆꯥꯛ ꯍꯥꯞꯄꯗꯧꯕꯅꯤꯀꯣ꯫ ꯉꯁꯤꯗꯤ ꯆꯥꯛ ꯆꯥꯗꯅ ꯍꯟꯕ ꯁꯨꯛꯌꯥ ꯌꯥꯔꯣꯏ ꯍꯥꯏꯔꯤꯁꯤꯅꯤ꯫" ꯃꯈꯣꯏ ꯑꯅꯤꯅ ꯋꯥꯔꯤ ꯁꯥꯗꯨꯅ ꯂꯩꯔꯤꯉꯩ ꯀꯨꯟꯖꯣ ꯑꯗꯨꯁꯨ ꯍꯜꯂꯛꯂꯝꯃꯤ, ꯑꯗꯨꯒ ꯍꯥꯏꯔꯛꯏ, "ꯑꯦ, ꯏꯇꯥꯎ, ꯂꯥꯛꯑꯝꯃꯤꯗꯅ, ꯀꯗꯣꯝꯗ ꯆꯠꯂꯨꯕꯅꯣ? ꯑꯩꯈꯣꯏ ꯁꯤꯗ ꯁꯨꯝ ꯂꯥꯛꯑꯝꯕ꯭ꯔꯣ?" "ꯍꯣꯏ ꯏꯇꯥꯎ, ꯅꯪ ꯎꯅꯕ ꯁꯨꯝ ꯂꯥꯛꯄꯅꯤ꯫ ꯏꯇꯥꯎꯍꯣꯏꯗꯤ ꯌꯨꯝꯗ ꯃꯁꯛ ꯃꯇꯧ ꯐꯖꯈ꯭ꯔꯕꯤ ꯅꯨꯄꯤ ꯑꯃꯅ ꯁꯦꯕꯥ ꯇꯧꯗꯨꯅ ꯂꯩꯈ꯭ꯔꯕꯅꯤꯅ ꯑꯩꯈꯣꯏꯗꯒꯁꯦ ꯂꯥꯛꯀꯅꯤ ꯍꯥꯏꯕ ꯈꯪꯗ꯭ꯔꯦꯅꯦꯀꯣ꯫" "ꯑꯁ, ꯍꯦꯔꯥ ꯏꯇꯥꯎ, ꯅꯪꯁꯨꯕ꯫ ꯑꯗꯨꯒꯤ ꯅꯠꯇꯦꯕ꯫ ꯍꯟꯗꯛꯇꯤ ꯑꯩꯒꯤ ꯂꯧꯐꯝ ꯑꯗꯣ, ꯂꯧꯔꯤꯁꯤꯡ ꯑꯗꯣ ꯂꯣꯏꯅ ꯀꯥꯏꯊꯔꯛꯄꯗꯒꯤ ꯃꯗꯨꯕꯨ ꯁꯦꯝꯖꯤꯟꯅꯕ ꯍꯣꯠꯅꯕꯗ ꯑꯩ ꯃꯥꯏꯁꯦ ꯂꯩꯊꯣꯛꯄ ꯁꯪꯗꯗꯨꯅ ꯇꯧꯕꯅꯤ꯫" "ꯑꯩꯁꯨ ꯈꯪꯉꯤꯗ, ꯑꯩꯅ ꯁꯨꯝ ꯉꯥꯏꯍꯥꯛ ꯅꯣꯛꯁꯦꯅ ꯐꯥꯒꯤ ꯇꯧꯕꯅꯤ꯫ ꯍꯣꯏ, ꯑꯗꯣ ꯅꯪ ꯉꯁꯤꯗꯤ ꯆꯥꯛ ꯆꯥꯔꯒ ꯍꯜꯂꯨ꯫" ꯑꯁꯤ ꯍꯥꯏꯗꯨꯅ ꯍꯤꯌꯥꯏꯅꯨꯗ ꯑꯃꯨꯛ ꯃꯃꯥꯏ ꯑꯗꯨ ꯑꯣꯟꯁꯤꯟꯗꯨꯅ ꯍꯥꯏꯔꯛꯏ, "ꯍꯤꯌꯥꯏꯅꯨ, ꯆꯪꯉꯨ, ꯅꯪꯒꯤ ꯆꯥꯛ ꯑꯗꯣ ꯊꯥꯡꯒꯠꯂꯨꯔꯣ꯫" ꯍꯤꯌꯥꯏꯅꯨ ꯍꯣꯏ ꯍꯥꯏꯗꯨꯅ ꯆꯪꯈ꯭ꯔꯦ꯫ ꯃꯁꯤꯗꯒꯤ ꯀꯨꯟꯖꯣ ꯑꯃꯨꯛ ꯏꯕꯣꯇꯣꯟꯗ ꯍꯥꯏꯔꯛꯏ, "ꯑꯗꯣ ꯏꯇꯥꯎ, ꯅꯪꯕꯨ ꯀꯔꯤ ꯂꯩꯔꯒꯦ ꯑꯩꯒꯤꯁꯤꯗ ꯂꯥꯛꯄꯕꯣ?" "ꯏꯇꯥꯎ, ꯑꯩꯒꯤ ꯃꯅꯤꯡꯒꯤ ꯄꯨꯈ꯭ꯔꯤ ꯑꯗꯣ ꯅꯪꯅ ꯊꯕꯛ ꯁꯪꯕ ꯀꯥꯟꯗ ꯑꯝꯇ ꯁꯤꯠꯃꯤꯟꯅꯁꯦ ꯍꯥꯏꯗꯨꯅ ꯍꯥꯏꯒꯦꯅ ꯂꯥꯛꯏꯅꯦ꯫" "ꯑꯣ, ꯌꯥꯏꯌꯦ ꯏꯇꯥꯎ, ꯍꯌꯦꯡꯗꯒꯤ ꯍꯦꯛꯇ ꯁꯤꯠꯄ ꯍꯧꯔꯁꯤꯅꯦ ꯑꯗꯨꯗꯤ꯫ ꯑꯗꯨꯒꯅꯦ, ꯃꯗꯨꯗꯒꯤ ꯐꯥꯔꯛꯄ ꯑꯆꯧꯕ ꯉꯥꯖꯥꯎ ꯑꯃꯗꯤ ꯅꯪꯅ ꯑꯩꯉꯣꯟꯗ ꯄꯤꯕ ꯇꯥꯕ꯫" "ꯍꯣꯏꯅꯦ, ꯍꯣꯏꯅꯦ, ꯑꯗꯨꯕꯨꯗꯤ ꯄꯤꯊꯣꯛꯑꯒ ꯂꯣꯏꯔꯦꯗꯅ꯫" ꯃꯇꯧ ꯑꯁꯨꯝꯅ ꯆꯍꯤ ꯑꯅꯤꯔꯣꯝ ꯍꯧꯈ꯭ꯔꯦ, ꯑꯗꯨꯕꯨ ꯍꯧꯖꯤꯛ ꯐꯥꯎꯕ ꯀꯨꯟꯖꯣ ꯑꯃꯗꯤ ꯍꯤꯌꯥꯏꯅꯨ ꯑꯅꯤ ꯑꯗꯨ ꯃꯈꯣꯏ ꯑꯅꯤꯒꯤ ꯃꯃꯤꯠꯇ ꯃꯆꯥ ꯑꯃꯠꯇ ꯎꯕ ꯐꯪꯗ꯭ꯔꯤ꯫ ꯃꯈꯣꯏ ꯑꯅꯤꯁꯨ ꯐꯅ ꯀꯟꯅ ꯍꯣꯠꯅꯔꯕꯁꯨ ꯍꯧꯖꯤꯛ ꯐꯥꯎꯕ ꯃꯥꯏ ꯄꯥꯛꯄ ꯉꯝꯗ꯭ꯔꯤ꯫ ꯅꯥꯀꯜ ꯑꯃꯔꯣꯝꯗꯅ ꯏꯕꯣꯇꯣꯟ ꯑꯃꯁꯨꯡ ꯃꯥꯒ ꯄꯨꯛꯆꯦꯜ ꯈꯣꯏꯖꯦꯜ ꯇꯤꯟꯅꯖꯕꯤ ꯅꯨꯄꯤ ꯑꯃ ꯊꯦꯡꯅꯗꯨꯅ ꯂꯨꯍꯣꯡꯂꯝꯃꯤ꯫ ꯅꯨꯄꯤ ꯑꯗꯨꯒꯤ ꯃꯃꯤꯡꯅ ꯂꯩꯃ ꯍꯥꯏꯅ ꯀꯧꯔꯝꯃꯤ꯫ ꯃꯈꯣꯏ ꯑꯅꯤꯒꯤꯗꯤ ꯂꯥꯏꯕꯛ ꯐꯕꯅ ꯃꯆꯥꯅꯨꯄꯤ ꯑꯃꯒ ꯅꯨꯄꯥ ꯑꯃꯒ ꯐꯥꯏꯕꯣꯛ ꯑꯣꯏꯅ ꯄꯣꯛꯂꯝꯃꯤ꯫ ꯃꯇꯧ ꯑꯗꯨꯗ ꯀꯨꯟꯖꯣꯗꯤ ꯃꯃꯤꯠꯇ ꯃꯆꯥ ꯎꯕ ꯐꯪꯗꯕꯅꯤꯅ ꯌꯥꯝꯅ ꯀꯂꯛꯆꯔꯝꯃꯤ꯫ ꯅꯣꯡꯃ ꯀꯨꯟꯖꯣꯒꯤ ꯃꯅꯦꯝ ꯃꯦꯝꯆꯥ ꯑꯗꯨ ꯀꯨꯟꯖꯣꯒꯤ ꯌꯨꯝꯗ ꯂꯥꯛꯂꯝꯃꯤ꯫ ꯃꯍꯥꯛꯅ ꯂꯥꯛꯄ ꯑꯗꯨ ꯎꯕꯗ ꯍꯤꯌꯥꯏꯅꯨꯅ ꯍꯔꯥꯎꯅ ꯍꯥꯏꯔꯛꯏ, "ꯍꯩꯃꯥ, ꯏꯅꯦ ꯂꯥꯛꯄꯤꯔꯤꯗꯅ꯫ ꯆꯪꯕꯤꯔꯛꯑꯣ ꯏꯅꯦ, ꯐꯤꯗꯥ ꯁꯣꯝꯗ ꯂꯦꯡꯁꯤꯟꯕꯤꯌꯨ꯫" "ꯌꯥꯔꯦ, ꯌꯥꯔꯦ, ꯑꯩ ꯐꯝꯕ ꯂꯥꯛꯄ ꯅꯠꯇꯦ꯫ ꯀꯨꯟꯖꯣꯕꯨ ꯂꯩꯇꯕ꯭ꯔꯣ? ꯂꯩꯔꯗꯤꯅꯦ, ꯑꯝꯇ ꯀꯧꯊꯣꯔꯛꯑꯣ꯫ ꯑꯩꯅꯦ, ꯌꯥꯝꯅ ꯂꯨꯕ ꯋꯥꯔꯤ ꯑꯃ ꯁꯥꯟꯅꯒꯦ ꯍꯥꯏꯗꯨꯅ ꯂꯥꯛꯂꯤꯕꯅꯤ꯫" ꯍꯤꯌꯥꯏꯅꯨꯁꯨ ꯃꯅꯦꯒꯤ ꯃꯇꯧ ꯑꯗꯨꯗ ꯊꯋꯥꯏ ꯈꯔ ꯈꯖꯤꯛꯇꯤ ꯅꯨꯡꯉꯥꯏꯖꯔꯝꯗꯦ꯫ ꯑꯗꯨꯒ ꯏꯃꯨꯡꯗ ꯂꯩꯔꯤꯕ ꯀꯨꯟꯖꯣꯕꯨ ꯀꯧꯊꯣꯔꯛꯂꯝꯃꯤ꯫ ꯀꯨꯟꯖꯣꯁꯨ ꯃꯅꯦ ꯂꯥꯛꯄ ꯑꯗꯨ ꯎꯕꯗ ꯌꯥꯝꯅ ꯍꯔꯥꯎꯅ ꯍꯥꯏꯔꯛꯏ, "ꯑꯦ, ꯏꯅꯦ ꯂꯥꯛꯏꯗꯅ꯫ ꯅꯠꯇꯦ, ꯏꯅꯦꯕꯨ ꯀꯗꯥꯏ ꯆꯠꯂꯨꯕꯅꯣ? ꯑꯩꯈꯣꯏꯒꯤꯁꯤꯗ ꯁꯨꯝ ꯂꯥꯛꯄ꯭ꯔꯣ?" "ꯑꯩꯁꯦ ꯅꯪꯉꯣꯟꯗ ꯌꯥꯝꯅ ꯂꯨꯕ ꯋꯥꯔꯤ ꯑꯃꯇ ꯁꯥꯟꯅꯒꯦ ꯍꯥꯏꯗꯨꯅ ꯂꯥꯛꯄꯅꯤ꯫" "ꯀꯔꯤ ꯋꯥꯔꯤ ꯑꯣꯏꯔꯕꯅꯣ ꯏꯅꯦ? ꯏꯃꯨꯡꯗ ꯈꯠꯅ ꯆꯩꯅꯕꯒ ꯌꯥꯎꯕ꯭ꯔꯣ?" "ꯌꯥꯎꯗꯦ, ꯌꯥꯎꯗꯦ꯫ ꯑꯩꯅ ꯂꯥꯛꯂꯤꯕꯁꯦ ꯅꯈꯣꯏ ꯑꯅꯤꯒꯤ ꯃꯇꯥꯡꯗ ꯋꯥꯔꯤ ꯑꯃ ꯁꯥꯟꯅꯒꯦ ꯍꯥꯏꯗꯨꯅ ꯂꯥꯛꯄꯅꯤ꯫" "ꯑꯩꯈꯣꯏ ꯑꯅꯤꯒꯤ ꯃꯇꯥꯡꯗꯗꯤ ꯀꯔꯤ ꯋꯥꯔꯤꯅꯣ ꯏꯅꯦ?" "ꯍꯩꯃꯥ, ꯏꯕꯨꯡꯉꯣ, ꯅꯪꯁꯦ ꯇꯨꯝꯗꯕ ꯃꯤ ꯍꯧꯗꯣꯛꯄ ꯂꯨꯏ ꯍꯥꯏꯕꯗꯣ ꯆꯨꯝꯃꯤꯗꯅ꯫ ꯇꯦ, ꯅꯈꯣꯏ ꯑꯅꯤꯕꯨ ꯂꯨꯍꯣꯡꯕꯁꯨ ꯆꯍꯤ 6ꯂꯣꯝ ꯐꯥꯖꯤꯜꯂꯛꯂꯦ꯫ ꯍꯧꯖꯤꯛ ꯐꯥꯎꯕ ꯑꯉꯥꯡ ꯑꯃꯁꯨ ꯌꯥꯎꯗ꯭ꯔꯤ꯫ ꯃꯁꯤꯕꯨ ꯀꯔꯤꯒꯤꯅꯣ? ꯅꯠꯇꯦ, ꯅꯈꯣꯏ ꯑꯅꯤꯕꯨ ꯁꯨꯃꯥꯏꯅ ꯁꯨꯝ ꯂꯩꯕ ꯌꯥꯒꯗꯧꯔꯤꯕ꯭ꯔꯥ ꯍꯥꯏꯕ?" "ꯏꯅꯦ, ꯑꯗꯨꯒꯤ ꯑꯣꯏꯔꯕꯗꯤ ꯋꯥꯁꯦ ꯃꯈꯥ ꯇꯥꯅꯔꯒꯨꯝꯁꯦ꯫ ꯑꯩꯈꯣꯏꯁꯨ ꯐꯅ ꯀꯟꯅ ꯍꯣꯠꯅꯗꯨꯅ ꯌꯦꯡꯂꯕꯅꯤ꯫ ꯑꯗꯨꯕꯨ ꯂꯥꯏꯕꯛꯇ ꯃꯄꯨ ꯃꯍꯥꯛꯅ ꯑꯩꯈꯣꯏ ꯑꯅꯤꯒꯤꯗꯃꯛ ꯏꯆꯥ ꯑꯃꯠꯇ ꯇꯝꯕꯤꯔꯝꯗ꯭ꯔꯕ ꯃꯥꯜꯂꯤ꯫" "ꯍꯦ, ꯂꯥꯏꯕꯛꯇ ꯇꯥꯏꯅꯒꯅꯨ꯫ ꯅꯪꯒꯤ ꯅꯨꯄꯤ ꯑꯁꯤ ꯌꯦꯡꯉꯨ, ꯃꯁꯥ ꯑꯁꯤ ꯆꯨꯗꯠꯅꯔꯗꯅ ꯃꯁꯤꯅꯕꯨ ꯀꯗꯥꯏꯗꯒꯤ ꯃꯆꯥ ꯄꯣꯛꯀꯗꯧꯔꯤꯕꯅꯣ? ꯏꯅꯦꯅ ꯍꯥꯏꯔꯤꯕꯁꯦ ꯅꯪꯕꯨ ꯀꯅꯥ ꯅꯠꯇꯦ, ꯑꯩꯒꯤ ꯏꯕꯨꯡ ꯑꯗꯨꯅ ꯄꯣꯛꯄꯤꯔꯝꯕ ꯃꯆꯥꯅꯤ ꯈꯜꯂꯗꯨꯅ ꯏꯀꯥꯏ ꯍꯪꯒꯣꯏꯕ ꯄꯨꯝꯕ ꯊꯥꯗꯣꯛꯇꯨꯅ ꯍꯥꯏꯔꯤꯕꯅꯤ꯫ ꯅꯪꯒꯤ ꯋꯥꯈꯜ ꯃꯨꯟꯅ ꯈꯜꯂꯨ꯫ ꯁꯥꯒꯩ ꯑꯁꯤꯒꯤ ꯗꯔꯥ ꯅꯔꯥ ꯃꯨꯠꯄ ꯌꯥꯕ ꯅꯠꯇꯦ꯫ ꯑꯗꯨꯅꯅꯦ, ꯏꯅꯦꯅꯅꯦ, ꯃꯁꯥ ꯃꯎ ꯐꯕ ꯅꯨꯄꯤ ꯑꯃꯕꯨ ꯅꯪꯒꯤꯗꯃꯛꯇ ꯍꯥꯏꯅꯕ ꯂꯣꯏꯔꯕꯅꯤ꯫ ꯅꯨꯄꯤ ꯑꯗꯨꯒꯅꯦ, ꯅꯪꯒ ꯂꯨꯍꯣꯡꯅꯕ ꯇꯧꯁꯤ꯫" "ꯑꯦ, ꯀꯔꯤꯅꯣ ꯏꯅꯦꯅ ꯍꯥꯏꯕꯤꯔꯤꯕ ꯋꯥꯗꯨꯕꯣ? ꯑꯩꯗꯤ ꯏꯅꯦꯒꯤ ꯋꯥꯐꯝ ꯑꯗꯨꯗ ꯌꯥꯕ ꯉꯝꯃꯣꯏ꯫ ꯑꯉꯥꯡ ꯌꯥꯎꯗꯕꯕꯨ ꯍꯤꯌꯥꯏꯅꯨꯒꯤ ꯃꯔꯥꯜꯂꯣ? ꯑꯗꯨꯝꯅ ꯃꯉꯣꯟꯗ ꯂꯥꯟꯅ ꯄꯥꯎꯊꯣꯛꯄꯤꯒꯅꯨ꯫ ꯑꯗꯨꯒ ꯑꯩꯈꯣꯏ ꯑꯈꯪ ꯑꯍꯩ ꯀꯌꯥ ꯑꯃꯁꯨ ꯇꯥꯟꯅꯕ ꯂꯦꯞꯇ꯭ꯔꯤ꯫ ꯃꯈꯣꯏꯒ ꯇꯥꯟꯅꯗꯨꯅ ꯍꯤꯌꯥꯏꯅꯨꯕꯨ ꯃꯃꯥ ꯑꯃ ꯑꯣꯏꯅꯅꯕ ꯀꯟꯅ ꯍꯣꯠꯅꯔꯤꯕꯅꯤ ꯏꯅꯦ꯫" "ꯍꯩ, ꯑꯩꯅ ꯍꯥꯏꯔꯦꯗꯅ, ꯅꯪꯒꯤ ꯅꯨꯄꯤꯁꯦ ꯃꯃꯥ ꯑꯣꯏꯕ ꯉꯝꯂꯣꯏ ꯍꯥꯏꯅ꯫ ꯅꯣꯏꯅꯅꯦ, ꯑꯈꯪ ꯑꯍꯩ ꯀꯌꯥ ꯑꯃ ꯇꯥꯟꯅꯗꯨꯅꯁꯨ ꯁꯨꯡꯑꯣꯏ ꯑꯣꯏꯔꯔꯣꯏ꯫ ꯀꯥꯟꯅꯗꯦ꯫ ꯋꯥꯁꯦ ꯍꯟꯖꯤꯟ ꯍꯟꯖꯤꯟ ꯉꯥꯡꯅꯕꯒꯤ ꯀꯥꯟꯅꯕ ꯂꯩꯇꯦ꯫ ꯑꯩꯅ ꯁꯤꯜꯂꯤꯕꯁꯦ ꯌꯥꯗꯕ ꯌꯥꯔꯣꯏꯀꯣ꯫" "ꯏꯅꯦ, ꯅꯣꯏꯅ ꯐꯅ ꯀꯟꯅ ꯍꯥꯏꯗꯨꯅꯁꯨ ꯑꯩꯗꯤ ꯍꯤꯌꯥꯏꯅꯨꯕꯨ ꯀꯥꯏꯅꯕ ꯉꯝꯂꯣꯏ꯫ ꯑꯗꯨꯒ ꯑꯇꯣꯞꯄ ꯅꯨꯄꯤ ꯑꯃꯕꯨ ꯊꯤꯕꯒꯤ ꯋꯥꯐꯝ ꯑꯗꯨꯁꯨ ꯑꯩꯅ ꯍꯤꯡꯂꯤꯉꯩꯗꯗꯤ ꯑꯣꯏꯊꯣꯛꯑꯔꯣꯏ꯫" "ꯍꯦ, ꯑꯩ ꯅꯪꯒꯤ ꯅꯨꯄꯤ ꯑꯁꯤꯕꯨ ꯀꯥꯏꯅꯧ ꯍꯥꯏꯗꯦꯅꯦꯍꯦ꯫ ꯃꯥꯁꯨ ꯑꯗꯨꯝ ꯂꯩꯖꯁꯅꯨ꯫ ꯑꯗꯨꯒ ꯑꯩꯅ ꯁꯤꯜꯂꯤꯕ ꯅꯨꯄꯤ ꯑꯁꯤꯁꯨ ꯅꯪꯅ ꯌꯥꯗꯕ ꯌꯥꯔꯣꯏ꯫" "ꯀꯔꯤꯒꯤꯅꯣ ꯏꯅꯦꯅ ꯋꯥꯁꯦ ꯑꯁꯨꯛ ꯌꯥꯝꯅ ꯁꯥꯡꯗꯣꯛꯂꯤꯁꯤꯕꯣ? ꯅꯣꯡꯃꯇꯗꯤ ꯑꯩꯈꯣꯏ ꯑꯅꯤꯕꯨ ꯀꯔꯝ ꯇꯧꯔꯤ, ꯀꯔꯝ ꯇꯧꯁꯤꯒꯦ, ꯀꯃꯥꯏꯅ ꯂꯩꯔꯤ ꯍꯥꯏꯗꯅ ꯋꯥ ꯇꯥꯅꯕꯗꯤ ꯂꯥꯛꯄꯤꯗ꯭ꯔꯒ, ꯍꯧꯖꯤꯛꯇꯗ ꯏꯃꯨꯡ ꯀꯥꯏꯅꯅꯕ ꯍꯤꯒꯥ ꯋꯥ ꯃꯌꯥꯝ ꯑꯃ ꯄꯨꯔꯒ ꯂꯥꯛꯏꯁꯤꯕꯨ ꯀꯩꯒꯤꯅꯣ? ꯌꯥꯔꯦ ꯏꯅꯦ, ꯂꯦꯡꯕꯤꯈ꯭ꯔꯣ꯫ ꯑꯩꯒꯤ ꯏꯅꯦꯃꯛ ꯑꯣꯏꯗꯨꯅꯁꯨ ꯏꯪꯅ ꯆꯤꯛꯅ ꯄꯥꯜꯂꯤꯕ ꯑꯩꯒꯤ ꯏꯃꯨꯡ ꯑꯁꯤꯕꯨ ꯊꯨꯒꯥꯏꯅꯕ ꯁꯤꯜꯂꯛꯄ ꯃꯤ ꯑꯗꯨꯗꯤꯅꯦ, ꯑꯩꯒꯤꯁꯨ ꯌꯦꯛꯅꯕꯅꯤ꯫ ꯑꯣ, ꯅꯪꯗꯤ ꯅꯪꯒꯤ ꯅꯨꯄꯤ ꯑꯁꯤꯅ ꯄꯨꯡꯁꯨꯝ ꯍꯦꯛ ꯁꯨꯝꯈ꯭ꯔꯦꯗꯅ꯫ ꯍꯩ, ꯅꯪꯅꯦ, ꯇꯨꯡꯗꯅꯦ, ꯅꯅꯦ ꯑꯩꯅ ꯍꯥꯏꯔꯤꯕ ꯋꯥꯐꯝ ꯑꯁꯦ ꯌꯥꯖꯔꯝꯂꯕꯗꯤ ꯍꯥꯏꯅ ꯅꯤꯡꯉꯝꯍꯧꯔꯣꯏꯀꯣ, ꯅꯪ ꯈꯪꯖꯧ ꯍꯥꯏꯔꯤꯁꯤꯅꯤ꯫ ꯑꯁꯤ ꯍꯥꯏꯔꯝꯗꯨꯅ ꯀꯨꯟꯖꯣꯒꯤ ꯃꯅꯦ ꯑꯗꯨ ꯍꯤꯌꯥꯏꯅꯨꯗ ꯃꯃꯤꯠ ꯈꯥꯅ ꯌꯦꯡꯂꯝꯂꯒ ꯃꯃꯥꯏꯗꯨ ꯂꯩꯊꯣꯛꯇꯨꯅ ꯊꯨꯅꯃꯛ ꯆꯠꯈꯤꯔꯝꯃꯤ꯫ ꯀꯨꯟꯖꯣꯗꯤ ꯌꯥꯝꯅ ꯁꯥꯎꯅꯤꯡꯈꯤꯕꯅ ꯃꯅꯦꯕꯨ ꯑꯗꯨꯃꯛ ꯆꯩꯗꯨꯅ ꯂꯩꯍꯧꯔꯤ꯫ ꯅꯨꯃꯤꯠ ꯑꯗꯨꯒꯤ ꯅꯨꯃꯤꯗꯥꯡꯅꯤ꯫ ꯍꯤꯌꯥꯏꯅꯨ ꯆꯥꯛ ꯊꯣꯡꯕ ꯂꯣꯏꯔꯗꯨꯅ ꯃꯇꯩ ꯃꯅꯥꯎ ꯑꯅꯤꯗꯨ ꯆꯥꯛ ꯆꯥꯃꯤꯟꯅꯔꯝꯃꯤ꯫ ꯃꯁꯤꯗꯒꯤ ꯍꯤꯌꯥꯏꯅꯨꯅ ꯀꯨꯟꯖꯣꯗ ꯍꯥꯏꯔꯛꯏ, "ꯃꯈꯣꯏ ꯄꯥꯕꯨꯡ, ꯉꯁꯥꯏ ꯏꯅꯦꯅ ꯍꯥꯏꯔꯝꯂꯤꯕ ꯋꯥꯐꯝ ꯑꯗꯣ ꯃꯈꯣꯏ ꯄꯥꯕꯨꯡꯅ ꯑꯃꯨꯛꯇ ꯌꯥꯕꯤꯌꯨ꯫ ꯏꯃꯨꯡ ꯑꯁꯤꯒꯤ, ꯑꯗꯨꯒ ꯁꯥꯒꯩ ꯑꯁꯤꯒꯤ ꯈꯜꯂꯒ ꯏꯆꯥ ꯑꯃ ꯌꯥꯎꯗꯕ ꯁꯨꯛꯌꯥ ꯌꯥꯗꯕꯅꯤ꯫ ꯑꯗꯨꯅ ꯃꯈꯣꯏ ꯄꯥꯕꯨꯡꯅꯁꯨ ꯋꯥꯈꯜ ꯑꯗꯣ ꯐꯥꯊꯕꯤꯗꯨꯅ ꯏꯅꯦꯒꯤ ꯋꯥꯐꯝ ꯑꯗꯨꯗ ꯑꯌꯥꯕ ꯄꯤꯕꯤꯌꯨ꯫" "ꯍꯤꯌꯥꯏꯅꯨ, ꯀꯔꯤꯅꯣ ꯅꯪꯅ ꯈꯜꯂꯤꯕ ꯋꯥꯈꯜ ꯑꯗꯨꯕꯣ? ꯑꯩꯈꯣꯏ ꯑꯅꯤ ꯏꯆꯥ ꯌꯥꯎꯗ꯭ꯔꯕꯁꯨ ꯍꯤꯡꯕ ꯀꯔꯤ ꯀꯥꯏꯕꯒꯦ?" "ꯀꯩꯁꯨ ꯀꯥꯏꯗꯦ꯫ ꯑꯗꯨꯕꯨ ꯁꯥꯒꯩ ꯑꯁꯤꯗꯤ ꯃꯈꯣꯏ ꯄꯥꯕꯨꯡ ꯈꯛꯇꯅꯤꯗꯣ꯫ ꯑꯗꯨꯅ ꯅꯍꯥꯛꯀꯤ ꯅꯍꯨꯠ ꯅꯔꯦꯡ ꯁꯤꯟꯕ ꯉꯝꯕ ꯏꯆꯥ ꯑꯃꯇꯪꯗꯤ ꯌꯥꯎꯗꯕ ꯌꯥꯗꯦ ꯍꯥꯏꯖꯕꯅꯤ꯫" "ꯍꯣꯏꯅꯦ, ꯅꯪꯅ ꯍꯥꯏꯔꯤꯕꯗꯨꯁꯨ ꯆꯨꯝꯃꯤ꯫ ꯑꯗꯨꯕꯨ ꯑꯩꯈꯣꯏ ꯑꯅꯤ ꯑꯈꯪ ꯑꯍꯩ ꯀꯌꯥ ꯑꯃ ꯇꯥꯟꯅꯗꯨꯅ ꯏꯕꯥꯅꯤꯒꯤ ꯑꯣꯏꯕ ꯏꯆꯥ ꯑꯃ ꯐꯪꯅꯅꯕ ꯍꯣꯠꯅꯁꯤ꯫ ꯑꯗꯨꯒꯅꯦ, ꯅꯪꯁꯨ ꯄꯨꯛꯅꯤꯡ ꯑꯗꯨ ꯄꯤꯛꯁꯤꯟꯒꯅꯨ꯫ ꯃꯊꯣꯡ ꯃꯔꯝ ꯈꯪꯗꯕ ꯃꯤ ꯈꯔ ꯂꯥꯛꯂꯒ ꯑꯩꯈꯣꯏꯒꯤ ꯏꯃꯨꯡ ꯑꯁꯤꯕꯨ ꯀꯥꯏꯅꯅꯕ ꯁꯤꯜꯂꯛꯄ ꯑꯁꯤꯗ ꯅꯪꯁꯨ ꯌꯥꯎꯁꯤꯜꯂꯛꯀꯦ ꯈꯟꯒꯅꯨ꯫ ꯑꯩꯅ ꯍꯥꯏꯔꯤꯕ ꯑꯁꯤꯗ ꯃꯁꯤꯗꯒꯤ ꯍꯟꯅ ꯑꯃꯨꯛ ꯋꯥ ꯃꯈꯥ ꯇꯥꯔꯛꯂꯕꯗꯤ ꯑꯩꯕꯨ ꯐꯠꯇꯦ ꯍꯥꯏꯒꯅꯨ꯫" ꯍꯤꯌꯥꯏꯅꯨ ꯋꯥ ꯃꯈꯥ ꯇꯥꯈꯤꯗ꯭ꯔꯦ, ꯇꯨꯃꯤꯟꯅ ꯑꯗꯨꯃꯛ ꯂꯩꯈ꯭ꯔꯦ꯫ ꯑꯗꯨꯒ ꯀꯨꯟꯖꯣꯁꯨ ꯃꯊꯃꯣꯏꯗꯗꯤ ꯃꯆꯥ ꯌꯥꯎꯗꯕꯒꯤ ꯅꯨꯡꯉꯥꯏꯇꯕꯅ ꯄꯤꯛ ꯊꯜꯂꯤꯕꯅꯤ꯫ ꯑꯗꯨꯒꯤꯁꯨ ꯃꯊꯛꯇ ꯉꯁꯤ ꯃꯅꯦ ꯂꯥꯛꯇꯨꯅ ꯍꯥꯏꯔꯝꯂꯤꯕ ꯋꯥꯐꯝ ꯑꯗꯨꯅ ꯃꯥꯒꯤ ꯋꯥꯈꯜ ꯑꯗꯨꯕꯨ ꯑꯃꯨꯛꯀ ꯍꯦꯟꯅ ꯅꯨꯡꯉꯥꯏꯍꯜꯂꯝꯗꯦ꯫ ꯃꯔꯝ ꯑꯁꯤꯗꯒꯤ ꯃꯍꯥꯛ ꯃꯍꯥꯛꯀꯤ ꯑꯋꯥꯕ ꯑꯗꯨ ꯋꯥꯇꯥꯟꯅꯅꯕ ꯃꯥꯒꯤ ꯅꯨꯡꯁꯤꯔꯕ ꯃꯔꯨꯞ ꯏꯕꯣꯇꯣꯟꯒꯤ ꯃꯌꯨꯝꯗ ꯂꯥꯛꯂꯝꯃꯤ꯫ ꯏꯕꯣꯇꯣꯟꯁꯨ ꯀꯨꯟꯖꯣ ꯂꯥꯛꯄ ꯑꯗꯨ ꯎꯕꯗ ꯌꯥꯝꯅ ꯍꯔꯥꯎꯅ ꯍꯥꯏꯔꯛꯏ, "ꯑꯦ, ꯏꯇꯥꯎ, ꯂꯥꯛꯑꯣ, ꯂꯥꯛꯑꯣ, ꯆꯪꯉꯣ꯫ ꯀꯗꯣꯝꯗꯒꯤꯅꯣ ꯌꯥꯝ ꯊꯥꯖꯗꯅ ꯂꯥꯛꯄꯤꯔꯤꯕꯁꯤꯕꯣ? ꯅꯠꯇꯦ, ꯅꯪꯕꯨ ꯀꯗꯥꯏ ꯆꯠꯂꯨꯕꯅꯣꯕ?" "ꯏꯇꯥꯎ, ꯅꯪꯕꯨ ꯑꯆꯤꯟꯕ ꯊꯕꯛ ꯂꯩꯕ꯭ꯔꯣ? ꯂꯩꯇ꯭ꯔꯒꯗꯤ ꯑꯩꯒ ꯑꯁ꯭ꯋꯥꯏ ꯐꯥꯎꯕꯗꯪ ꯆꯠꯊꯣꯛꯂꯨꯁꯦ꯫" "ꯍꯣꯏ, ꯌꯥꯏꯌꯦ ꯏꯇꯥꯎ, ꯆꯠꯊꯣꯛꯎꯁꯦ꯫ ꯑꯗꯣ ꯏꯇꯥꯎ, ꯅꯪꯕꯨ ꯃꯥꯏꯊꯣꯡ ꯑꯗꯨ ꯏꯃꯛ ꯃꯛꯁꯤꯟꯅ ꯎꯏ꯫ ꯅꯠꯇꯦ, ꯅꯪꯕꯨ ꯀꯔꯤ ꯇꯧꯕ ꯌꯥꯎꯔꯒꯦ?" "ꯃꯗꯨꯒꯤ ꯃꯔꯝꯗꯣ ꯑꯩ ꯍꯥꯏꯒꯦꯕ꯫ ꯑꯗꯣ ꯑꯩꯈꯣꯏ ꯑꯅꯤ ꯑꯁ꯭ꯋꯥꯏ ꯐꯥꯎꯕꯗꯪ ꯆꯠꯂꯨꯁꯤ ꯂꯥꯛꯑꯣ꯫ ꯌꯨꯝꯒꯤ ꯅꯨꯄꯤ ꯑꯉꯥꯡꯅ ꯇꯥꯔꯗꯤ ꯅꯨꯡꯉꯥꯏꯔꯣꯏꯅ ꯇꯧꯕꯅꯤ꯫" "ꯑꯣ, ꯍꯣꯏ, ꯍꯣꯏ, ꯂꯥꯛꯑꯣ, ꯆꯠꯊꯣꯛꯎꯁꯤ ꯂꯥꯛꯑꯣ꯫" ꯑꯁꯨꯝꯅ ꯃꯈꯣꯏ ꯑꯅꯤꯗꯨ ꯂꯝꯕꯤꯗ ꯊꯣꯔꯛꯂꯝꯃꯤ, ꯑꯗꯨꯒ ꯆꯠꯅ ꯆꯠꯅ ꯀꯨꯟꯖꯣꯅ ꯍꯥꯏꯔꯛꯏ, "ꯏꯇꯥꯎ, ꯑꯩꯁꯦ ꯂꯥꯏꯕꯛ ꯌꯥꯝꯅ ꯊꯤꯕ ꯃꯤꯁꯛ ꯑꯃ ꯍꯥꯏꯕꯗꯨ ꯑꯣꯏꯔꯦ꯫ ꯑꯩ ꯍꯧꯖꯤꯛ ꯀꯔꯤ ꯇꯧꯒꯗꯕꯅꯣ ꯈꯪꯗ꯭ꯔꯦ꯫" "ꯅꯠꯇꯦ, ꯀꯔꯤ ꯇꯧꯔꯒꯦ ꯍꯥꯏꯕꯅꯤ ꯅꯪꯕꯨ? ꯃꯔꯝꯁꯨ ꯁꯨꯛꯍꯥꯏ ꯍꯥꯏꯗꯦ, ꯑꯗꯨꯒ ꯅꯇꯣꯝꯇ ꯃꯊꯥ ꯑꯗꯨꯝ ꯄꯨꯡꯁꯥꯗ ꯁꯥꯔꯒ ꯂꯩꯔꯤꯗꯨꯕꯨ ꯀꯩꯒꯤꯅꯣ? ꯁꯦ, ꯅꯪꯒꯤꯗꯃꯛ ꯑꯩ ꯂꯩꯔꯤꯁꯤꯗꯤ꯫ ꯅꯪꯒꯤ ꯑꯋꯥꯕꯗꯣ ꯑꯩꯉꯣꯟꯗ ꯍꯥꯏꯔꯛꯎ꯫" ꯃꯁꯤꯗꯒꯤ ꯀꯨꯟꯖꯣꯅ ꯉꯔꯥꯡ ꯃꯅꯦ ꯂꯥꯛꯇꯨꯅ ꯍꯥꯏꯔꯝꯕ ꯋꯥꯐꯝ ꯈꯨꯗꯤꯡꯃꯛ ꯏꯕꯣꯇꯣꯟꯗ ꯂꯤꯗꯨꯅ ꯈꯪꯍꯜꯂꯝꯃꯤ꯫ ꯑꯗꯨꯒ ꯑꯃꯨꯛ ꯍꯥꯏꯔꯛꯏ, "ꯍꯥ ꯍꯥ, ꯃꯁꯤꯗꯕꯨ ꯑꯩꯅ ꯍꯧꯖꯤꯛ ꯇꯧꯒꯗꯧꯔꯤꯕ ꯑꯁꯤꯕꯨ ꯀꯔꯤꯅꯣ? ꯉꯥꯏꯈꯣ ꯏꯇꯥꯎ, ꯊꯣꯏꯅꯁꯨ ꯍꯦꯟꯅ ꯈꯟꯖꯤꯜꯂꯨꯈꯤꯅꯨ꯫ ꯑꯩꯅ ꯇꯥꯕꯗ ꯑꯋꯥꯡ ꯈꯨꯜ ꯑꯁꯤꯗ ꯌꯥꯝꯅ ꯍꯩꯕ ꯃꯥꯏꯕ ꯑꯃ ꯂꯩ ꯍꯥꯏꯅ ꯇꯥꯏ꯫ ꯑꯉꯥꯡ ꯌꯥꯎꯗꯕ ꯃꯇꯩ ꯃꯅꯥꯎꯁꯤꯡꯒꯤꯗꯤ ꯃꯍꯥꯛ ꯑꯁꯦ ꯌꯥꯝꯅ ꯐꯩ ꯍꯥꯏꯅꯁꯨ ꯍꯥꯏꯅꯩ꯫ ꯃꯉꯣꯟꯗ ꯌꯦꯡꯂꯨꯕꯗꯒꯤ ꯃꯃꯤꯠꯇ ꯃꯆꯥ ꯎꯖꯗ꯭ꯔꯕ ꯃꯃꯥ ꯃꯄꯥ ꯀꯌꯥ ꯑꯃ ꯃꯆꯥ ꯎꯕ ꯐꯪꯖꯔꯦ ꯍꯥꯏꯅꯁꯨ ꯍꯥꯏꯅꯩ꯫ ꯑꯗꯨꯅꯅꯦ, ꯑꯩꯈꯣꯏ ꯑꯅꯤ ꯍꯌꯦꯡꯃꯛ ꯃꯥꯏꯕꯗꯨꯒꯤ ꯃꯅꯥꯛꯇ ꯆꯠꯇꯨꯅ ꯋꯥ ꯇꯥꯟꯅꯔꯨꯔꯁꯦ꯫" "ꯍꯣꯏ ꯏꯇꯥꯎ, ꯐꯔꯦ, ꯑꯗꯨꯗꯤ ꯑꯩꯁꯨ ꯑꯃꯨꯛ ꯍꯟꯈ꯭ꯔꯒꯦ꯫ ꯑꯗꯣ ꯍꯌꯦꯡ ꯑꯌꯨꯛꯇꯣ ꯑꯩꯅꯦ ꯉꯟꯇꯥꯅ ꯍꯤꯌꯥꯏꯅꯨꯕꯨ ꯄꯨꯔꯒ ꯂꯥꯛꯑꯒꯦ꯫ ꯑꯗꯨꯒ ꯑꯩꯈꯣꯏ ꯑꯍꯨꯝ ꯄꯨꯟꯅ ꯑꯃꯨꯛ ꯃꯥꯏꯕꯗꯨꯒꯤ ꯃꯅꯥꯛꯇ ꯆꯠꯃꯤꯟꯅꯔꯨꯔꯁꯦ꯫" "ꯍꯣꯏ ꯏꯇꯥꯎ, ꯆꯠꯂꯨꯔꯁꯦ꯫" ꯃꯇꯧ ꯑꯁꯨꯝꯅ ꯃꯊꯪꯒꯤ ꯅꯨꯃꯤꯠꯇ ꯀꯨꯟꯖꯣ ꯑꯃꯗꯤ ꯍꯤꯌꯥꯏꯅꯨ ꯑꯅꯤꯗꯨ ꯑꯌꯨꯛ ꯉꯟꯅ ꯍꯧꯗꯨꯅ ꯅꯤꯡꯊꯤꯅ ꯏꯔꯨ ꯃꯥꯏꯊꯖꯔꯗꯨꯅ ꯏꯕꯣꯇꯣꯟꯒꯤ ꯃꯅꯥꯛꯇ ꯂꯥꯛꯂꯝꯃꯤ꯫ ꯑꯗꯨꯒ ꯏꯕꯣꯇꯣꯟꯒ ꯄꯨꯟꯅ ꯃꯈꯣꯏ ꯑꯍꯨꯝ ꯃꯥꯏꯕ ꯑꯗꯨꯒꯤ ꯃꯌꯨꯝꯗ ꯂꯥꯛꯂꯝꯃꯤ꯫ ꯃꯐꯝ ꯑꯗꯨ ꯌꯧꯔꯕꯗ ꯑꯐꯕ ꯑꯐꯥꯎꯕ ꯃꯥꯏꯕ ꯑꯃ ꯑꯣꯏꯕꯒꯤ ꯍꯧꯅꯕꯤ ꯃꯥꯏꯕ ꯑꯗꯨꯒꯤ ꯌꯨꯝ ꯑꯗꯨ ꯑꯅꯥꯕ ꯌꯦꯡꯅꯅꯕ ꯃꯤꯌꯥꯝꯅ ꯄꯤꯛ ꯍꯦꯛ ꯊꯟꯕ ꯃꯈꯩ ꯂꯩꯔꯝꯃꯤ꯫ ꯑꯗꯨꯕꯨ ꯃꯈꯣꯏ ꯑꯍꯨꯝꯁꯨ ꯌꯥꯝꯅ ꯋꯥꯅ ꯃꯤꯌꯥꯝ ꯑꯗꯨꯕꯨ ꯌꯦꯡꯕ ꯂꯣꯏꯕ ꯉꯥꯏꯔꯕꯒꯤ ꯃꯇꯨꯡꯗ ꯀꯨꯟꯖꯣ ꯑꯃꯁꯨꯡ ꯍꯤꯌꯥꯏꯅꯨ ꯑꯅꯤꯕꯨꯁꯨ ꯂꯥꯏ ꯈꯨꯔꯨꯝꯗꯨꯅ ꯃꯈꯣꯏꯗ ꯀꯔꯤ ꯑꯁꯣꯏꯕ ꯂꯩꯕꯒꯦ ꯍꯥꯏꯅ ꯌꯦꯡꯊꯣꯛꯂꯝꯃꯤ꯫ ꯃꯥꯏꯕ ꯑꯗꯨꯅ ꯃꯆꯤꯟꯗ ꯂꯥꯏꯋꯥ ꯀꯌꯥ ꯑꯃ ꯁꯣꯟꯗꯨꯅ ꯃꯈꯣꯏ ꯑꯅꯤꯒꯤ ꯃꯀꯣꯛꯇ ꯅꯥꯟꯊꯕꯤꯔꯛꯂꯝꯃꯤ꯫ ꯑꯗꯨꯒ ꯃꯃꯤꯠ ꯑꯗꯨ ꯉꯥꯏꯍꯥꯛ ꯎꯏꯁꯤꯜꯂꯒ ꯂꯩꯔꯝꯂꯒ ꯇꯞꯅ ꯑꯃꯨꯛ ꯄꯥꯡꯊꯣꯔꯛꯇꯨꯅ ꯀꯨꯟꯖꯣꯗ ꯍꯥꯏꯔꯛꯏ, "ꯏꯕꯨꯡꯉꯣ, ꯅꯈꯣꯏ ꯑꯅꯤꯒꯤ ꯅꯆꯥ ꯌꯥꯎꯗ꯭ꯔꯤꯕ ꯑꯁꯤꯗꯤ ꯅꯨꯄꯤ ꯑꯁꯤꯒꯤ ꯃꯔꯥꯜ ꯅꯠꯇꯦ, ꯅꯪꯒꯤ ꯅꯔꯥꯜꯅꯤꯅꯦ ꯏꯕꯨꯡꯉꯣ꯫ ꯅꯍꯥꯛ ꯑꯁꯦ ꯃꯃꯥꯡꯒꯤ ꯃꯄꯣꯛꯇ ꯁꯥꯞ ꯑꯃ ꯂꯩꯕꯅ ꯍꯟꯗꯛꯀꯤ ꯃꯄꯣꯛ ꯑꯁꯤꯗ ꯅꯪꯒꯤ ꯑꯣꯏꯅ ꯅꯆꯥ ꯑꯃꯠꯇ ꯐꯪꯉꯨ ꯍꯥꯏꯕ ꯂꯩꯇꯦ꯫ ꯑꯗꯨꯒ ꯅꯍꯥꯛꯀꯤ ꯅꯨꯄꯤ ꯑꯁꯤꯒꯤ ꯑꯣꯏꯅꯗꯤ ꯃꯄꯣꯛ ꯃꯌꯤ ꯑꯁꯦ ꯑꯣꯟꯊꯣꯛꯅ ꯐꯈ꯭ꯔꯦ꯫ ꯃꯥꯒꯤ ꯂꯥꯏꯕꯛꯇꯗꯤ ꯑꯉꯥꯡ ꯐꯪꯖꯧ ꯍꯥꯏꯅ ꯇꯝꯕꯤꯔꯤ꯫ ꯑꯣꯖꯥ ꯃꯥꯏꯕ, ꯑꯣꯖꯥꯅ ꯎꯄꯥꯏ ꯑꯃ ꯁꯤꯟꯕꯤꯗꯨꯅ ꯑꯩꯈꯣꯏ ꯑꯅꯤꯒꯤ ꯏꯃꯤꯠꯇ ꯏꯆꯥ ꯑꯃꯇꯪꯗꯤ ꯎꯕ ꯐꯪꯍꯟꯕꯤꯕ ꯌꯥꯔꯔꯣꯏꯗ꯭ꯔꯥ? ꯃꯗꯨ ꯍꯟꯗꯛꯀꯤ ꯃꯄꯣꯛ ꯑꯁꯤꯒꯤ ꯑꯣꯏꯅꯗꯤ ꯑꯣꯏꯊꯣꯛꯂꯔꯣꯏ꯫ ꯃꯁꯤꯗꯤ ꯏꯁꯣꯔ ꯃꯍꯥꯛꯅ ꯅꯪꯒꯤ ꯃꯄꯣꯛ ꯃꯌꯤ ꯑꯗꯨꯗ ꯁꯦꯝꯗꯨꯅ ꯊꯝꯈ꯭ꯔꯕꯅꯤ꯫ ꯑꯗꯨꯅ ꯑꯩꯈꯣꯏꯅ ꯐꯅ ꯀꯟꯅ ꯃꯍꯥꯛꯄꯨ ꯏꯔꯥꯠ ꯊꯧꯅꯤꯖꯗꯨꯅ ꯍꯣꯠꯅꯔꯕꯁꯨ ꯃꯗꯨꯒꯤ ꯀꯥꯟꯅꯕ ꯂꯩꯔꯔꯣꯏ꯫" ꯃꯥꯏꯕ ꯑꯗꯨꯒꯤ ꯋꯥꯍꯩꯗꯨ ꯇꯥꯔꯨꯕꯗꯒꯤ ꯍꯤꯌꯥꯏꯅꯨ ꯑꯃꯗꯤ ꯀꯨꯟꯖꯣ ꯅꯤꯡꯕ ꯑꯗꯨ ꯄꯨꯡꯀꯥꯏ ꯀꯥꯏꯈ꯭ꯔꯦ꯫ ꯑꯗꯨꯒ ꯏꯕꯣꯇꯣꯟꯁꯨ ꯑꯗꯨ ꯃꯉꯥꯏ꯫ ꯃꯍꯥꯛꯀꯤ ꯃꯔꯨꯞꯀꯤꯗꯃꯛ ꯈꯟꯖꯕꯗ ꯋꯥꯈꯜ ꯑꯗꯨ ꯌꯥꯝꯅ ꯋꯥꯖꯔꯝꯃꯤ꯫ ꯑꯁꯨꯝꯅ ꯃꯈꯣꯏ ꯑꯍꯨꯝ ꯑꯗꯨ ꯃꯊ꯭ꯋꯥꯏ ꯅꯨꯡꯉꯥꯏꯇꯅ ꯍꯜꯂꯛꯂꯝꯃꯤ꯫ ꯅꯨꯃꯤꯠ ꯑꯗꯨꯒꯤ ꯅꯨꯃꯤꯗꯥꯡꯅꯤ꯫ ꯏꯕꯣꯇꯣꯟꯅ ꯉꯁꯥꯏ ꯃꯥꯏꯕ ꯑꯗꯨꯅ ꯍꯥꯏꯔꯛꯄ ꯋꯥꯐꯝ ꯈꯨꯗꯤꯡ ꯃꯥꯒꯤ ꯅꯨꯄꯤ ꯂꯩꯃꯗꯁꯨ ꯍꯥꯏꯗꯨꯅ ꯈꯪꯍꯜꯂꯝꯃꯤ꯫ ꯂꯩꯃꯁꯨ ꯍꯤꯌꯥꯏꯅꯨꯒꯤꯗꯃꯛ ꯈꯟꯕꯗ ꯌꯥꯝꯅ ꯅꯨꯡꯉꯥꯏꯖꯔꯝꯗꯦ, ꯑꯗꯨꯒ ꯍꯥꯏꯔꯛꯏ, "ꯑꯣ, ꯏꯇꯥ ꯍꯤꯌꯥꯏꯅꯨꯗꯣ ꯑꯣꯟꯊꯣꯛꯅꯁꯨ ꯃꯔꯥꯏꯕꯛ ꯊꯤꯈ꯭ꯔꯦꯗꯀꯣ꯫ ꯀꯔꯤ ꯀꯨꯝꯍꯩꯅꯣ ꯃꯄꯨ ꯃꯍꯥꯛꯅ ꯃꯈꯣꯏ ꯑꯅꯤꯗ ꯁꯥꯟꯅꯕꯤꯔꯤꯕ ꯑꯁꯤꯕꯣ? ꯑꯗꯣ ꯃꯈꯣꯏ ꯄꯥꯕꯨꯡ, ꯏꯁꯣꯔꯒꯤ ꯃꯐꯝꯗ ꯏꯔꯥꯠ ꯊꯧꯅꯤꯔꯒꯗꯤ ꯐꯕ ꯉꯝꯂꯔꯣꯏ ꯍꯥꯏꯕ꯭ꯔꯥ?" "ꯉꯝꯂꯔꯣꯏ ꯍꯥꯏ꯫ ꯏꯇꯥꯎꯒꯤ ꯃꯄꯣꯛ ꯃꯌꯤꯗꯗꯤ ꯑꯁꯨꯝꯅ ꯌꯦꯛꯈ꯭ꯔꯕ ꯑꯣꯏꯕꯅ ꯁꯦꯝꯗꯣꯛꯄꯗ ꯑꯣꯏꯊꯣꯛꯂꯔꯣꯏ ꯍꯥꯏꯅ ꯍꯥꯏꯔꯛꯏ꯫" ꯃꯇꯧ ꯑꯁꯨꯝꯅ ꯃꯇꯝ ꯈꯔ ꯍꯧꯈ꯭ꯔꯦ꯫ ꯏꯕꯣꯇꯣꯟꯒꯤ ꯅꯨꯄꯤ ꯂꯩꯃ ꯑꯗꯨ ꯍꯟꯗꯛꯁꯨ ꯑꯃꯨꯛ ꯃꯤꯔꯣꯜꯂꯛꯂꯝꯃꯤ꯫ ꯃꯍꯥꯛ ꯃꯤꯔꯣꯜꯂꯦ ꯍꯥꯏꯕ ꯄꯥꯎ ꯑꯁꯤ ꯇꯥꯕꯗ ꯍꯤꯌꯥꯏꯅꯨ ꯑꯃꯗꯤ ꯀꯨꯟꯖꯣꯁꯨ ꯂꯩꯃ ꯑꯃꯗꯤ ꯏꯕꯣꯇꯣꯟꯒꯤ ꯃꯅꯥꯛꯇ ꯍꯪꯕ ꯂꯥꯛꯂꯝꯃꯤ꯫ ꯑꯗꯨꯒ ꯆꯥꯛ ꯆꯔꯥ ꯑꯃꯁꯨ ꯆꯥꯃꯤꯟꯅꯗꯨꯅ ꯌꯥꯝꯅ ꯅꯨꯡꯉꯥꯏꯅ ꯋꯥꯔꯤ ꯁꯥꯟꯅꯔꯝꯃꯤ꯫ ꯃꯁꯤꯗꯒꯤ ꯀꯨꯟꯖꯣ ꯑꯃꯗꯤ ꯏꯕꯣꯇꯣꯟ ꯑꯅꯤ ꯑꯗꯨ ꯃꯈꯣꯏꯒꯤ ꯃꯅꯤꯡꯗ ꯂꯩꯔꯤꯕ ꯄꯨꯈ꯭ꯔꯤ ꯑꯗꯣꯝꯗ ꯋꯥꯔꯤ ꯁꯥꯟꯅ ꯁꯥꯟꯅꯗꯨꯅ ꯊꯣꯔꯛꯂꯝꯃꯤ꯫ ꯇꯥꯟꯖꯥ ꯑꯁꯤꯗ ꯀꯨꯟꯖꯣꯅ ꯏꯕꯣꯇꯣꯟꯗ ꯇꯞꯅ ꯍꯥꯏꯔꯛꯏ, "ꯏꯇꯥꯎ, ꯑꯩ ꯉꯁꯤꯗꯤ ꯅꯉꯣꯟꯗ ꯋꯥꯐꯝ ꯈꯔ ꯍꯥꯏꯒꯦ꯫ ꯑꯗꯨꯒ ꯑꯩꯅ ꯍꯥꯏꯒꯗꯧꯔꯤꯕ ꯋꯥꯐꯝ ꯑꯁꯦ ꯅꯍꯥꯛꯁꯨ ꯑꯩꯕꯨ ꯅꯪꯒꯤ ꯃꯔꯨꯞꯃꯛꯅꯤ ꯈꯟꯅ ꯅꯨꯡꯁꯤꯕꯤꯔꯕꯗꯤ ꯌꯥꯗꯕꯁꯨ ꯇꯧꯕꯤꯒꯅꯨ꯫" "ꯀꯔꯤ ꯋꯥꯅꯣ ꯏꯇꯥꯎ? ꯍꯦꯛꯇ ꯍꯥꯏꯌꯨꯅꯦ꯫ ꯉꯁꯤ ꯐꯥꯎꯕ ꯅꯪꯅ ꯍꯥꯏꯕ ꯋꯥꯗ ꯑꯩꯅ ꯌꯥꯗꯕ ꯌꯥꯎꯈ꯭ꯔꯕ꯭ꯔꯥ?" "ꯑꯩꯕꯨ ꯋꯥꯐꯝ ꯑꯁꯤꯕꯨ ꯅꯉꯣꯟꯗ ꯀꯝꯗꯧꯅ ꯍꯥꯏꯒꯗꯧꯔꯤꯕꯅꯣ?" "ꯑꯁ, ꯍꯦꯛꯇ ꯍꯥꯏꯌꯨ, ꯀꯩꯗꯧꯔꯒꯦ? ꯑꯩꯈꯣꯏ ꯑꯅꯤꯅ ꯇꯤꯟꯅꯔꯛꯂꯤꯕ ꯑꯁꯤꯕꯨ ꯉꯁꯤ ꯉꯔꯥꯡ ꯈꯛꯇ ꯇꯤꯟꯅꯔꯛꯄ꯭ꯔꯣ? ꯉꯁꯤ ꯉꯔꯥꯡ ꯈꯛꯇ ꯂꯣꯏꯅꯔꯛꯄꯒꯤ ꯃꯑꯣꯡꯗ ꯇꯧꯔꯗꯅ꯫ ꯍꯥꯏꯔꯛꯑꯣꯕꯁꯦ꯫" "ꯏꯇꯥꯎ, ꯍꯟꯗꯛ ꯅꯍꯥꯛꯀꯤ ꯄꯣꯛꯀꯗꯧꯔꯤꯕ ꯑꯉꯥꯡ ꯑꯁꯦ ꯐꯥꯏꯕꯣꯛ ꯑꯣꯏꯕ ꯇꯥꯔꯕꯗꯤ ꯑꯉꯥꯡ ꯑꯅꯤ ꯑꯗꯨꯗꯒꯤ ꯑꯃꯈꯛꯇꯤ ꯅꯇꯥꯎ ꯑꯩꯉꯣꯟꯗ ꯄꯤꯕꯤꯌꯨ꯫ ꯑꯉꯥꯡ ꯑꯗꯨꯕꯨ ꯑꯩꯅ ꯏꯆꯥ ꯁꯛꯅ ꯌꯣꯛꯆꯗꯨꯅ ꯑꯩꯒꯤ ꯏꯍꯨꯠ ꯏꯔꯦꯡ ꯁꯤꯜꯍꯟꯖꯍꯧꯒꯦ꯫" "ꯑꯦ, ꯏꯇꯥꯎ, ꯃꯗꯨꯒꯤ ꯑꯣꯏꯔꯦꯀꯣ ꯅꯪꯅ ꯑꯗꯨꯛ ꯌꯥꯝꯅ ꯂꯨꯅ ꯍꯥꯏꯉꯝꯗꯅ ꯍꯥꯏꯔꯤꯕꯗꯣ꯫ ꯏꯇꯥꯎ, ꯑꯩꯒꯤ ꯏꯆꯥꯗꯤ ꯅꯪꯒꯤꯁꯨ ꯅꯆꯥꯅꯤ꯫ ꯑꯗꯨꯅ ꯅꯍꯥꯛꯅ ꯍꯥꯏꯔꯤꯕ ꯑꯗꯨꯃꯛ ꯑꯩꯅ ꯄꯥꯡꯊꯣꯛꯀꯅꯤ꯫ ꯑꯣꯟꯊꯣꯛꯅꯁꯨ ꯅꯨꯡꯉꯥꯏꯔꯦꯗꯀꯣ ꯏꯇꯥꯎ꯫ ꯑꯩꯅꯦ, ꯍꯟꯗꯛ ꯃꯄꯣꯛ ꯑꯁꯤꯃꯒꯤ ꯑꯣꯏꯅꯗꯤ ꯅꯍꯥꯛꯀꯤ ꯂꯃꯟ ꯑꯃ ꯑꯩꯉꯣꯟꯗ ꯇꯣꯟꯁꯤꯜꯂꯕꯅꯤ꯫" "ꯀꯔꯤꯒꯤ ꯂꯃꯟꯅꯣꯗ ꯏꯇꯥꯎ? ꯑꯗꯣ ꯑꯩꯁꯨ ꯅꯉꯣꯟꯗ ꯋꯥꯐꯝ ꯑꯃꯇꯗꯤ ꯍꯥꯏꯍꯧꯒꯦ꯫" "ꯀꯩꯅꯣ ꯍꯥꯏꯌꯣ ꯏꯇꯥꯎ꯫" "ꯉꯁꯤ ꯑꯩꯈꯣꯏ ꯑꯅꯤꯅ ꯌꯥꯅꯔꯤꯕ ꯋꯥꯐꯝ ꯑꯁꯦ ꯑꯩꯒꯤ ꯅꯨꯄꯤ ꯂꯩꯃꯒꯤ ꯃꯐꯝꯗꯗꯤ ꯈꯪꯍꯟꯕꯤꯔꯛꯀꯅꯨ꯫ ꯅꯨꯄꯤ ꯑꯣꯏꯕꯒꯤ ꯍꯧꯅꯁꯥ, ꯃꯃꯥ ꯑꯃ ꯑꯣꯏꯕꯅ ꯃꯍꯥꯛꯀꯤ ꯃꯆꯥ ꯑꯗꯨꯕꯨ ꯃꯤꯉꯣꯟꯗ ꯄꯤꯊꯣꯛꯈꯤꯕ ꯍꯥꯏꯕꯁꯦ ꯃꯥꯒꯤ ꯊꯃꯣꯏꯗ ꯅꯨꯡꯉꯥꯏꯇꯕ ꯐꯥꯎꯒꯅꯤ꯫ ꯑꯗꯨꯅ ꯑꯩꯅ ꯑꯩꯒꯤ ꯅꯨꯄꯤꯒꯤ ꯃꯐꯝꯗ ꯋꯥꯐꯝ ꯑꯁꯦ ꯈꯪꯍꯟꯅꯤꯡꯗꯦ꯫" "ꯍꯣꯏ ꯏꯇꯥꯎ, ꯋꯥꯐꯝ ꯑꯁꯦ ꯂꯩꯃꯗꯗꯤ ꯈꯪꯍꯜꯂꯔꯣꯏꯒꯦ꯫ ꯑꯗꯨꯒ ꯑꯩꯒꯤ ꯅꯨꯄꯤꯗꯁꯨ ꯋꯥꯐꯝ ꯑꯁꯤꯕꯨ ꯃꯉꯣꯟꯗ ꯍꯥꯏꯗꯅꯕ ꯍꯥꯏꯗꯨꯅ ꯑꯩꯅ ꯁꯤꯟꯅꯔꯒꯦ꯫" ꯑꯁꯨꯝꯅ ꯀꯨꯟꯖꯣ ꯑꯃꯗꯤ ꯍꯤꯌꯥꯏꯅꯨ ꯑꯅꯤꯗꯨ ꯃꯌꯨꯝꯗ ꯍꯜꯂꯛꯇꯨꯅ ꯋꯥꯔꯤ ꯁꯥꯟꯅꯔꯝꯃꯤ꯫ ꯍꯤꯌꯥꯏꯅꯨꯅ ꯀꯨꯟꯖꯣꯗ ꯍꯥꯏꯔꯛꯏ, "ꯃꯈꯣꯏ ꯄꯥꯕꯨꯡ, ꯑꯩꯈꯣꯏ ꯑꯅꯤꯅ ꯍꯥꯏꯅꯈꯤꯕ ꯋꯥꯐꯝ ꯑꯗꯨꯕꯨ ꯇꯥꯗ ꯏꯕꯣꯇꯣꯟꯗ ꯍꯧꯗꯣꯛꯄꯤꯔꯝꯂꯕ꯭ꯔꯣ?" "ꯍꯥꯏꯔꯝꯃꯤ꯫ ꯃꯍꯥꯛꯅꯁꯨ ꯌꯥꯝꯅ ꯍꯔꯥꯎ ꯍꯔꯥꯎꯅ ꯋꯥꯐꯝ ꯑꯗꯨꯕꯨ ꯌꯥꯔꯛꯏ꯫ ꯑꯗꯨꯕꯨꯅꯦ ꯍꯤꯌꯥꯏꯅꯨ, ꯑꯩꯈꯣꯏꯅ ꯇꯧꯒꯗꯧꯔꯤꯕ ꯊꯕꯛ ꯑꯁꯦ ꯃꯍꯥꯛꯀꯤ ꯅꯨꯄꯤ ꯂꯩꯃꯒꯤ ꯃꯐꯝꯗꯗꯤ ꯈꯪꯍꯟꯕꯤꯔꯛꯀꯅꯨ ꯍꯥꯏꯅ ꯌꯥꯝꯅ ꯀꯟꯅ ꯍꯥꯏꯍꯧꯏ꯫" "ꯑꯣ, ꯏꯇꯥ ꯂꯩꯃꯅ ꯃꯆꯥ ꯑꯗꯣ ꯑꯩꯈꯣꯏꯗ ꯄꯤꯅꯤꯡꯂꯣꯏ ꯁꯤꯒꯤ ꯋꯥꯔꯥ?" "ꯃꯗꯨꯒꯤ ꯋꯥꯗꯤ ꯅꯠꯇꯦ꯫ ꯅꯇꯥꯒꯤ ꯊꯃꯣꯏꯗꯤ ꯅꯪꯅꯁꯨ ꯍꯦꯟꯅ ꯈꯪꯂꯤꯕꯅꯤ꯫ ꯄꯨꯛꯆꯦꯜ ꯆꯥꯎꯕꯤ ꯂꯩꯃꯅꯤ꯫ ꯑꯗꯨꯕꯨ ꯃꯃꯥ ꯑꯃ ꯑꯣꯏꯅ ꯃꯍꯥꯛꯀꯤ ꯃꯊꯥꯗꯒꯤ ꯃꯆꯥ ꯑꯗꯨꯕꯨ ꯀꯅꯥꯒꯨꯝꯕ ꯃꯤꯑꯣꯏ ꯑꯃꯗ ꯄꯤꯊꯣꯛꯈ꯭ꯔꯒ ꯀꯅꯥꯅꯕꯨ ꯅꯨꯡꯉꯥꯏꯒꯗꯧꯔꯤꯕꯅꯣ? ꯃꯔꯝ ꯑꯁꯤꯗꯒꯤ ꯏꯇꯥꯎꯅ ꯋꯥꯐꯝ ꯑꯁꯤꯕꯨ ꯑꯩꯉꯣꯟꯗ ꯌꯥꯝꯅ ꯀꯟꯅ ꯁꯤꯟꯅꯔꯛꯄꯅꯤ꯫" "ꯍꯣꯏ, ꯐꯔꯦ꯫ ꯃꯈꯣꯏ ꯄꯥꯕꯨꯡ, ꯑꯩꯁꯨ ꯋꯥꯐꯝ ꯑꯗꯣ ꯏꯇꯥꯗ ꯑꯃꯨꯛ ꯍꯟꯅ ꯍꯥꯏꯔꯔꯣꯏ꯫" ꯑꯁꯨꯝꯅ ꯃꯀꯨꯝ ꯃꯊꯥ ꯁꯨꯔꯛꯇꯨꯅ ꯂꯩꯃ ꯑꯗꯨ ꯍꯟꯗꯛꯁꯨ ꯑꯉꯥꯡ ꯅꯨꯄꯥ ꯉꯥꯛꯇ ꯐꯥꯏꯕꯣꯛ ꯑꯣꯏꯅ ꯄꯣꯛꯂꯝꯃꯤ꯫ ꯃꯁꯤꯗꯒꯤ ꯏꯕꯣꯇꯣꯟꯅ ꯍꯥꯏꯅꯈꯤꯕꯒꯤ ꯃꯇꯨꯡ ꯏꯟꯅ ꯃꯥꯒꯤ ꯅꯨꯄꯤꯅ ꯋꯥꯈꯜ ꯇꯥꯗꯅ ꯂꯩꯔꯤꯉꯩꯒꯤ ꯇꯥꯟꯖꯥ ꯑꯗꯨ ꯂꯧꯗꯨꯅ ꯑꯉꯥꯡ ꯑꯅꯤ ꯑꯗꯨꯗꯒꯤ ꯑꯃꯕꯨ ꯂꯣꯟꯅ ꯄꯨꯗꯨꯅ ꯀꯨꯟꯖꯣꯗ ꯁꯤꯟꯅꯔꯝꯃꯤ꯫ ꯃꯇꯧ ꯑꯁꯨꯝꯅ ꯀꯨꯟꯖꯣ ꯑꯃꯗꯤ ꯍꯤꯌꯥꯏꯅꯨ ꯑꯅꯤ ꯑꯗꯨꯁꯨ ꯃꯆꯥꯅꯨꯄꯥ ꯑꯃ ꯄꯣꯛꯆꯔꯦ ꯍꯥꯏꯅ ꯃꯤꯌꯥꯝꯗ ꯃꯤꯅꯝꯗꯨꯅ ꯑꯉꯥꯡ ꯑꯗꯨꯕꯨ ꯃꯆꯥ ꯁꯛꯅ ꯌꯣꯛꯈꯤꯔꯝꯃꯤ꯫ ꯑꯗꯨꯒ ꯑꯉꯥꯡ ꯑꯗꯨꯒꯤ ꯃꯃꯤꯡꯅ ꯄꯤꯕꯥ ꯍꯥꯏꯅ ꯀꯧꯔꯝꯃꯤ꯫ ꯃꯇꯝꯅ ꯑꯁꯨꯝ ꯍꯧꯈꯤꯕꯅ ꯑꯉꯥꯡ ꯑꯗꯨ ꯄꯨꯡꯀꯛ ꯆꯥꯎꯔꯛꯂꯝꯃꯤ꯫ ꯑꯗꯨꯒ ꯆꯠꯄ ꯈꯣꯠꯄ ꯈꯔ ꯈꯔ ꯍꯩꯔꯛꯂꯝꯃꯤ꯫ ꯃꯇꯝ ꯑꯁꯤꯃꯛꯇꯗ ꯀꯨꯟꯖꯣꯒꯤ ꯊꯃꯣꯏꯗ ꯑꯍꯣꯡꯕ ꯈꯔ ꯂꯥꯛꯂꯝꯃꯤ꯫ ꯄꯤꯕꯥꯕꯨ ꯃꯍꯥꯛꯅ ꯍꯦꯛ ꯄꯣꯛꯆꯕ ꯃꯆꯥ ꯅꯠꯇꯦ ꯍꯥꯏꯗꯨꯅ ꯄꯤꯛꯂꯤꯕ ꯑꯉꯥꯡ ꯑꯗꯨꯕꯨ ꯌꯥꯝꯅ ꯇꯥꯊꯤ ꯇꯥꯑꯣꯏꯅ ꯇꯧꯕꯤꯕ ꯍꯧꯔꯛꯂꯝꯃꯤ꯫ ꯑꯗꯨꯕꯨ ꯃꯄꯨꯔꯣꯏꯕꯒꯤ ꯃꯑꯣꯡ ꯃꯇꯧ ꯑꯁꯤꯕꯨ ꯍꯤꯌꯥꯏꯅꯨꯅꯗꯤ ꯌꯥꯅꯤꯡꯂꯝꯗꯦ꯫ ꯑꯗꯨꯒ ꯃꯍꯥꯛꯅꯁꯨ ꯃꯆꯥꯅꯨꯄꯥꯗ ꯑꯗꯨꯝꯅ ꯇꯧꯕꯤꯗꯅꯕ ꯌꯥꯝꯅ ꯀꯟꯅ ꯍꯥꯏꯖꯔꯝꯃꯤ꯫ ꯑꯗꯨꯕꯨ ꯀꯨꯟꯖꯣꯅ ꯃꯍꯥꯛꯀꯤ ꯋꯥꯐꯝ ꯑꯗꯨꯕꯨ ꯀꯔꯤꯁꯨ ꯊꯑꯣꯏꯅ ꯇꯥꯕꯤꯔꯝꯗꯦ꯫ ꯅꯣꯡꯃꯁꯨ ꯄꯤꯕꯥꯅ ꯀꯣꯏꯆꯦꯟ ꯆꯦꯟꯗꯨꯅ ꯁꯨꯃꯥꯡꯗ ꯁꯥꯟꯅꯗꯨꯅ ꯂꯩꯔꯤꯉꯩꯗ ꯁꯣꯏꯕꯗꯒꯤ ꯂꯥꯏ ꯊꯥꯎꯃꯩ ꯊꯥꯟꯕꯒꯤ ꯏꯁꯤꯡ ꯑꯗꯨ ꯍꯩꯗꯣꯛꯈꯤꯔꯝꯃꯤ꯫ ꯃꯇꯧ ꯑꯗꯨꯗ ꯀꯨꯟꯖꯣꯅ ꯌꯥꯝꯅ ꯁꯥꯎꯅ ꯆꯠꯄ ꯀꯥꯐꯩ ꯀꯥꯐꯩꯗ ꯍꯩꯔꯛꯄꯗ ꯉꯥꯏꯔꯤꯕ ꯄꯤꯕꯥꯕꯨ ꯃꯁꯥ ꯁꯥꯒꯟ ꯑꯗꯨ ꯂꯥꯛꯇꯨꯅ ꯆꯤꯡꯂꯒ ꯌꯥꯝꯅ ꯊꯤꯅ ꯐꯨꯕꯤꯕ ꯍꯧꯔꯛꯂꯝꯃꯤ꯫ ꯑꯗꯨꯒ ꯌꯥꯝꯅꯁꯨ ꯁꯥꯎꯅ ꯑꯁꯨꯝꯅ ꯆꯩꯔꯛꯂꯝꯃꯤ, "ꯍꯩ, ꯅꯪꯇ ꯁꯤꯈ꯭ꯔꯣꯅꯦꯍꯦ! ꯄꯤꯛꯂꯤꯉꯩ ꯑꯁꯤꯗ ꯍꯥꯠꯄꯨ ꯍꯥꯠꯇꯣꯛꯍꯧꯔꯁꯤꯔꯥ ꯈꯪꯗꯦ꯫ ꯑꯁꯨꯛ ꯌꯥꯝꯅ ꯃꯊꯣꯡ ꯆꯥꯗꯕ ꯑꯉꯥꯡ ꯑꯁꯤꯕꯨ ꯀꯔꯤ ꯑꯉꯥꯡꯅꯣꯅꯦ ꯅꯪꯁꯦ? ꯂꯥꯏ ꯐꯠꯇꯕꯅ ꯑꯣꯜꯂꯛꯄ ꯑꯉꯥꯡ ꯍꯥꯏꯕꯗꯣ ꯑꯣꯏꯔꯝꯒꯅꯤꯌꯦ꯫" ꯇꯟꯖꯥ ꯑꯗꯨꯗ ꯍꯤꯌꯥꯏꯅꯨꯗꯨ ꯏꯃꯨꯡꯗꯒꯤ ꯆꯦꯟꯊꯣꯔꯛꯇꯨꯅ ꯀꯨꯟꯖꯣꯅ ꯃꯆꯥꯕꯨ ꯐꯨꯔꯤꯕ ꯑꯗꯨ ꯈꯥꯝꯗꯨꯅ ꯍꯥꯏꯔꯛꯏ, "ꯀꯔꯤꯅꯣ ꯃꯈꯣꯏ ꯄꯥꯕꯨꯡꯅ ꯇꯧꯕꯤꯔꯤꯕꯗꯨꯕꯣ? ꯑꯁꯨꯛ ꯄꯤꯛꯂꯤꯕ ꯏꯆꯥ ꯑꯁꯤꯗ ꯃꯈꯣꯏ ꯄꯥꯕꯨꯡꯅ ꯇꯧꯕꯤꯔꯤꯕ ꯑꯗꯨꯕꯨ ꯆꯨꯝꯂꯤꯕ꯭ꯔꯥꯕ?" "ꯍꯥꯏ, ꯅꯪ ꯇꯨꯃꯤꯟ ꯂꯩꯌꯨ꯫ ꯑꯉꯥꯡ ꯑꯁꯦ ꯑꯩꯒꯤꯁꯨ ꯏꯆꯥꯅꯤ꯫ ꯑꯩꯅ ꯇꯧꯔꯤꯕꯁꯦ ꯃꯥꯒꯤ ꯌꯥꯏꯐꯅꯕꯅꯤ꯫ ꯃꯥꯕꯨ ꯁꯣꯏꯗꯅꯕ ꯇꯧꯔꯤꯕꯅꯤ꯫ ꯑꯗꯣ ꯅꯍꯥꯛꯅ ꯇꯧꯔꯤꯕꯗꯣ ꯐꯅꯅꯕ ꯑꯣꯏꯔꯕꯁꯨ ꯍꯧꯖꯤꯛꯇꯤ ꯏꯆꯥꯁꯦ ꯌꯥꯝ ꯄꯤꯛꯏ꯫ ꯑꯐꯕ ꯀꯔꯤꯅꯣ, ꯐꯠꯇꯕ ꯀꯔꯤꯅꯣ ꯍꯥꯏꯕ ꯐꯥꯎꯕ ꯈꯪꯖꯗ꯭ꯔꯤꯕ ꯏꯆꯥꯅꯤ꯫ ꯃꯔꯣꯜ ꯐꯥꯎꯕ ꯊꯣꯛꯄꯣꯏ ꯊꯣꯛꯇꯕꯣꯏ ꯇꯧꯔꯤꯕ ꯑꯉꯥꯡ ꯑꯁꯤꯗ ꯃꯈꯣꯏ ꯄꯥꯕꯨꯡꯅ ꯇꯧꯕꯤꯔꯤꯕ ꯑꯗꯨꯕꯨ ꯆꯨꯝꯒꯗ꯭ꯔꯣ? ꯅꯪꯒꯤꯁꯦ ꯑꯉꯥꯡ ꯑꯁꯦ ꯑꯩꯒꯤ ꯏꯆꯥ ꯅꯠꯇꯕꯒꯤ ꯃꯑꯣꯡꯗ ꯑꯩꯉꯣꯟꯗ ꯍꯦꯛꯇ ꯁꯤꯡꯅꯔꯒ ꯉꯥꯡꯂꯦꯅꯦꯀꯣ꯫ ꯀꯩꯅꯣ ꯅꯪꯅ ꯍꯥꯏꯔꯤꯗꯨꯕꯣ? ꯑꯉꯥꯡ ꯑꯁꯦ ꯅꯪꯒꯤ ꯅꯆꯥꯅꯤ, ꯑꯩꯒꯤꯁꯨ ꯏꯆꯥꯅꯤ꯫ ꯑꯉꯥꯡ ꯋꯥꯔꯛꯄꯒꯤ ꯃꯇꯝ ꯑꯗꯣ ꯋꯥꯠꯂꯤ ꯍꯥꯏꯕꯒꯤ ꯋꯥꯅꯤ꯫ ꯍꯦ, ꯌꯥꯔꯦ, ꯇꯥꯅꯤꯡꯗꯦ꯫ ꯃꯁꯤꯒꯤ ꯑꯉꯥꯡ ꯑꯁꯤ ꯂꯩꯕꯗꯒꯤ ꯑꯩꯒꯤ ꯄꯨꯟꯁꯤ ꯑꯁꯦ ꯁꯥꯟꯇꯤ ꯐꯪꯗ꯭ꯔꯕꯅꯤ꯫" ꯑꯁꯤ ꯍꯥꯏꯔꯝꯂꯒ ꯌꯥꯝꯅ ꯁꯥꯎꯅ ꯊꯣꯡꯒꯥꯜꯂꯣꯝꯗ ꯊꯣꯛꯈꯤꯔꯝꯃꯤ꯫ ꯍꯤꯌꯥꯏꯅꯨꯗꯤ ꯄꯤꯕꯥꯒꯤ ꯄꯤꯛꯂꯤꯕ ꯃꯈꯣꯡ ꯑꯗꯨꯗ ꯆꯩꯔꯝ ꯉꯥꯛꯇ ꯇꯥꯗꯨꯅ ꯂꯩꯔꯤꯕ ꯑꯗꯨ ꯌꯦꯡꯂ ꯌꯦꯡꯂꯗꯨꯅ ꯃꯆꯥꯕꯨ ꯀꯣꯟꯗꯨꯅ ꯀꯞꯆꯔꯝꯃꯤ꯫ "ꯏꯃꯥꯒꯤ ꯏꯕꯨꯡꯉꯣ, ꯅꯍꯥꯛ ꯑꯁꯦ ꯅꯔꯥꯏꯕꯛ ꯑꯣꯟꯊꯣꯛꯅ ꯊꯤꯈ꯭ꯔꯦꯗꯀꯣ꯫ ꯄꯤꯛꯂꯤꯕ, ꯀꯔꯤꯁꯨ ꯈꯪꯖꯗ꯭ꯔꯕ ꯏꯆꯥ ꯑꯁꯤꯕꯨ ꯑꯁꯨꯛ ꯊꯤꯅ ꯁꯥ ꯁꯟ ꯐꯨꯕꯗꯧꯅ ꯍꯦꯛꯇ ꯐꯨꯕꯤꯕ ꯉꯝꯃꯤꯗꯀꯣ꯫ ꯃꯈꯣꯏ ꯄꯥꯕꯨꯡ, ꯅꯪꯒꯤ ꯊꯃꯣꯏ ꯑꯗꯨꯕꯨ ꯀꯔꯝꯕ ꯊꯃꯣꯏꯅꯣ?" ꯅꯨꯃꯤꯠ ꯑꯗꯨꯒꯤ ꯅꯨꯃꯤꯗꯥꯡꯅꯤ꯫ ꯀꯨꯟꯖꯣ ꯂꯩꯀꯥꯏꯒꯤ ꯌꯨꯌꯣꯟꯕꯤ ꯑꯃꯒꯤ ꯄꯣꯠꯐꯝꯗ ꯃꯌꯨ ꯇꯞ ꯇꯥꯕ ꯃꯈꯩ ꯊꯛꯆꯤꯜꯂꯒ ꯃꯌꯨꯝꯗ ꯍꯟꯖꯤꯜꯂꯛꯂꯝꯃꯤ꯫ ꯑꯗꯨꯒ ꯁꯨꯃꯥꯡ ꯃꯇꯣꯜ ꯌꯧꯔꯛꯄ ꯑꯗꯨꯋꯥꯏꯗ ꯃꯥꯒꯤ ꯅꯨꯄꯤꯕꯨ ꯂꯥꯎ ꯂꯥꯎꯗꯨꯅ ꯀꯧꯔꯛꯂꯝꯃꯤ꯫ "ꯍꯩ, ꯍꯤꯌꯥꯏꯅꯨ! ꯑꯩ ꯂꯥꯛꯑꯦꯅꯦ, ꯅꯪꯕꯨ ꯇꯥꯗꯕ꯭ꯔꯣ? ꯅꯪꯒꯤ ꯅꯄꯨꯔꯣꯏꯕ ꯀꯨꯟꯖꯣ ꯍꯜꯂꯛꯑꯦꯅꯦ!" "ꯍꯩꯃꯥ, ꯀꯩꯅꯣ ꯇꯧꯕꯤꯔꯛꯏꯁꯤꯕꯣ? ꯑꯁ, ꯉꯁꯤꯁꯨ ꯑꯃꯨꯛ ꯌꯨꯁꯦ ꯇꯞ ꯇꯥꯅ ꯊꯛꯑꯒ ꯂꯥꯛꯑꯦꯅꯦ꯫ ꯃꯈꯣꯏ ꯄꯥꯕꯨꯡ, ꯀꯔꯤ ꯇꯧꯕꯒꯦ ꯅꯪꯕꯣ? ꯅꯣꯡꯃꯇꯁꯨ ꯌꯨ ꯊꯛꯇꯅ ꯍꯟꯕꯤꯔꯛꯎꯕ꯫" "ꯍꯩ, ꯑꯩꯅ ꯌꯨ ꯊꯛꯏꯁꯦ ꯃꯔꯝ ꯂꯩꯗꯨꯅ ꯊꯛꯏꯅꯦ꯫" "ꯑꯣ, ꯌꯥꯔꯦ, ꯌꯥꯔꯦ, ꯂꯥꯛꯑꯣ, ꯏꯃꯨꯡꯗ ꯆꯪꯉꯁꯦꯕ꯫ ꯂꯩꯀꯥꯏ ꯃꯃꯥꯡꯁꯤꯗ ꯑꯩ ꯏꯀꯥꯏꯕꯅ ꯁꯤꯒꯗꯧꯔꯦ꯫ ꯑꯗꯨꯒꯅꯦ, ꯏꯃꯨꯡ ꯌꯧꯔꯀꯥꯟꯗ ꯅꯪꯒꯤ ꯍꯧꯅꯕꯤ ꯀꯟꯅ ꯀꯟꯅ ꯉꯥꯡꯕꯤꯗꯣ ꯇꯧꯔꯛꯀꯅꯨꯀꯣ, ꯑꯉꯥꯡ ꯇꯨꯝꯍꯧꯔꯤꯕꯅꯤ꯫" "ꯑꯣ, ꯅꯪꯒꯤꯁꯦ ꯑꯩꯉꯣꯟꯗꯒꯤ ꯅꯆꯥꯁꯤꯅ ꯍꯦꯟꯅ ꯂꯨꯔꯦ ꯁꯤꯅꯤꯅꯦ꯫ ꯑꯩꯁꯦ ꯅꯪꯒꯤ ꯀꯅꯥꯅꯣ? ꯑꯗꯨꯒ ꯑꯉꯥꯡ ꯑꯁꯤꯅ ꯅꯪꯒꯤ ꯀꯅꯥꯅꯣ?" "ꯀꯔꯤꯅꯣ ꯃꯈꯣꯏ ꯄꯥꯕꯨꯡꯅ ꯍꯥꯏꯕꯤꯔꯤꯕ ꯑꯗꯨꯕꯣ? ꯅꯪꯕꯨ ꯉꯥꯎꯔꯕ꯭ꯔꯣ?" "ꯉꯥꯎꯔꯦ, ꯑꯩ ꯉꯥꯎꯔꯦ꯫ ꯃꯤꯆꯥ ꯑꯃꯕꯨ ꯏꯆꯥ ꯁꯥꯗꯨꯅ ꯌꯣꯛꯂꯨꯕꯗꯒꯤ ꯑꯩꯁꯦ ꯑꯉꯥꯎꯕ ꯑꯣꯏꯍꯜꯂꯦꯗꯅ ꯍꯧꯖꯤꯛꯇꯤ꯫" "ꯃꯈꯣꯏ ꯄꯥꯕꯨꯡ, ꯑꯗꯨꯝꯅ ꯍꯥꯏꯕꯤꯒꯅꯨ꯫ ꯃꯤꯒꯤ ꯃꯆꯥꯁꯦ ꯑꯩꯈꯣꯏ ꯑꯅꯤꯅ ꯀꯟꯅ ꯍꯥꯏꯖꯗꯨꯅ, ꯀꯅꯥꯁꯨ ꯈꯪꯍꯟꯗꯅ ꯉꯁꯤ ꯐꯥꯎꯕ ꯏꯆꯥ ꯁꯛꯅ ꯌꯣꯛꯂꯛꯈꯤꯕꯅꯤ꯫ ꯑꯗꯨꯒ ꯀꯔꯤꯁꯨ ꯂꯩꯇ꯭ꯔꯕ ꯃꯈꯣꯏ ꯄꯥꯕꯨꯡꯒꯤ ꯈꯟꯊꯍꯧꯗꯕ ꯋꯥꯍꯩ ꯑꯃꯅ ꯃꯤꯒꯤ ꯃꯤꯅꯣꯛ ꯆꯪꯅꯅꯕ ꯇꯧꯕꯤꯒꯅꯨ꯫" "ꯋꯥ ꯉꯥꯡꯕꯒꯗꯤ ꯌꯥꯝ ꯍꯩꯔꯤꯅꯦꯀꯣ꯫ ꯐꯩ, ꯐꯩ꯫ ꯑꯩ ꯀꯩꯁꯨ ꯍꯥꯏꯔꯣꯏ꯫ ꯑꯩ ꯍꯥꯏꯔꯣꯏ꯫ ꯌꯥꯔꯦ꯫ ꯅꯪꯁꯨ ꯍꯟꯗꯣꯛꯑ ꯆꯠꯂꯣ꯫ ꯑꯩ ꯏꯊꯟꯇ ꯆꯠꯄ ꯉꯝꯃꯦ꯫" ꯃꯁꯤ ꯍꯥꯏꯗꯨꯅ ꯍꯤꯌꯥꯏꯅꯨꯒꯤ ꯃꯈꯨꯠ ꯑꯗꯨꯕꯨ ꯀꯟꯊꯣꯛꯂꯝꯂꯒ ꯍꯥꯏꯔꯪ ꯇꯨꯔꯪ ꯇꯧꯗꯨꯅ ꯏꯃꯨꯡꯗ ꯆꯪꯈꯤꯔꯝꯃꯤ꯫ ꯑꯁꯨꯝꯅ ꯅꯨꯃꯤꯠ ꯈꯨꯗꯤꯡꯒꯤ ꯄꯤꯕꯥꯅ ꯇꯧꯕ ꯊꯕꯛ ꯈꯨꯗꯤꯡꯃꯛ ꯀꯨꯟꯖꯣꯅ ꯌꯦꯡꯁꯤꯟꯗꯨꯅ ꯊꯤꯅ ꯊꯤꯅ ꯐꯨꯕꯤꯕ ꯀꯌꯥ ꯑꯃ ꯇꯧꯔꯛꯂꯝꯃꯤ꯫ ꯆꯍꯤ ꯈꯔꯒꯤ ꯃꯇꯨꯡꯗꯗꯤ ꯄꯤꯕꯥꯁꯨ ꯄꯥꯈꯪ ꯃꯄꯨꯡ ꯐꯥꯔꯛꯂꯦ꯫ ꯑꯗꯨꯕꯨ ꯍꯧꯖꯤꯛ ꯐꯥꯎꯕ ꯀꯨꯟꯖꯣꯅ ꯄꯤꯕꯥꯕꯨ ꯊꯤꯅ ꯇꯧꯕꯤꯕꯗꯤ ꯂꯦꯞꯇ꯭ꯔꯤ꯫ ꯅꯣꯡꯃꯁꯨ ꯂꯩꯀꯥꯏꯒꯤ ꯃꯃꯥꯟꯅꯕꯤꯁꯤꯡꯅ ꯄꯤꯕꯥꯕꯨ ꯂꯥꯏ ꯍꯔꯥꯎꯕ ꯌꯦꯡꯂꯨꯁꯤ ꯍꯥꯏꯅ ꯀꯧꯕ ꯂꯥꯛꯂꯝꯃꯤ꯫ ꯃꯁꯤꯗꯒꯤ ꯄꯤꯕꯥꯅ ꯃꯃꯥꯗ ꯍꯥꯏꯔꯛꯏ, "ꯏꯃꯥ, ꯑꯩ ꯂꯥꯏ ꯍꯔꯥꯎꯕꯗꯣ ꯌꯦꯡꯕ ꯆꯠꯂꯨꯒꯦ꯫ ꯑꯗꯣ ꯄꯥꯕꯗ ꯌꯥꯅꯅꯕ ꯈꯔ ꯑꯝꯇ ꯍꯥꯏꯅꯕꯤꯌꯨ꯫" "ꯍꯣꯏ, ꯍꯣꯏ, ꯆꯠꯂꯨꯔꯣ, ꯆꯠꯂꯨꯔꯣ꯫ ꯏꯃꯥꯅꯅꯦ, ꯅꯪꯒꯤ ꯄꯥꯕꯗ ꯍꯣꯔꯦꯟ ꯍꯥꯏꯍꯧꯔꯒꯦ꯫" ꯃꯁꯤꯗꯒꯤ ꯄꯤꯕꯥꯗꯣ ꯌꯥꯝꯅ ꯍꯔꯥꯎꯅ ꯃꯃꯥꯟꯅꯕꯁꯤꯡ ꯑꯗꯨꯒ ꯂꯥꯏ ꯍꯔꯥꯎꯕ ꯌꯦꯡꯕ ꯆꯠꯈꯤꯔꯝꯃꯤ꯫ ꯉꯥꯏꯍꯥꯛꯀꯤ ꯃꯇꯨꯡꯗ ꯀꯨꯟꯖꯣꯁꯨ ꯌꯨꯝꯗ ꯍꯟꯖꯤꯜꯂꯛꯂꯝꯃꯤ꯫ ꯑꯗꯨꯒ ꯍꯤꯌꯥꯏꯅꯨꯗ ꯍꯪꯂꯛꯏ, "ꯍꯥꯏ, ꯅꯆꯥꯅꯨꯄꯥꯗꯤ ꯀꯥꯏ ꯆꯠꯈ꯭ꯔꯦ?" "ꯃꯃꯥꯟꯅꯕꯁꯤꯡꯒ ꯂꯥꯏ ꯍꯔꯥꯎꯕ ꯌꯦꯡꯂꯨꯅꯤ ꯍꯥꯏꯅ ꯆꯠꯈꯤꯕꯅꯤ꯫" "ꯑꯦ, ꯃꯥꯗꯤ ꯑꯩꯒꯤ ꯑꯌꯥꯕ ꯌꯥꯎꯗꯅ ꯀꯔꯤꯒꯤ ꯍꯦꯛꯇ ꯆꯠꯂꯝꯂꯤꯕ? ꯈꯪꯒꯅꯤꯗꯅ꯫ ꯃꯥ ꯍꯟꯅ ꯍꯜꯂꯛꯈꯤꯁꯅꯨ꯫ ꯃꯊꯤꯕꯣꯡ ꯆꯥꯛꯀ ꯑꯃꯠꯇ ꯄꯤꯖꯔꯣꯏ꯫ ꯀꯔꯤꯅꯣ ꯃꯈꯣꯏ ꯄꯥꯕꯨꯡ? ꯏꯆꯥꯗꯣ, ꯃꯈꯣꯏ ꯄꯥꯕꯨꯡꯅ ꯌꯨꯝꯗ ꯂꯩꯇꯕꯅꯤꯅ ꯑꯩꯉꯣꯟꯗ ꯑꯣꯏꯅ ꯆꯠꯂꯨꯒꯦ ꯍꯥꯏꯅ ꯍꯥꯏꯔꯝꯂꯦ꯫ ꯑꯗꯨꯒ ꯑꯩꯅꯁꯨ ꯆꯠꯂꯣ ꯍꯥꯏꯅ ꯆꯠꯍꯟꯈꯤꯕꯅꯦ꯫ ꯑꯣ, ꯌꯨꯝꯁꯦ ꯅꯈꯣꯏ ꯅꯃꯥ ꯅꯆꯥꯅ ꯄꯥꯜꯂꯣꯅꯦꯀꯣ꯫ ꯌꯨꯝ ꯑꯁꯤꯗ ꯑꯍꯜ ꯑꯃ ꯑꯣꯏꯅ ꯑꯩ ꯑꯁꯤ ꯏꯆꯥꯎ ꯆꯥꯎꯅ ꯂꯩꯔꯤ ꯍꯥꯏꯕ ꯑꯁꯤ ꯅꯃꯥ ꯅꯆꯥ ꯀꯥꯎꯗꯕ ꯐꯕꯅꯤ꯫ ꯑꯁ, ꯃꯈꯣꯏ ꯄꯥꯕꯨꯡ, ꯀꯔꯤꯁꯨ ꯂꯩꯇꯕ ꯃꯔꯝ ꯑꯃꯒꯤꯁꯨ ꯑꯁꯨꯝꯅ ꯈꯟꯅꯐꯝ ꯊꯤꯗꯨꯅ ꯂꯩꯕꯤꯕ ꯑꯁꯤꯗꯤ ꯌꯥꯝ ꯂꯥꯟꯒꯅꯤꯗ꯫ ꯍꯩ, ꯂꯥꯟꯒꯦꯔꯥ ꯆꯨꯝꯒꯦꯔꯥ, ꯑꯩꯅ ꯍꯥꯏꯔꯗꯤ ꯂꯣꯏꯔꯦ꯫ ꯃꯁꯤꯗ ꯋꯥ ꯃꯈꯥ ꯌꯥꯝ ꯇꯥꯔꯛꯀꯅꯨ꯫ ꯑꯁꯨꯝꯅ ꯀꯨꯟꯖꯣꯗꯣ ꯄꯤꯕꯥ ꯍꯜꯂꯛꯄ ꯌꯥꯝꯅ ꯁꯥꯎꯅ ꯉꯥꯏꯗꯨꯅ ꯂꯩꯔꯝꯃꯤ꯫ ꯄꯤꯕꯥꯁꯨ ꯉꯥꯏꯍꯥꯛ ꯂꯩꯕꯒꯗꯤ ꯍꯜꯂꯛꯂꯝꯃꯤ꯫ ꯃꯄꯥꯕꯨꯡꯅ ꯃꯥꯡꯒꯣꯜ ꯑꯗꯨꯗ ꯐꯝꯗꯨꯅ ꯂꯩꯔꯝꯕ ꯑꯗꯨ ꯎꯕꯗ ꯄꯤꯕꯥꯗꯤ ꯀꯤꯕ ꯐꯥꯎꯔꯝꯃꯤ꯫ ꯑꯗꯨꯒ ꯃꯃꯥꯏ ꯑꯗꯨ ꯅꯣꯟꯊꯗꯨꯅ ꯏꯃꯨꯡꯗ ꯊꯨꯅꯃꯛ ꯆꯪꯈꯤꯅꯕ ꯍꯣꯠꯅꯔꯝꯃꯤ꯫ ꯑꯗꯨꯕꯨ ꯀꯨꯟꯖꯣꯅ ꯄꯤꯕꯥꯕꯨ ꯈꯥꯝꯗꯨꯅ ꯍꯥꯏꯔꯛꯏ, "ꯍꯥꯏ, ꯅꯪ ꯉꯥꯏꯈꯣ꯫ ꯑꯁꯨꯛ ꯊꯦꯡꯂꯕ ꯑꯍꯤꯡ ꯑꯁꯤꯗ ꯅꯪꯗꯤ ꯀꯥꯏ ꯆꯠꯂꯨꯔꯤꯕ?" "ꯕꯥꯕꯥ, ꯂꯩꯀꯥꯏꯒꯤ ꯃꯔꯨꯞ ꯃꯄꯥꯡ ꯈꯔꯒ ꯂꯥꯏ ꯍꯔꯥꯎꯕ ꯌꯦꯡꯕ ꯆꯠꯂꯨꯕꯅꯤ꯫" "ꯑꯣ, ꯂꯥꯏ ꯍꯔꯥꯎꯕ ꯌꯦꯡꯕ ꯆꯠꯂꯨꯔꯤꯕꯅꯤꯅꯦꯀꯣ꯫ ꯑꯗꯨꯒ ꯅꯪ ꯂꯥꯏ ꯍꯔꯥꯎꯕ ꯌꯦꯡꯕ ꯆꯠꯂꯨꯒꯦ ꯍꯥꯏꯅ ꯑꯩꯉꯣꯟꯗ ꯍꯥꯏꯔꯝꯗꯕ?" "ꯄꯥꯕꯗꯤ ꯉꯁꯥꯏ ꯌꯨꯝꯗ ꯂꯩꯇꯕ ꯑꯗꯨꯗ ꯄꯥꯕꯗꯗꯤ ꯍꯥꯏꯍꯧꯗ꯭ꯔꯦ꯫ ꯑꯗꯣ ꯑꯩ ꯏꯃꯥꯗꯗꯤ ꯍꯥꯏꯔꯝꯕꯅꯤ꯫" "ꯍꯩ, ꯅꯃꯥꯒ ꯑꯩꯒ ꯈꯦꯠꯅꯕ ꯌꯥꯝ ꯂꯩ꯫ ꯅꯪꯅ ꯆꯠꯀꯗꯕ ꯇꯧꯒꯗꯕ ꯊꯕꯛ ꯈꯨꯗꯤꯡ ꯑꯩꯉꯣꯟꯗ ꯂꯣꯏꯅꯃꯛ ꯍꯥꯏꯒꯗꯕꯅꯤ ꯍꯥꯏꯕ ꯅꯠꯇ꯭ꯔꯣ? ꯑꯩꯁꯦ ꯅꯪꯒꯤ ꯅꯃꯤꯠ ꯑꯗꯨꯗ ꯀꯔꯤ ꯑꯣꯏꯅ ꯎꯏ, ꯍꯥ? ꯃꯤꯅꯥꯏꯒꯤ ꯃꯆꯥꯁꯤꯗꯤ ꯅꯊꯤꯕꯣꯡ ꯑꯗꯨ ꯑꯩꯅ ꯊꯥꯛꯂꯤꯕꯅꯤ ꯍꯥꯏꯕ ꯅꯪ ꯀꯥꯎꯕ꯭ꯔꯣ, ꯍꯥ?" "ꯕꯥꯕꯥ, ꯑꯩ ꯂꯥꯟꯖꯔꯦ꯫ ꯑꯩ ꯃꯇꯨꯡꯗꯗꯤ ꯄꯥꯕꯗ ꯍꯥꯏꯔꯝꯗꯅ ꯊꯕꯛ ꯑꯝꯇ ꯆꯠꯂꯔꯣꯏ꯫" "ꯃꯤꯕꯨ ꯍꯥꯟꯅ ꯍꯥꯠꯇꯣꯛꯂꯒ ꯀꯣꯟꯅ ꯁꯣꯏꯈ꯭ꯔꯦ ꯂꯥꯟꯈ꯭ꯔꯦ ꯍꯥꯏꯕ ꯌꯥꯕ꯭ꯔꯣ? ꯅꯪꯅ ꯇꯧꯔꯤꯕꯁꯦ ꯃꯗꯨꯒ ꯆꯞ ꯃꯥꯟꯅꯩ꯫ ꯐꯩ ꯐꯩ꯫ ꯅꯪꯅꯦ, ꯉꯁꯤꯗꯤ ꯅꯊꯤꯕꯣꯡ ꯑꯗꯨ ꯆꯔꯥ ꯍꯦꯟꯒꯗꯕꯅꯤ꯫ ꯑꯗꯨꯒ ꯏꯃꯨꯡꯗꯁꯨ ꯆꯪꯂꯛꯄ ꯌꯥꯔꯣꯏ꯫ ꯃꯥꯡꯒꯣꯜ ꯑꯁꯤꯒꯤ ꯃꯆꯤꯗꯔ ꯅꯠꯇ꯭ꯔꯒ ꯁꯪꯒꯣꯏꯗꯔ ꯀꯩꯅꯣꯝꯃ ꯇꯨꯝꯃꯨꯆꯣ ꯆꯠꯂꯣ꯫" "ꯀꯔꯤꯅꯣ ꯃꯈꯣꯏ ꯄꯥꯕꯨꯡꯅ ꯍꯥꯏꯕꯤꯔꯤꯕꯗꯨꯕꯣ? ꯐꯕ꯭ꯔꯥ ꯐꯠꯇꯕ꯭ꯔꯥ ꯍꯥꯏꯕꯁꯨ ꯈꯪꯗꯦ꯫ ꯑꯉꯥꯡ ꯑꯁꯦ ꯅꯆꯥꯅꯦ ꯅꯆꯥ꯫" "ꯑꯩꯗꯤ ꯃꯥꯕꯨ ꯏꯆꯥ ꯅꯠꯇꯦ ꯍꯥꯏꯗꯦꯅ꯫ ꯑꯗꯨꯕꯨ ꯃꯥꯅ ꯑꯩꯁꯦ ꯃꯄꯥ ꯑꯃ ꯑꯣꯏꯅ ꯈꯜꯂꯛꯇ꯭ꯔꯕꯅꯤꯅ ꯑꯩꯁꯨ ꯇꯧꯐꯝ ꯊꯣꯛꯄ ꯑꯗꯣ ꯇꯧꯔꯤꯕꯅꯤ꯫" "ꯑꯉꯥꯡ ꯑꯁꯤꯅ ꯅꯪꯉꯣꯟꯗ ꯀꯔꯝ ꯀꯥꯟꯗ ꯃꯄꯥ ꯅꯠꯇꯦ ꯍꯥꯏꯅ ꯈꯟꯈꯤꯕ ꯌꯥꯎꯔꯒꯦ?" "ꯍꯩ ꯃꯃꯥ, ꯅꯪ ꯇꯨꯃꯤꯟ ꯂꯩꯕꯅ ꯐꯒꯅꯤ꯫ ꯑꯩꯕꯨ ꯌꯥꯝꯅ ꯁꯥꯎꯍꯜꯂꯛꯀꯅꯨ꯫ ꯅꯪꯁꯨꯅꯦ, ꯅꯆꯥ ꯑꯁꯤꯒꯤ ꯍꯛꯀꯟꯗ ꯌꯥꯝꯅ ꯂꯦꯞꯅꯤꯡꯂꯕꯗꯤ ꯅꯃꯥ ꯅꯆꯥ ꯄꯨꯟꯅ ꯉꯁꯤꯗꯤ ꯃꯄꯥꯟꯁꯤꯗ ꯂꯩꯍꯧꯔꯣ꯫" ꯑꯁꯤ ꯍꯥꯏꯗꯨꯅ ꯏꯃꯨꯡꯗ ꯆꯪꯗꯨꯅ ꯊꯣꯡ ꯂꯣꯟꯁꯤꯟꯈ꯭ꯔꯦ꯫ ꯍꯤꯌꯥꯏꯅꯨꯗꯤ ꯀꯞꯇꯨꯅ ꯃꯄꯨꯔꯣꯏꯕꯗ ꯊꯣꯡ ꯍꯥꯡꯗꯣꯛꯄꯤꯌꯨ ꯍꯥꯏꯅ ꯍꯟꯖꯤꯟ ꯍꯟꯖꯤꯟ ꯍꯥꯏꯖꯔꯝꯃꯤ꯫ ꯑꯗꯨꯕꯨ ꯀꯨꯟꯖꯣꯗꯤ ꯇꯥꯕ ꯀꯧꯕ ꯂꯩꯈꯤꯗ꯭ꯔꯦ꯫ ꯃꯁꯤꯗꯒꯤ ꯄꯤꯕꯥꯅ ꯀꯞꯇꯨꯅ ꯍꯥꯏꯔꯛꯏ, "ꯏꯃꯥ, ꯀꯩꯒꯤꯅꯣ ꯄꯥꯕꯅ ꯑꯩꯕꯨ ꯑꯁꯨꯛ ꯌꯥꯝ ꯊꯤꯅ ꯊꯤꯅ ꯇꯧꯕꯤꯔꯤꯁꯤꯕꯣ? ꯑꯩꯍꯥꯛꯁꯦ ꯌꯥꯝ ꯐꯠꯇꯕ ꯃꯆꯥ ꯑꯃ ꯍꯥꯏꯕꯗꯨ ꯑꯣꯏꯔꯕ꯭ꯔꯥ?" "ꯀꯔꯤꯒꯤ ꯏꯆꯥꯅ ꯐꯠꯇꯕ ꯃꯆꯥ ꯑꯃ ꯑꯣꯏꯒꯗꯧꯔꯤꯕꯅꯣ? ꯏꯆꯥꯗꯤ ꯐꯩ, ꯏꯆꯥꯗꯤ ꯀꯩꯁꯨ ꯂꯥꯟꯗꯦ꯫ ꯐꯠꯇ꯭ꯔꯤꯕꯁꯦ ꯅꯄꯥꯕꯨꯡ ꯑꯁꯤꯅꯤ꯫" "ꯏꯃꯥ, ꯉꯁꯤꯗꯤ ꯑꯩ ꯋꯥꯐꯝ ꯑꯃꯇ ꯍꯪꯖꯒꯦ꯫ ꯁꯦꯡꯅ ꯄꯥꯎꯈꯨꯝ ꯄꯤꯕꯤꯌꯨ꯫ ꯑꯩꯍꯥꯛꯁꯦ ꯅꯈꯣꯏꯒꯤ ꯑꯁꯦꯡꯕ ꯅꯆꯥ ꯅꯠꯇꯕ꯭ꯔꯥ?" "ꯀꯔꯤ ꯋꯥꯍꯪꯅꯣ ꯏꯆꯥꯅ ꯉꯁꯤ ꯅꯃꯥ ꯑꯩꯒꯤ ꯏꯐꯝꯗ ꯍꯪꯂꯤꯁꯤꯕꯣ? ꯅꯪꯁꯦ ꯑꯩꯈꯣꯏꯒꯤ ꯏꯆꯥꯅꯤ, ꯑꯩꯈꯣꯏꯒꯤ ꯑꯁꯦꯡꯕ ꯏꯆꯥꯅꯤ꯫ ꯑꯗꯨꯒꯨꯝꯕ ꯋꯥꯍꯪ ꯑꯗꯣ ꯃꯇꯨꯡꯗꯗꯤ ꯏꯃꯥꯗ ꯑꯅꯤꯔꯛ ꯁꯨꯅ ꯍꯪꯂꯛꯀꯅꯨꯀꯣ꯫" "ꯑꯗꯨꯒ ꯀꯔꯤꯒꯤꯅꯣ ꯄꯥꯕꯅ ꯑꯩꯕꯨ ꯄꯣꯛꯇꯕ ꯃꯆꯥ ꯑꯃꯒꯨꯝꯅ ꯑꯁꯨꯛ ꯊꯤꯅ ꯊꯤꯅ ꯇꯧꯕꯤꯔꯤꯕꯁꯤꯕꯣ?" "ꯌꯥꯔꯦꯁꯦ ꯇꯣꯛꯑꯣ꯫ ꯅꯪꯒꯤ ꯄꯥꯕꯅ ꯅꯪꯕꯨ ꯑꯁꯣꯏ ꯑꯉꯥꯝ ꯊꯣꯛꯍꯟꯅꯤꯡꯗꯗꯨꯅ ꯐꯅꯅꯕ ꯇꯧꯕ ꯑꯣꯏꯔꯤꯅꯤ꯫ ꯑꯗꯨꯅꯅꯦ, ꯅꯪ ꯅꯄꯥꯕꯨꯡꯅ ꯉꯥꯡꯕ ꯆꯩꯕꯗ ꯄꯨꯈꯥ ꯂꯤꯡꯈꯥ ꯊꯥꯕ ꯌꯥꯗꯦꯀꯣ꯫" ꯃꯇꯧ ꯑꯁꯨꯝꯅ ꯃꯇꯝ ꯈꯔ ꯍꯧꯈ꯭ꯔꯦ꯫ ꯄꯤꯕꯥꯅ ꯀꯨꯟꯖꯣꯗ ꯅꯣꯡꯃꯗꯤ ꯑꯁꯨꯝꯅ ꯍꯥꯏꯔꯛꯏ, "ꯄꯥꯕ, ꯑꯩ ꯋꯥꯐꯝ ꯑꯝꯇ ꯍꯥꯏꯖꯒꯦꯕ꯫" "ꯀꯩꯅꯣ ꯍꯥꯏꯌꯨ꯫" "ꯑꯩꯈꯣꯏꯒꯤ ꯏꯃꯥꯟꯅꯕꯁꯤꯡꯒ ꯂꯂꯣꯟꯕ ꯆꯠꯁꯤ ꯍꯥꯏꯅ ꯑꯩꯈꯣꯏ ꯃꯌꯥꯝ ꯑꯃ ꯍꯥꯏꯅꯔꯤ꯫ ꯑꯗꯨꯅ ꯑꯩꯁꯨ ꯂꯂꯣꯟꯕ ꯑꯗꯨ ꯆꯠꯂꯨꯒꯦ꯫ ꯄꯥꯕꯅ ꯌꯥꯔꯒꯗꯤ ꯑꯩꯅ ꯂꯂꯣꯟꯕꯗ ꯁꯤꯟꯅꯅꯕ ꯁꯦꯜ ꯈꯔꯗꯪ ꯄꯤꯕꯤꯌꯨꯕ꯫" "ꯑꯦ, ꯑꯉꯥꯡ ꯄꯦꯇꯋꯥ, ꯉꯔꯥꯡꯒꯤ ꯉꯥꯈꯥ ꯅꯣꯏꯅ ꯂꯂꯣꯟꯕ ꯆꯠꯀꯦ ꯀꯥꯏꯅ? ꯍꯦ, ꯑꯩꯅꯦ, ꯅꯪꯒꯤ ꯋꯥꯊꯤ ꯋꯥꯔꯦꯝ ꯑꯗꯨ ꯇꯥꯕꯒꯤ ꯃꯇꯝ ꯂꯩꯇꯦꯀꯣ꯫" "ꯄꯥꯕ, ꯑꯩꯁꯦ ꯄꯥꯕꯒꯤ ꯃꯤꯠꯅ ꯑꯉꯥꯡ ꯑꯣꯏꯅ ꯑꯗꯨꯃꯛ ꯎꯖꯔꯕꯁꯨ, ꯍꯧꯖꯤꯛꯇꯤ ꯅꯆꯥ ꯑꯩꯁꯨ ꯁꯥꯃꯨ ꯄꯥꯡꯒꯜ ꯆꯥꯎꯔꯕꯅꯤ꯫ ꯑꯗꯨꯅ ꯄꯥꯕꯒ ꯏꯃꯥꯒ ꯅꯨꯡꯉꯥꯏꯅ ꯊꯝꯅꯅꯕ ꯑꯩꯁꯨ ꯊꯕꯛ ꯁꯨꯗꯨꯅ ꯁꯦꯜ ꯇꯥꯟꯗꯕ ꯌꯥꯗꯕꯅꯤ꯫" "ꯍꯦ, ꯏꯆꯥꯗꯤ ꯆꯥꯎꯔꯛ ꯁꯥꯡꯂꯛꯂꯕꯅꯤꯅ ꯋꯥ ꯉꯥꯡꯕꯒꯁꯦ ꯌꯥꯝ ꯍꯩꯔꯦꯅꯦꯀꯣ꯫ ꯍꯦ, ꯑꯩꯅ ꯌꯥꯔꯣꯏ ꯍꯥꯏꯗꯤ ꯌꯥꯔꯣꯏꯗꯕꯅꯤ꯫ ꯆꯠꯈ꯭ꯔꯣ ꯆꯠꯂꯣ꯫ ꯀꯗꯥꯏꯗꯅꯣꯃ ꯂꯩꯔꯨꯆꯣ, ꯅꯁꯛꯇꯨ ꯌꯦꯡꯅꯤꯡꯗꯦ꯫" ꯃꯁꯤꯗꯒꯤ ꯄꯤꯕꯥꯁꯨ ꯃꯊ꯭ꯋꯥꯏ ꯌꯥꯝꯅ ꯅꯨꯡꯉꯥꯏꯇꯅ ꯃꯃꯥꯒꯤ ꯃꯅꯥꯛꯇ ꯆꯪꯂꯛꯂꯝꯃꯤ꯫ ꯃꯃꯥ ꯍꯤꯌꯥꯏꯅꯨꯅ ꯃꯆꯥꯒꯤ ꯅꯨꯡꯉꯥꯏꯇꯕ ꯃꯥꯏꯊꯣꯡ ꯑꯗꯨ ꯎꯔꯒ ꯇꯞꯅ ꯍꯪꯂꯛꯏ, "ꯏꯆꯥꯕꯨ ꯀꯩꯗꯧꯔꯒꯦꯅꯦ? ꯅꯪꯒꯤ ꯄꯥꯕꯅ ꯑꯃꯨꯛ ꯆꯩꯔꯛꯂꯤꯕ꯭ꯔꯣ?" "ꯑꯩꯅ ꯂꯂꯣꯟꯕ ꯆꯠꯀꯦ ꯍꯥꯏꯅ ꯄꯥꯕꯗ ꯁꯦꯜ ꯈꯔ ꯄꯤꯌꯨ ꯍꯥꯏꯔꯨꯕ, ꯑꯗꯨꯗ ꯄꯥꯕꯅ ꯌꯥꯔꯛꯇ꯭ꯔꯦ꯫" "ꯑꯦ, ꯃꯥꯗꯤ ꯀꯔꯤꯒꯤ ꯌꯥꯔꯛꯇ꯭ꯔꯤꯕ? ꯏꯆꯥꯅ ꯉꯥꯎꯁꯤꯟ ꯐꯩꯖꯤꯟꯅꯗꯨꯅ ꯃꯥꯡꯍꯟ ꯇꯥꯛꯍꯟꯒꯦ ꯍꯥꯏꯕꯁꯨ ꯅꯠꯇꯕ, ꯇꯨꯡꯒꯤ ꯂꯝꯕꯤ ꯑꯃ ꯁꯦꯝꯖꯅꯕꯒꯤꯗꯃꯛ ꯀꯔꯤꯒꯤ ꯃꯥꯅ ꯌꯥꯔꯛꯇ꯭ꯔꯤꯕꯅꯣ? ꯅꯪꯅꯦ, ꯀꯔꯤꯁꯨ ꯈꯜꯂꯨꯒꯅꯨ꯫ ꯏꯃꯥꯅꯅꯦ, ꯅꯪꯒꯤ ꯁꯦꯜ ꯑꯗꯣ ꯅꯪꯒꯤ ꯄꯥꯕ ꯈꯪꯍꯟꯗꯕꯤꯗ ꯂꯣꯟꯅ ꯄꯤꯒꯦ꯫ ꯑꯗꯣ ꯅꯪ ꯃꯇꯝ ꯈꯔꯗꯗꯤ ꯉꯥꯏꯈꯣꯀꯣ꯫" "ꯍꯣꯏ, ꯏꯃꯥ꯫ ꯑꯗꯣ ꯀꯔꯤꯒꯨꯝꯕ ꯁꯦꯜ ꯑꯗꯣ ꯏꯃꯥꯅ ꯂꯣꯟꯅ ꯄꯤꯔꯛꯄꯅꯤ ꯍꯥꯏꯕ ꯈꯪꯂꯕꯗꯤ ꯄꯥꯕꯅ ꯏꯃꯥꯗ ꯑꯃꯨꯛ ꯉꯥꯡꯕꯤꯔꯣꯏꯗ꯭ꯔꯥ?" "ꯉꯥꯡꯂꯣꯏꯗ꯫ ꯃꯗꯨꯒꯤꯗꯤꯅꯦ, ꯅꯪꯁꯨ ꯀꯔꯤꯁꯨ ꯈꯜꯂꯨꯅꯨ꯫" ꯃꯊꯪꯒꯤ ꯅꯨꯃꯤꯠꯅꯤ꯫ ꯏꯕꯣꯇꯣꯟ ꯑꯃꯗꯤ ꯂꯩꯃ ꯑꯅꯤꯗꯨ ꯀꯨꯟꯖꯣꯒꯤ ꯃꯌꯨꯝꯗ ꯂꯥꯛꯂꯝꯃꯤ꯫ ꯃꯈꯣꯏ ꯂꯥꯛꯄ ꯑꯗꯨ ꯎꯕꯗ ꯀꯨꯟꯖꯣꯗꯤ ꯃꯕꯨꯛꯅꯤꯡꯗ ꯈꯣꯏꯔꯥꯡ ꯈꯣꯏꯁꯥꯎꯕ ꯐꯥꯎꯔꯝꯃꯤ꯫ ꯑꯗꯨꯕꯨ ꯃꯍꯥꯛ ꯃꯗꯨ ꯄꯨꯝꯅꯃꯛ ꯑꯗꯨ ꯐꯥꯖꯤꯟꯗꯨꯅ ꯃꯥꯏꯊꯣꯡꯗ ꯃꯣꯃꯣꯟ ꯅꯣꯛꯇꯨꯅ ꯍꯥꯏꯔꯛꯏ, "ꯑꯦ, ꯏꯇꯥꯎꯍꯣꯏ ꯂꯥꯛꯏꯗꯅ꯫ ꯂꯥꯛꯑꯣ, ꯂꯥꯛꯑꯣ, ꯆꯪꯕꯤꯔꯛꯑꯣ꯫ ꯍꯥꯏ, ꯃꯃꯥ, ꯏꯇꯥꯎ ꯏꯕꯣꯇꯣꯟꯒ ꯏꯆꯟ ꯂꯩꯃꯒ ꯂꯥꯛꯏꯅꯦꯍꯦ꯫" "ꯍꯩꯃꯥ, ꯇꯥꯗ ꯍꯣꯏ ꯂꯥꯛꯄꯤꯔꯤ꯫ ꯑꯗꯨꯒ ꯏꯇꯥꯁꯨ ꯌꯥꯎꯔꯛꯂꯤ꯫ ꯂꯦꯡꯁꯤꯟꯕꯤꯔꯛꯑꯣ, ꯁꯦ, ꯐꯤꯗꯥ ꯁꯣꯝꯗ ꯐꯝꯕꯤꯌꯨ꯫" ꯃꯁꯤꯗꯒꯤ ꯀꯨꯟꯖꯣꯅ ꯏꯕꯣꯇꯣꯟꯗ ꯍꯥꯏꯔꯛꯏ, "ꯏꯇꯥꯎꯕꯨ ꯀꯗꯣꯝ ꯆꯠꯄꯤꯔꯨꯕꯅꯣ? ꯁꯤꯗ ꯁꯨꯝ ꯂꯥꯛꯄ꯭ꯔꯣ?" "ꯍꯣꯏ ꯏꯇꯥꯎ, ꯑꯩꯈꯣꯏꯁꯨ ꯅꯈꯣꯏꯒ ꯎꯅꯗꯕ ꯀꯨꯏꯔꯦ ꯍꯥꯏꯗꯨꯅ ꯁꯨꯝ ꯀꯣꯏꯊꯣꯔꯛꯄꯅꯤꯗ꯫ ꯑꯗꯣ ꯏꯇꯥꯎꯍꯣꯏꯕꯨ ꯅꯨꯡꯉꯥꯏꯔꯤꯕ꯭ꯔꯣ?" "ꯅꯨꯡꯉꯥꯏꯔꯤ ꯍꯥꯏꯕ ꯇꯥꯔꯦꯗꯅ ꯏꯇꯥꯎ꯫ ꯑꯗꯣ ꯑꯉꯥꯡꯁꯤꯡꯗꯤ ꯎꯗꯦ, ꯏꯆꯥ ꯄꯤꯕꯥꯗꯨꯕꯨ ꯂꯩꯇꯕ꯭ꯔꯣ?" "ꯂꯩꯌꯦ, ꯂꯩꯌꯦ, ꯑꯩ ꯀꯧꯊꯣꯔꯛꯀꯦ꯫ ꯍꯥꯏ, ꯄꯤꯕꯥ, ꯅꯪꯕꯨ ꯇꯥꯕ꯭ꯔꯅꯦꯍꯦ? ꯅꯪꯒꯤ ꯄꯥꯕꯨꯡ ꯏꯕꯣꯇꯣꯟ ꯍꯣꯏ ꯂꯥꯛꯏꯅꯦ, ꯃꯄꯥꯟꯗ ꯑꯝꯇ ꯊꯣꯔꯛꯎꯅꯦꯍꯦ꯫" ꯄꯤꯕꯥꯁꯨ ꯃꯄꯥꯟꯗ ꯊꯣꯔꯛꯇꯨꯅ ꯍꯥꯏꯔꯛꯏ, "ꯑꯦ, ꯄꯥꯕ ꯍꯣꯏ ꯂꯥꯛꯄꯤꯔꯦ?" "ꯏꯄꯥ ꯍꯣꯏ ꯂꯥꯛꯏꯅꯦꯍꯦ꯫ ꯑꯗꯣ ꯏꯆꯥꯕꯨ ꯀꯔꯤ ꯇꯧꯔꯤꯕꯅꯣꯅꯦ?" "ꯀꯩꯁꯨ ꯇꯧꯗꯦꯗ ꯄꯥꯕ, ꯁꯨꯝ ꯍꯤꯞꯄꯝꯕꯅꯤ꯫" ꯃꯁꯤꯗꯒꯤ ꯀꯨꯟꯖꯣꯅ ꯄꯤꯕꯥꯗ ꯏꯕꯣꯇꯣꯟ ꯍꯣꯏꯅ ꯆꯥꯅꯅꯕ ꯈꯔ ꯁꯦꯝꯂꯛꯑꯣ ꯍꯥꯏꯅ ꯍꯥꯏꯔꯛꯂꯝꯃꯤ꯫ ꯄꯤꯕꯥꯁꯨ ꯍꯣꯏ ꯍꯥꯏꯗꯨꯅ ꯏꯃꯨꯡꯗ ꯆꯪꯈꯤꯔꯝꯃꯤ, ꯑꯗꯨꯒ ꯆꯥꯅꯅꯕ ꯈꯔꯕꯨ ꯄꯨꯈꯝ ꯑꯃꯗ ꯍꯥꯞꯇꯨꯅ ꯄꯨꯊꯣꯔꯛꯂꯝꯃꯤ꯫ ꯑꯗꯨꯕꯨ ꯁꯣꯏꯕꯗꯒꯤ ꯄꯤꯕꯥꯅ ꯄꯨꯊꯣꯔꯛꯂꯤꯕ ꯆꯥꯅꯅꯕꯁꯤꯡ ꯑꯗꯨ ꯊꯣꯡꯖꯤꯜ ꯃꯄꯥꯟꯗ ꯃꯈꯣꯡ ꯑꯗꯨ ꯄꯟꯗꯨꯅ ꯇꯨꯕꯗꯒꯤ ꯂꯣꯏꯅꯃꯛ ꯍꯩꯗꯣꯛꯂꯝꯃꯤ꯫ ꯃꯇꯧ ꯑꯗꯨꯗ ꯀꯨꯟꯖꯣꯅ ꯌꯥꯝꯅ ꯁꯥꯎꯅ ꯍꯥꯏꯔꯛꯏ, "ꯍꯩ, ꯃꯤꯅꯥꯏ ꯃꯆꯥꯁꯤꯗꯤ ꯊꯕꯛ ꯑꯃꯠꯇ ꯇꯧꯕꯗ ꯆꯦꯛꯁꯤꯟ ꯈꯣꯏꯖꯤꯟꯅ ꯇꯧꯗꯦꯅꯦ꯫ ꯅꯪꯗ ꯁꯤꯖꯈ꯭ꯔꯣ ꯍꯥꯏꯕꯁꯨ ꯌꯥꯗꯦꯅꯦ꯫ ꯄꯤꯛꯂꯤꯉꯩꯗ ꯀꯣꯛ ꯍꯥꯠꯇꯣꯛꯂꯝꯃꯗꯤ ꯐꯒꯗꯕꯅꯤ꯫" "ꯃꯈꯣꯏ ꯄꯥꯕꯨꯡ, ꯏꯆꯥꯗꯕꯨ ꯑꯗꯨꯃꯥꯏꯅ ꯍꯥꯏꯕ ꯍꯧꯅꯕ꯭ꯔꯣ? ꯃꯍꯥꯛꯁꯨ ꯁꯣꯏꯕꯗꯒꯤ ꯍꯥꯏꯗꯣꯛꯈꯤꯕ ꯑꯣꯏꯔꯤꯅꯤ꯫" "ꯍꯣꯏꯅꯦ ꯇꯥꯗ, ꯏꯆꯥ ꯄꯤꯕꯥꯁꯦ ꯊꯣꯡꯖꯤꯟꯗ ꯃꯈꯣꯡ ꯑꯁꯦ ꯄꯟꯈꯤꯗꯨꯅ ꯇꯨꯁꯤꯟꯕꯗꯒꯤ ꯍꯥꯏꯗꯣꯛꯈꯤꯕꯅꯤ꯫ ꯑꯗꯨꯒ ꯑꯗꯨꯝꯅꯁꯨ ꯏꯆꯥꯁꯤꯗ ꯊꯤꯅ ꯆꯩꯕꯤꯕꯕꯨ ꯍꯧꯅꯗꯦꯗ꯫" "ꯏꯕꯦꯝꯃ ꯂꯩꯃ, ꯑꯩꯅ ꯇꯧꯔꯤꯕ ꯑꯁꯦ ꯑꯩꯒꯤ ꯏꯆꯥꯗ ꯆꯦꯛꯁꯤꯟꯅꯕ ꯉꯥꯡꯂꯤꯕꯅꯤ꯫ ꯃꯁꯤꯗ ꯅꯪꯅ ꯑꯩꯉꯣꯟꯗ ꯄꯥꯎꯇꯥꯛ ꯑꯃꯨꯛ ꯄꯤꯕꯒꯤ ꯃꯊꯧ ꯇꯥꯗꯦ꯫" ꯀꯨꯟꯖꯣꯒꯤ ꯋꯥꯉꯥꯡ ꯑꯗꯨꯗ ꯂꯩꯃ ꯑꯗꯨ ꯏꯀꯥꯏꯔꯗꯨꯅ ꯃꯃꯥꯏ ꯑꯗꯨ ꯅꯣꯟꯊꯗꯨꯅ ꯂꯩꯈꯤꯔꯝꯃꯤ꯫ ꯃꯇꯧ ꯑꯗꯨꯗ ꯍꯤꯌꯥꯏꯅꯨꯅ ꯍꯥꯏꯔꯛꯏ, "ꯃꯈꯣꯏ ꯄꯥꯕꯨꯡꯕꯨ ꯉꯥꯎꯔꯕ꯭ꯔꯣ? ꯏꯇꯥꯅ ꯐꯅꯅꯕ ꯍꯥꯏꯕꯕꯨ ꯑꯗꯨꯃꯥꯏꯅ ꯍꯥꯏꯕ ꯍꯧꯅꯕ꯭ꯔꯣ?" "ꯍꯩ, ꯑꯩꯅ ꯇꯧꯔꯤꯕ ꯑꯁꯦ ꯏꯃꯨꯡ ꯑꯁꯤꯒꯤ ꯐꯅꯅꯕꯅꯤ꯫ ꯃꯁꯤꯗ ꯃꯤꯇꯣꯞ ꯆꯪꯁꯤꯜꯂꯛꯇꯨꯅ ꯋꯥ ꯉꯥꯡꯕꯒꯤ ꯍꯛ ꯂꯩꯇꯦ꯫ ꯑꯦ, ꯏꯇꯥꯎꯒꯤ ꯋꯥꯁꯤꯗꯤ ꯋꯥꯇꯥ ꯑꯃꯅꯤꯅꯦ꯫ ꯅꯠꯇꯦ, ꯏꯇꯥꯎꯒꯤꯁꯤꯕꯨ ꯑꯩꯈꯣꯏ ꯑꯁꯤ ꯃꯤꯇꯣꯞꯅꯤ ꯍꯥꯏꯅ ꯈꯟꯕꯒꯤ ꯋꯥꯐꯝꯂꯥ?" "ꯍꯣꯏꯅꯦ, ꯃꯗꯨ ꯅꯠꯇ꯭ꯔꯕꯗꯤ ꯀꯔꯤ ꯑꯣꯏꯒꯗꯧꯔꯤꯕꯒꯦ? ꯃꯤꯇꯣꯞꯄꯨ ꯃꯤꯇꯣꯞꯅꯤ ꯍꯥꯏꯗ꯭ꯔꯕꯗꯤ ꯀꯔꯤ ꯑꯃꯨꯛ ꯍꯥꯏꯔꯨꯅꯤ? ꯑꯗꯨꯒꯅꯦ, ꯑꯩꯈꯣꯏꯒꯤ ꯏꯃꯨꯡꯒ ꯅꯣꯏꯒ ꯃꯔꯤ ꯂꯩꯅꯕꯁꯨ ꯑꯩꯗꯤ ꯀꯌꯥ ꯄꯥꯝꯗ꯭ꯔꯦ꯫ ꯑꯗꯨꯅ ꯌꯥꯔꯒꯗꯤ ꯂꯦꯡꯕꯤꯈꯤꯅꯅꯕ ꯑꯝꯇ ꯇꯧꯕꯤꯔꯣ꯫" "ꯏꯇꯥꯎ, ꯅꯪꯅ ꯇꯥꯟꯗ꯭ꯔꯕꯁꯨ ꯑꯩꯈꯣꯏ ꯆꯠꯀꯅꯤ꯫ ꯊꯥꯏꯅꯒꯤ ꯊꯋꯥꯏꯗꯒꯤ ꯍꯦꯟꯅ ꯂꯨꯅ ꯇꯤꯟꯅꯔꯛꯄ ꯃꯔꯨꯞꯅꯤ ꯈꯜꯂꯒ ꯅꯪꯕꯨ ꯅꯨꯡꯁꯤꯈꯤꯕꯅꯤ꯫ ꯑꯗꯨꯅ ꯀꯔꯝ ꯇꯧꯔꯤ ꯍꯥꯏꯅ ꯍꯪꯕ ꯂꯥꯛꯄꯅꯤ꯫ ꯅꯪꯅ ꯑꯗꯨꯝꯅ ꯈꯜꯂꯝꯒꯅꯤ ꯍꯥꯏꯕ ꯈꯪꯂꯝꯂꯕꯅꯤ꯫ ꯑꯩꯈꯣꯏ ꯁꯨꯡꯂꯥꯛ ꯂꯥꯛꯑꯝꯃꯣꯏ꯫" "ꯍꯣꯏ, ꯍꯣꯏ, ꯍꯥꯟꯅ ꯈꯪꯗ꯭ꯔꯕꯁꯨ ꯍꯧꯖꯤꯛꯇꯤ ꯈꯪꯂꯕ ꯅꯠꯇ꯭ꯔꯣ? ꯑꯗꯨꯅ ꯌꯥꯔꯦ, ꯌꯥꯔꯦ, ꯂꯦꯡꯕꯤꯔꯣ꯫ ꯍꯥꯏ ꯃꯃꯥ, ꯀꯥꯟꯅꯗꯦ, ꯂꯥꯎ, ꯆꯠꯁꯤ꯫ ꯃꯐꯝ ꯑꯁꯤꯗ ꯀꯨꯏꯅ ꯄꯟꯊꯗꯨꯅ ꯂꯦꯝꯂꯣꯏ꯫" ꯑꯁꯤ ꯍꯥꯏꯗꯨꯅ ꯏꯕꯣꯇꯣꯟꯅ ꯃꯥꯒꯤ ꯅꯨꯄꯤ ꯂꯩꯃꯒꯤ ꯃꯈꯨꯠ ꯑꯁꯤ ꯄꯥꯏꯗꯨꯅ ꯆꯤꯡꯂꯒ ꯆꯠꯈꯤ꯫ ꯑꯗꯨꯒ ꯑꯔꯣꯏꯕ ꯑꯣꯏꯅ ꯃꯔꯥꯏꯕꯛ ꯊꯤꯍꯧꯔꯕ ꯃꯍꯥꯛꯀꯤ ꯃꯆꯥꯅꯨꯄꯥ ꯄꯤꯕꯥꯕꯨ ꯅꯨꯡꯁꯤꯅ ꯑꯃꯨꯛꯇꯪ ꯌꯦꯡꯖꯔꯝꯃꯤ꯫ ꯃꯁꯤꯗꯒꯤꯗꯤ ꯀꯨꯟꯖꯣ ꯑꯃꯗꯤ ꯍꯤꯌꯥꯏꯅꯨ ꯑꯅꯤ ꯑꯗꯨꯁꯨ ꯌꯥꯝꯅ ꯀꯟꯅ ꯈꯠꯅꯗꯨꯅ ꯂꯩꯍꯧꯔꯝꯃꯤ꯫ ꯅꯥꯀꯜ ꯑꯃꯔꯣꯝꯗꯅ ꯏꯕꯣꯇꯣꯟꯅ ꯃꯥꯒꯤ ꯅꯨꯄꯤ ꯂꯩꯃꯗ ꯀꯨꯟꯖꯣ ꯍꯣꯏꯒ ꯃꯈꯥ ꯇꯥꯅ ꯑꯃꯨꯛ ꯍꯟꯅ ꯂꯣꯏꯅꯗꯅꯕ ꯍꯥꯏꯅꯁꯨ ꯍꯥꯏꯔꯝꯃꯤ꯫ ꯅꯣꯡꯃ ꯅꯨꯡꯊꯤꯜꯒꯤ ꯃꯇꯝ ꯑꯃꯗ ꯂꯩꯃꯗꯨ ꯀꯩꯊꯦꯜꯗ ꯃꯅꯥ ꯃꯁꯤꯡ ꯈꯔ ꯂꯩꯕ ꯆꯠꯂꯝꯃꯤ꯫ ꯃꯇꯝ ꯑꯗꯨꯗ ꯍꯤꯌꯥꯏꯅꯨ ꯑꯃꯗꯤ ꯄꯤꯕꯥꯁꯨ ꯀꯩꯊꯦꯜ ꯑꯗꯨꯗ ꯂꯥꯛꯂꯝꯃꯤ꯫ ꯑꯁꯨꯝꯅ ꯃꯈꯣꯏ ꯑꯍꯨꯝ ꯊꯦꯡꯅꯗꯨꯅ ꯋꯥꯔꯤ ꯁꯥꯟꯅꯔꯝꯃꯤ꯫ ꯍꯤꯌꯥꯏꯅꯨꯅ ꯂꯩꯃꯗ ꯍꯥꯏꯔꯛꯏ, "ꯏꯇꯥ, ꯉꯔꯥꯡ ꯊꯣꯛꯈꯤꯕ ꯊꯧꯗꯣꯛ ꯑꯗꯣ ꯅꯪ ꯋꯥꯔꯧꯒꯅꯨ꯫ ꯑꯩꯒꯤ ꯏꯄꯨꯔꯣꯏꯕ ꯑꯁꯦ ꯍꯟꯗꯛꯇꯤ ꯀꯔꯤꯅꯣꯃ ꯇꯧꯔꯕꯅꯤ꯫ ꯃꯥꯗꯤ ꯍꯟꯗꯛ ꯑꯉꯥꯎꯕꯒ ꯄꯥꯡꯈꯛ ꯑꯣꯏꯔꯕꯅꯤ꯫" "ꯍꯣꯏꯗ ꯏꯇꯥ, ꯑꯩꯈꯣꯏ ꯀꯩꯁꯨ ꯈꯟꯗꯦꯗ꯫ ꯑꯗꯣ ꯅꯃꯥ ꯅꯆꯥꯕꯨ ꯀꯗꯥꯏ ꯆꯠꯂꯨꯔꯤꯕꯅꯣ?" "ꯏꯇꯥ, ꯀꯩꯊꯦꯜꯁꯤꯗ ꯑꯩꯒꯤ ꯏꯆꯦ ꯑꯃ ꯄꯣꯠꯐꯝ ꯐꯝꯗꯨꯅ ꯂꯩꯔꯤ꯫ ꯃꯉꯣꯟꯗꯒꯤ ꯁꯦꯜ ꯈꯔ ꯑꯃꯨꯛꯇ ꯍꯪꯂꯨꯒꯦ ꯇꯧꯕꯅꯤ꯫" "ꯀꯔꯤꯒꯤ ꯁꯦꯜꯅꯣ ꯍꯥꯏꯔꯤꯁꯤꯕꯣ? ꯅꯠꯇꯦ ꯅꯪꯕꯨ, ꯂꯩꯇ꯭ꯔꯕꯗꯤ ꯑꯩꯉꯣꯟꯗ ꯑꯣꯏꯅ ꯍꯥꯏꯔꯛꯄ ꯌꯥꯗ꯭ꯔꯣ?" "ꯏꯇꯥ, ꯏꯆꯥꯅꯨꯄꯥ ꯑꯁꯤꯅ ꯂꯂꯣꯟꯕ ꯆꯠꯀꯦ ꯍꯥꯏꯗꯨꯅ ꯍꯥꯏꯔꯛꯂꯤꯕꯁꯦ ꯌꯥꯝꯅ ꯀꯨꯏꯔꯕꯅꯤ꯫ ꯑꯗꯨꯕꯨ ꯃꯄꯥ ꯑꯁꯤꯅ ꯂꯂꯣꯟꯕ ꯆꯠꯀꯦ ꯍꯥꯏꯕꯗꯣ ꯌꯥꯗꯕ꯫ ꯑꯗꯨꯅ ꯂꯂꯣꯟꯕꯗ ꯁꯤꯖꯤꯟꯅꯒꯗꯕ ꯁꯦꯜ ꯑꯗꯣ ꯄꯤꯌꯨ ꯌꯥꯗ꯭ꯔꯦ꯫ ꯑꯗꯨꯅ ꯑꯩꯅ ꯏꯆꯦ ꯑꯗꯨꯗꯒꯤ ꯂꯣꯟꯅ ꯂꯧꯔꯒ ꯏꯆꯥ ꯑꯁꯤꯕꯨ ꯆꯠꯍꯟꯈꯤꯒꯦ ꯇꯧꯕꯅꯤ꯫" "ꯑꯣ, ꯃꯗꯨꯒꯤ ꯑꯣꯏꯔꯕꯗꯤ ꯅꯪ ꯀꯔꯤꯁꯨ ꯋꯥꯔꯨꯅꯨ꯫ ꯑꯗꯣ ꯁꯦꯜꯗꯨꯕꯨ ꯀꯌꯥꯅꯣ? ꯃꯤꯉꯣꯟꯗ ꯍꯪꯂꯨꯔꯅꯨ, ꯑꯩꯅ ꯏꯆꯥꯒꯤ ꯁꯦꯜ ꯑꯗꯣ ꯄꯤꯔꯒꯦ꯫" ꯑꯁꯨꯝꯅ ꯄꯤꯕꯥꯅ ꯂꯂꯣꯟꯕꯗ ꯁꯤꯖꯤꯟꯅꯅꯕ ꯁꯦꯜ ꯑꯗꯨ ꯁꯨꯅꯅꯕ ꯂꯩꯃꯅ ꯄꯤꯕꯤꯔꯝꯃꯤ꯫ ꯑꯗꯨꯒ ꯍꯤꯌꯥꯏꯅꯨꯒꯤ ꯃꯃꯥ ꯃꯆꯥꯗꯨ ꯃꯌꯨꯝꯗ ꯍꯜꯂꯛꯂꯝꯃꯤ꯫ ꯑꯗꯨꯒ ꯄꯤꯕꯥꯅ ꯂꯩꯃꯅ ꯄꯤꯔꯛꯂꯤꯕ ꯁꯦꯜ ꯑꯗꯨ ꯃꯍꯥꯛꯀꯤ ꯐꯃꯨꯡꯒꯤ ꯃꯣꯝꯄꯥꯛ ꯃꯈꯥꯗ ꯌꯥꯝꯅ ꯆꯦꯛꯁꯤꯟꯅ ꯃꯄꯥꯅ ꯈꯪꯈꯤꯗꯅꯕ ꯍꯥꯏꯗꯨꯅ ꯂꯣꯠꯂꯒ ꯊꯝꯂꯝꯃꯤ꯫ ꯃꯁꯤꯗꯒꯤ ꯄꯤꯕꯥꯗꯨ ꯂꯩꯀꯥꯏꯒꯤ ꯃꯔꯨꯞꯁꯤꯡ ꯑꯗꯨꯒ ꯂꯂꯣꯟꯕ ꯆꯠꯅꯅꯕꯒꯤ ꯃꯇꯝ ꯑꯗꯨ ꯂꯦꯞꯊꯣꯛꯅꯔꯝꯃꯤ꯫ ꯅꯥꯀꯜ ꯑꯃꯔꯣꯝꯗ ꯄꯤꯕꯥꯅ ꯂꯂꯣꯟꯕ ꯆꯠꯂꯒꯅꯤ ꯍꯥꯏꯕꯒꯤ ꯄꯥꯎ ꯑꯁꯤ ꯃꯄꯥ ꯀꯨꯟꯖꯣꯒꯤ ꯅꯥꯀꯣꯡ ꯌꯧꯔꯛꯂꯝꯃꯤ꯫ ꯃꯁꯤꯗꯒꯤ ꯄꯤꯕꯥꯅ ꯌꯨꯝꯗ ꯂꯩꯇꯕꯒꯤ ꯇꯥꯟꯖꯥ ꯑꯗꯨ ꯂꯧꯗꯨꯅ ꯃꯥꯒꯤ ꯀꯥꯗ ꯆꯪꯁꯤꯟꯗꯨꯅ ꯁꯦꯜ ꯂꯩꯕ꯭ꯔꯥ ꯍꯥꯏꯗꯨꯅ ꯀꯣꯏꯊꯤ ꯊꯤꯕ ꯍꯧꯔꯛꯂꯝꯃꯤ꯫ ꯑꯗꯨꯒ ꯄꯤꯕꯥꯒꯤ ꯃꯣꯝꯄꯥꯛ ꯃꯈꯥꯗꯒꯤ ꯌꯥꯝꯈ꯭ꯔꯕ ꯁꯦꯟꯐꯝ ꯑꯗꯨ ꯀꯨꯟꯖꯣꯅ ꯊꯦꯡꯅꯈ꯭ꯔꯦ꯫ ꯃꯗꯨ ꯎꯕꯗ ꯈꯣꯏꯁꯥꯎꯅꯔꯕ ꯀꯨꯟꯖꯣꯅ ꯃꯥꯒꯤ ꯅꯨꯄꯤ ꯍꯤꯌꯥꯏꯅꯨꯕꯨ ꯇꯞ ꯇꯥꯕ ꯃꯈꯩ ꯐꯨꯗꯨꯅ ꯁꯦꯜ ꯑꯗꯨ ꯀꯅꯥꯅ ꯄꯤꯔꯛꯄꯅꯣ ꯍꯥꯏꯅ ꯍꯪꯒꯠꯂꯛꯂꯝꯃꯤ꯫ ꯍꯤꯌꯥꯏꯅꯨꯁꯨ ꯑꯍꯥꯟꯕꯗꯗꯤ ꯐꯅ ꯀꯟꯅ ꯂꯣꯠꯅꯅꯕ ꯍꯣꯠꯅꯖꯔꯝꯃꯤ꯫ ꯑꯗꯨꯕꯨ ꯀꯣꯟꯅꯊꯪꯗꯗꯤ ꯀꯨꯟꯖꯣꯅ ꯐꯨꯕ ꯍꯦꯟꯃꯜꯂꯛꯄꯗꯒꯤ ꯈꯥꯡꯕ ꯉꯝꯗ꯭ꯔꯗꯨꯅ ꯑꯁꯦꯡꯕ ꯑꯗꯨ ꯂꯣꯏꯅꯃꯛ ꯍꯥꯏꯗꯣꯛꯈꯤꯔꯝꯃꯤ꯫ ꯃꯁꯤꯗꯒꯤ ꯌꯥꯝꯅ ꯁꯥꯎꯅ ꯀꯨꯟꯖꯣꯅ ꯌꯥꯝꯈ꯭ꯔꯕ ꯁꯦꯜ ꯃꯌꯥꯝ ꯑꯗꯨ ꯃꯩꯅꯨꯡ ꯑꯗꯨꯗ ꯂꯪꯁꯤꯟꯗꯨꯅ ꯃꯩ ꯊꯥꯗꯣꯛꯄ ꯍꯧꯔꯛꯂꯝꯃꯤ꯫ ꯇꯥꯟꯖꯥ ꯑꯁꯤꯃꯛꯇꯗ ꯄꯤꯕꯥꯁꯨ ꯃꯌꯨꯝꯗ ꯍꯜꯂꯛꯂꯝꯃꯤ꯫ ꯃꯄꯥꯅ ꯌꯥꯝꯈ꯭ꯔꯕ ꯁꯦꯜ ꯃꯌꯥꯝ ꯑꯗꯨꯕꯨ ꯃꯩ ꯊꯥꯗꯣꯛꯇꯨꯅ ꯂꯩꯔꯝꯕ ꯑꯗꯨꯗ ꯃꯥꯒꯤ ꯊꯃꯣꯏꯗꯁꯨ ꯆꯤꯡꯅꯕ ꯐꯥꯎꯔꯛꯂꯝꯃꯤ꯫ ꯑꯗꯨꯅ ꯊꯨꯅꯃꯛ ꯃꯥꯒꯤ ꯀꯥꯗ ꯆꯪꯁꯤꯟꯗꯨꯅ ꯃꯥꯅ ꯂꯣꯠꯂꯝꯕ ꯁꯦꯜꯁꯤꯡ ꯑꯗꯨ ꯂꯩꯔꯤꯕ꯭ꯔꯥ ꯍꯥꯏꯅ ꯌꯦꯡꯂꯝꯃꯤ꯫ ꯑꯗꯨꯕꯨ ꯃꯥꯅ ꯂꯣꯠꯅ ꯊꯝꯂꯝꯕ ꯁꯦꯜ ꯑꯗꯨ ꯂꯩꯔꯝꯗꯕꯗꯒꯤꯗꯤ ꯃꯄꯥꯕꯨꯡꯅ ꯃꯩ ꯊꯥꯗꯣꯛꯂꯤꯕ ꯁꯦꯜ ꯑꯗꯨ ꯃꯍꯥꯛꯅ ꯂꯣꯠꯇꯨꯅ ꯊꯝꯖꯕ ꯁꯦꯜ ꯑꯗꯨ ꯁꯣꯏꯗꯅ ꯑꯣꯏꯔꯝꯒꯅꯤ ꯈꯪꯕꯗꯒꯤ ꯊꯨꯅꯃꯛ ꯃꯄꯥꯟꯗ ꯆꯦꯟꯊꯣꯔꯛꯂꯝꯃꯤ꯫ ꯑꯗꯨꯒ ꯍꯥꯏꯔꯛꯏ, "ꯕꯥꯕꯥ, ꯑꯝꯇ ꯉꯥꯏꯕꯤꯈꯣ꯫ ꯑꯗꯨꯝꯅ ꯇꯧꯕꯤꯒꯅꯨ ꯕꯥꯕꯥ꯫" "ꯍꯩ, ꯍꯨꯔꯥꯟꯕ ꯃꯃꯥ ꯃꯆꯥ, ꯅꯈꯣꯏ ꯑꯩꯉꯣꯟꯗ ꯋꯥ ꯑꯃꯇ ꯉꯥꯡꯉꯛꯀꯅꯨ꯫ ꯑꯁꯨꯝꯅ ꯍꯥꯏꯗꯨꯅ ꯁꯦꯜ ꯃꯌꯥꯝ ꯑꯗꯨꯕꯨ ꯃꯩꯅꯨꯡꯗ ꯂꯪꯁꯤꯟꯗꯨꯅ ꯇꯨꯝꯅ ꯃꯩ ꯊꯥꯗꯣꯛꯈ꯭ꯔꯦ꯫ ꯅꯨꯃꯤꯠ ꯑꯗꯨꯒꯤ ꯅꯨꯃꯤꯗꯥꯡꯃꯛꯇꯗ ꯄꯤꯕꯥ ꯑꯗꯨ ꯅꯤꯡꯉꯝꯗꯕ ꯄꯦꯟꯗꯕ ꯀꯌꯥ ꯑꯃꯅ ꯃꯍꯥꯛ ꯑꯗꯨ ꯌꯨꯝ ꯑꯗꯨ ꯊꯥꯗꯣꯛꯇꯨꯅ ꯆꯠꯂꯒꯦ ꯍꯥꯏꯅ ꯈꯜꯂꯝꯃꯤ꯫ ꯃꯁꯤꯗꯒꯤ ꯃꯍꯥꯛꯅ ꯃꯥꯒꯤ ꯃꯐꯤ ꯈꯔꯕꯨ ꯌꯣꯝꯗꯨꯅ ꯃꯃꯥ ꯃꯄꯥ ꯑꯅꯤꯕꯨ ꯈꯪꯗ꯭ꯔꯤꯉꯩ ꯃꯌꯨꯝ ꯑꯗꯨ ꯊꯥꯗꯣꯛꯇꯨꯅ ꯂꯥꯛꯂꯝꯃꯤ꯫ ꯑꯗꯨꯕꯨ ꯃꯍꯥꯛ ꯃꯈꯨꯠꯇ ꯁꯦꯜ ꯑꯃꯠꯇ ꯂꯩꯇꯕꯅ ꯃꯔꯝ ꯑꯣꯏꯔꯒ ꯏꯕꯣꯇꯣꯟꯒꯤ ꯃꯌꯨꯝꯗ ꯁꯦꯜ ꯈꯔ ꯄꯤꯕꯤꯌꯨ ꯍꯥꯏꯅ ꯍꯥꯏꯖꯒꯦ ꯈꯟꯗꯨꯅ ꯑꯊꯦꯡꯕ ꯑꯍꯤꯡ ꯑꯗꯨꯗ ꯂꯥꯛꯂꯝꯃꯤ꯫ ꯑꯗꯨꯒ ꯏꯕꯣꯇꯣꯟꯒꯤ ꯊꯣꯡꯖꯤꯟꯗ ꯂꯦꯞꯇꯨꯅ ꯍꯥꯏꯔꯛꯏ, "ꯕꯥꯕꯥ, ꯏꯃꯥ, ꯑꯩ ꯂꯥꯛꯏꯌꯦ꯫ ꯅꯆꯥ ꯄꯤꯕꯥ ꯂꯥꯛꯏꯌꯦ꯫ ꯊꯣꯡꯁꯦ ꯑꯃꯨꯛꯇ ꯍꯥꯡꯗꯣꯛꯄꯤꯌꯣ꯫" ꯃꯥꯅ ꯀꯧꯔꯛꯄꯗꯨ ꯇꯥꯔꯗꯨꯅ ꯏꯕꯣꯇꯣꯟ ꯑꯃꯗꯤ ꯂꯩꯃꯁꯨ ꯃꯄꯥꯟꯗ ꯊꯣꯔꯛꯂꯝꯃꯤ꯫ ꯑꯗꯨꯒ ꯌꯥꯝꯅ ꯉꯛꯅ ꯍꯥꯏꯔꯛꯏ, "ꯑꯦ, ꯏꯕꯨꯡꯉꯣ, ꯅꯪꯗꯤ ꯑꯁꯨꯛ ꯌꯥꯝꯅ ꯊꯦꯡꯂꯕ ꯑꯍꯤꯡ ꯑꯁꯤꯗ ꯀꯔꯤ ꯇꯧꯕ ꯂꯥꯛꯂꯤꯕꯅꯣ? ꯅꯠꯇꯦ, ꯅꯈꯣꯏꯕꯨ ꯀꯔꯤ ꯈꯨꯗꯣꯡꯊꯤꯕ ꯇꯥꯔꯕꯒꯦ?" ꯃꯁꯤꯗꯒꯤ ꯄꯤꯕꯥꯅ ꯃꯍꯥꯛꯀꯤ ꯃꯄꯥꯕꯨꯡ ꯀꯨꯟꯖꯣꯅ ꯃꯥꯒꯤ ꯄꯨꯟꯁꯤꯗ ꯇꯧꯈꯤꯕ ꯑꯣꯠꯄ ꯅꯩꯕ ꯃꯌꯥꯝ ꯑꯗꯨ ꯂꯣꯏꯅꯃꯛ ꯍꯥꯏꯗꯨꯅ ꯈꯪꯍꯜꯂꯝꯃꯤ꯫ ꯃꯁꯤꯗꯒꯤ ꯂꯩꯃꯅ ꯌꯥꯝꯅ ꯁꯥꯎꯅ ꯍꯥꯏꯔꯛꯏ, "ꯍꯦ ꯔꯥꯏꯆꯥꯁꯤꯗꯤ, ꯅꯪꯒꯤꯗꯃꯛꯇ ꯅꯪꯒꯤ ꯄꯥꯕ ꯏꯃꯥ ꯑꯩꯈꯣꯏ ꯑꯅꯤ ꯑꯁꯨꯛ ꯌꯥꯝꯅ ꯆꯥꯎꯅ ꯂꯩꯔꯤꯕꯁꯤꯗꯤ꯫ ꯀꯔꯤꯁꯨ ꯋꯥꯔꯨꯒꯅꯨ꯫ ꯏꯆꯥꯁꯤꯗꯤ ꯀꯔꯤꯒꯤ ꯏꯆꯥꯅ ꯑꯇꯣꯞꯄ ꯂꯩꯕꯥꯛꯇ ꯃꯤꯔꯣꯠ ꯑꯃ ꯑꯣꯏꯅ ꯂꯩꯔꯨꯒꯗꯧꯔꯤꯕꯅꯣ? ꯂꯥꯎ, ꯏꯃꯨꯡꯗ ꯆꯪꯂꯛꯑꯣ꯫ ꯏꯃꯥ ꯍꯣꯏꯒꯅꯦ ꯄꯨꯟꯅ ꯌꯨꯝ ꯑꯁꯤꯗ ꯅꯨꯡꯉꯥꯏꯅ ꯍꯦꯛ ꯂꯩꯊꯣꯛꯑꯒ ꯂꯣꯏꯔꯦꯗꯅ꯫" "ꯃꯥꯅꯤ, ꯃꯥꯅꯤ ꯏꯕꯨꯡꯉꯣ, ꯀꯔꯤꯁꯨ ꯋꯥꯈꯜ ꯅꯨꯡꯉꯥꯏꯇꯕ ꯈꯜꯂꯨꯅꯨ꯫ ꯅꯄꯥ ꯑꯩ ꯂꯩꯔꯤꯁꯤꯗꯤ꯫" ꯑꯁꯣꯝꯗꯅ ꯃꯊꯪꯒꯤ ꯑꯌꯨꯛꯇ ꯄꯤꯕꯥ ꯃꯥꯡꯈ꯭ꯔꯦ ꯍꯥꯏꯗꯨꯅ ꯍꯤꯌꯥꯏꯅꯨꯅ ꯃꯆꯥꯕꯨ ꯀꯣꯏꯊꯤ ꯊꯤꯔꯝꯃꯤ꯫ ꯑꯗꯨꯒ ꯀꯞ ꯀꯞꯇꯨꯅ ꯃꯆꯥꯕꯨ ꯀꯣꯏꯀꯧ ꯀꯧꯖꯔꯝꯃꯤ꯫ ꯑꯗꯨꯕꯨ ꯀꯨꯟꯖꯣꯗꯤ ꯄꯤꯕꯥ ꯑꯗꯨ ꯏꯕꯣꯇꯣꯟꯒꯤ ꯃꯌꯨꯝꯗ ꯁꯣꯏꯗꯅ ꯆꯠꯂꯝꯂꯒꯅꯤ ꯍꯥꯏꯕ ꯑꯁꯤ ꯃꯍꯥꯛꯅ ꯈꯪꯂꯝꯃꯤ꯫ ꯑꯗꯨꯅ ꯌꯥꯝꯅ ꯁꯥꯎꯅ ꯃꯈꯨꯠꯇ ꯊꯥꯡꯖꯧ ꯑꯃꯕꯨ ꯄꯥꯏꯗꯨꯅ ꯊꯣꯛꯈꯤꯔꯝꯃꯤ꯫ ꯃꯍꯥꯛꯀꯤ ꯃꯇꯧ ꯑꯗꯨꯗ ꯍꯤꯌꯥꯏꯅꯨꯁꯨ ꯆꯤꯡꯅꯕꯗꯒꯤ ꯃꯄꯨꯔꯣꯏꯕꯒꯤ ꯃꯇꯨꯡꯗ ꯏꯟꯅꯗꯨꯅ ꯂꯥꯛꯂꯝꯃꯤ꯫ ꯀꯨꯟꯖꯣꯅ ꯏꯕꯣꯇꯣꯟꯒꯤ ꯃꯌꯨꯝ ꯍꯦꯛ ꯌꯧꯕꯒ ꯌꯥꯝꯅ ꯎꯁꯤꯠꯇꯅ ꯑꯁꯨꯝꯅ ꯀꯣꯏꯔꯥꯎ ꯂꯥꯎꯔꯛꯂꯝꯃꯤ, "ꯍꯥꯏ, ꯄꯤꯕꯥ ꯍꯥꯏꯕ ꯃꯤꯅꯥꯏꯒꯤ ꯃꯆꯥ, ꯅꯪ ꯃꯐꯝ ꯑꯁꯤꯗ ꯂꯩ ꯍꯥꯏꯕ ꯑꯩꯅ ꯈꯪꯏ꯫ ꯌꯥꯝ ꯊꯨꯅ ꯑꯃꯨꯛ ꯊꯣꯔꯛꯎ, ꯅꯠꯇ꯭ꯔꯕꯗꯤ ꯑꯩꯕꯨ ꯍꯦꯟꯅ ꯁꯥꯎꯍꯟꯕꯒꯤ ꯅꯪꯕꯨ ꯃꯀꯛ ꯃꯀꯛ ꯀꯛꯇꯨꯅ ꯍꯥꯠꯀꯅꯤ꯫" ꯃꯥꯒꯤ ꯑꯗꯨꯒꯨꯝꯕ ꯋꯥꯍꯩ ꯈꯣꯟꯊꯥ ꯑꯗꯨ ꯇꯥꯕꯗ ꯏꯕꯣꯇꯣꯟ ꯑꯃꯗꯤ ꯂꯩꯃ ꯑꯅꯤꯗꯣ ꯌꯥꯝꯅ ꯊꯤꯅ ꯁꯥꯎꯔꯝꯃꯤ꯫ ꯑꯗꯨꯒ ꯏꯕꯣꯇꯣꯟꯅ ꯍꯥꯏꯔꯛꯏ, "ꯀꯔꯤꯒꯤꯅꯣ ꯅꯪꯅ ꯑꯩꯒꯤ ꯌꯨꯝ ꯑꯁꯤꯗ ꯂꯥꯛꯂꯒ ꯀꯣꯏꯔꯥꯎ ꯂꯥꯎꯔꯤꯕꯁꯦ? ꯅꯪꯒꯨꯝꯕ ꯃꯔꯨꯞ ꯃꯁꯛ ꯈꯪꯗꯕ ꯃꯤ ꯑꯃꯒꯤꯗꯃꯛ ꯑꯩꯒꯤ ꯏꯃꯨꯡ ꯑꯁꯤꯅ ꯊꯣꯡ ꯍꯥꯡꯗꯣꯛꯇꯨꯅ ꯊꯝꯗꯦ꯫ ꯑꯗꯨꯅ ꯑꯩꯒꯤ ꯑꯁꯥꯎꯕ ꯑꯁꯦ ꯐꯥꯊꯗꯨꯅ ꯂꯩꯔꯤꯉꯩ ꯅꯌꯨꯝꯗ ꯊꯨꯅ ꯑꯃ ꯍꯟꯈꯤꯕꯅ ꯐꯒꯅꯤ꯫ ꯍꯥ? ꯑꯩꯗꯤ ꯑꯩꯒꯤ ꯏꯆꯥꯕꯨ ꯄꯨꯊꯣꯛꯄꯤꯔꯣ ꯍꯥꯏꯖꯕꯅꯤ꯫ ꯃꯁꯤꯗ ꯅꯪꯅ ꯑꯗꯨꯛ ꯌꯥꯝꯅ ꯁꯥꯎꯅꯤꯡꯂꯤꯕ ꯑꯗꯨꯕꯨ ꯀꯔꯤꯒꯤꯅꯣ? ꯅꯠꯇꯦ, ꯄꯤꯕꯥꯁꯤꯕꯨ ꯅꯪꯒꯤ ꯀꯅꯥꯅꯣ? ꯅꯪꯒ ꯀꯔꯤ ꯊꯣꯛꯅꯒꯦ? ꯍꯦ ꯁꯥ, ꯄꯤꯕꯥꯁꯦ ꯑꯩꯒꯤ ꯏꯆꯥ, ꯑꯩꯅ ꯍꯦꯛ ꯄꯣꯛꯆꯕ ꯑꯩꯒꯤ ꯑꯁꯦꯡꯕ ꯏꯅꯤ, ꯑꯩꯒꯤ ꯏꯆꯥꯅꯤ꯫ ꯅꯪꯕꯨ ꯁꯥ ꯍꯥꯏꯅ ꯍꯥꯏꯕ ꯑꯁꯤꯗ ꯍꯥꯏꯃꯟꯕ ꯊꯣꯛꯂꯣꯏ꯫ ꯃꯤꯑꯣꯏꯕꯒꯤ ꯃꯤꯅꯨꯡꯁꯤ ꯌꯦꯡꯗꯨꯅ ꯅꯪꯕꯨ ꯄꯣꯛꯃꯤꯟꯅꯕ ꯏꯆꯤꯜ ꯏꯅꯥꯎꯃꯛꯅꯤ ꯍꯥꯏꯅ ꯑꯩꯅ ꯈꯟꯗꯨꯅ ꯏꯁꯥꯒꯤ ꯑꯁꯦꯡꯕ ꯏ ꯑꯁꯤ ꯐꯥꯎꯕ ꯅꯐꯝꯗ ꯅꯆꯥ ꯑꯣꯏꯅ ꯌꯣꯛꯆꯅꯕ ꯁꯤꯟꯅꯈꯤ꯫ ꯑꯗꯨꯒ ꯀꯔꯤꯒꯤ ꯍꯧꯖꯤꯛꯅ ꯏꯆꯥ ꯑꯁꯤꯕꯨ ꯅꯪꯅ ꯑꯗꯨꯛ ꯊꯤꯅ ꯑꯣꯠꯄꯤꯔꯤꯕ? ꯃꯈꯣꯏ ꯄꯥꯕꯨꯡ, ꯀꯔꯤꯅꯣ ꯅꯪꯅ ꯍꯥꯏꯕꯤꯔꯤꯕꯗꯨꯕꯣ? ꯄꯤꯕꯥꯁꯤ ꯀꯅꯥꯒꯤ ꯃꯆꯥꯅꯦ ꯍꯥꯏꯕꯅꯣ? ꯂꯩꯃ, ꯅꯪ ꯑꯩꯕꯨ ꯑꯃꯨꯛꯇ ꯉꯥꯛꯄꯤꯌꯨ꯫ ꯄꯤꯕꯥꯁꯦ ꯑꯩꯈꯣꯏ ꯑꯅꯤꯅ ꯍꯦꯛ ꯄꯣꯛꯆꯕ ꯏꯆꯥꯅꯤ꯫ ꯃꯁꯤ ꯍꯥꯏꯗꯨꯅ ꯋꯥꯔꯤ ꯄꯨꯝꯕ ꯂꯤꯗꯨꯅ ꯈꯪꯍꯜꯂꯝꯃꯤ꯫ ꯇꯥꯟꯖꯥ ꯑꯁꯤꯃꯛꯇꯗ ꯏꯃꯨꯡꯗ ꯂꯣꯠꯇꯨꯅ ꯊꯝꯂꯝꯕ ꯄꯤꯕꯥ ꯑꯗꯨ ꯊꯣꯔꯛꯂꯝꯃꯤ꯫ ꯑꯗꯨꯒ ꯏꯕꯣꯇꯣꯟꯗ ꯍꯥꯏꯔꯛꯏ, "ꯕꯥꯕꯥ, ꯑꯩꯁꯦ ꯅꯪꯅ ꯍꯦꯛ ꯄꯣꯛꯆꯕ ꯅꯆꯥ ꯑꯣꯏꯔꯝꯂꯕꯀꯣ? ꯑꯩꯅ ꯃꯇꯝ ꯑꯃꯗ ꯏꯁꯥ ꯏꯇꯣꯝꯇ ꯍꯪꯖꯈꯤꯕ ꯋꯥꯍꯪ ꯑꯁꯦ, ꯑꯩꯁꯦ ꯀꯅꯥꯒꯤ ꯃꯆꯥꯅꯣ ꯍꯥꯏꯔꯤꯕ ꯋꯥꯍꯪ ꯑꯁꯤꯅꯤ꯫ ꯃꯁꯤꯒꯤ ꯄꯥꯎꯈꯨꯝ ꯉꯁꯤꯗꯤ ꯐꯪꯂꯦ꯫ ꯀꯔꯤꯒꯤꯅꯣ ꯄꯥꯕ, ꯅꯪꯅ ꯑꯩꯕꯨ ꯑꯁꯨꯛ ꯇꯝꯊꯤꯔꯕ ꯃꯤꯑꯣꯏ ꯑꯁꯤꯗ ꯅꯆꯥꯒꯤ ꯄꯨꯟꯁꯤꯕꯨ ꯁꯤꯟꯅꯔꯝꯂꯤꯁꯤꯕꯣ? ꯑꯩꯕꯨ ꯑꯁꯨꯛ ꯋꯥꯅ ꯍꯤꯡꯍꯟꯕꯤꯔꯤꯕ ꯀꯔꯤꯒꯤꯅꯣ? ꯏꯄꯥꯒꯤ ꯏꯕꯨꯡꯉꯣ, ꯏꯄꯥ ꯌꯥꯝꯅ ꯂꯥꯟꯈ꯭ꯔꯦ꯫ ꯑꯩꯅ ꯃꯤꯄꯨꯝ ꯈꯨꯗꯤꯡꯃꯛꯄꯨ ꯐꯅ ꯈꯜꯂꯨꯕꯅ ꯏꯆꯥꯒꯤ ꯄꯨꯟꯁꯤꯅ ꯑꯋꯥꯕꯗ ꯃꯥꯌꯣꯛꯅꯈꯤꯕꯅꯤ꯫ ꯑꯗꯨꯅꯅꯦ, ꯍꯧꯖꯤꯛꯇꯤ ꯅꯍꯥꯛꯄꯨ ꯋꯥꯍꯜꯂꯔꯣꯏ꯫ ꯅꯍꯥꯛꯄꯨ ꯌꯥꯝꯅ ꯅꯨꯡꯉꯥꯏꯅ ꯏꯄꯥꯅ ꯊꯝꯂꯒꯅꯤ꯫" ꯑꯁꯤ ꯍꯥꯏꯗꯨꯅ ꯀꯨꯟꯖꯣꯗ ꯃꯃꯤꯠ ꯑꯗꯨ ꯈꯥꯅ ꯌꯦꯡꯗꯨꯅ ꯍꯥꯏꯔꯛꯏ, "ꯍꯦ ꯁꯥ, ꯅꯪ ꯍꯧꯖꯤꯛ ꯐꯥꯎꯕ ꯀꯔꯤ ꯇꯧꯔꯤꯕꯒꯦ? ꯆꯠꯈ꯭ꯔꯣ, ꯆꯠꯂꯣ꯫ ꯅꯁꯛ ꯑꯗꯨ ꯌꯦꯡꯅꯤꯡꯗꯦ꯫" ꯃꯁꯤꯗꯒꯤ ꯀꯨꯟꯖꯣꯗꯨ ꯏꯀꯥꯏ ꯅꯨꯡꯁꯤ ꯌꯥꯅꯗꯨꯅ ꯃꯁꯥꯗꯨ ꯈꯣꯏꯁꯥꯎꯅꯔꯗꯨꯅ ꯃꯌꯨꯝꯗ ꯍꯟꯈꯤꯒꯦ ꯇꯧꯔꯝꯃꯤ꯫ ꯑꯗꯨꯕꯨ ꯇꯥꯟꯖꯥ ꯑꯗꯨꯗ ꯃꯍꯥꯛꯀꯤ ꯅꯨꯄꯤꯁꯨ ꯃꯥꯒꯤ ꯇꯨꯡꯗ ꯂꯦꯞꯇꯨꯅ ꯂꯩꯔꯝꯕ ꯑꯗꯨꯗ ꯈꯔ ꯁꯥꯎꯔꯞ ꯇꯧꯅ ꯍꯥꯏꯔꯛꯏ, "ꯍꯥꯏ, ꯆꯠꯁꯤ ꯂꯥꯎ꯫ ꯅꯪ ꯆꯠꯂꯣ꯫ ꯑꯩꯗꯤ ꯃꯈꯥ ꯇꯥꯅ ꯅꯪꯒ ꯑꯃꯨꯛ ꯍꯟꯅ ꯍꯤꯡꯃꯤꯟꯅꯔꯔꯣꯏ꯫ ꯑꯗꯨꯛ ꯐꯠꯇꯕ ꯁꯥꯒꯤ ꯂꯝꯆꯠ ꯆꯠꯄ ꯅꯍꯥꯛꯇꯤ ꯑꯩꯒꯤ ꯏꯄꯨꯔꯣꯏꯕ ꯑꯣꯏꯕꯗ ꯃꯇꯤꯛ ꯆꯥꯗꯦ꯫ ꯑꯩꯁꯨ ꯉꯁꯤ ꯍꯥꯏꯕ ꯅꯨꯃꯤꯠ ꯑꯁꯤꯗꯒꯤ ꯏꯄꯥꯝ ꯂꯝꯗꯝꯗ ꯍꯟꯈ꯭ꯔꯒꯦ꯫" "ꯑꯣ, ꯐꯔꯦ ꯐꯔꯦ, ꯍꯟꯅꯤꯡꯂꯒ ꯍꯟꯖꯈꯣ꯫ ꯑꯩꯗꯤ ꯅꯥꯗ ꯍꯥꯞꯇꯦ꯫" ꯑꯁꯤ ꯍꯥꯏꯗꯨꯅ ꯆꯠꯈ꯭ꯔꯦ꯫ ꯃꯁꯤꯗꯒꯤ ꯍꯤꯌꯥꯏꯅꯨꯅ ꯏꯕꯣꯇꯣꯟ ꯑꯃꯗꯤ ꯃꯇꯥ ꯂꯩꯃꯗ ꯃꯈꯣꯏꯒꯤ ꯃꯔꯥꯜ ꯑꯗꯨꯕꯨ ꯉꯥꯛꯄꯤꯌꯨ ꯍꯥꯏꯅ ꯍꯥꯏꯖꯔꯝꯃꯤ꯫ ꯂꯩꯃ ꯑꯃꯗꯤ ꯏꯕꯣꯇꯣꯟꯅꯁꯨ ꯍꯤꯌꯥꯏꯅꯨꯕꯨꯗꯤ ꯃꯔꯥꯜ ꯂꯩꯇꯦ ꯈꯪꯕꯗꯒꯤ ꯅꯨꯡꯁꯤꯅ ꯑꯗꯨꯃꯛ ꯇꯧꯕꯤꯔꯝꯃꯤ꯫ ꯑꯗꯨꯒ ꯍꯤꯌꯥꯏꯅꯨ ꯑꯗꯨ ꯃꯌꯨꯝꯗ ꯍꯟꯈꯤꯒꯦ ꯇꯧꯔꯛꯂꯝꯃꯤ꯫ ꯇꯥꯟꯖꯥ ꯑꯁꯤꯗ ꯄꯤꯕꯥꯅ ꯃꯃꯥ ꯍꯤꯌꯥꯏꯅꯨꯕꯨ ꯈꯥꯝꯗꯨꯅ ꯍꯥꯏꯔꯛꯏ, "ꯏꯃꯥ, ꯉꯥꯏꯈꯨꯑꯣ, ꯑꯩꯁꯨ ꯂꯥꯛꯀꯦ꯫ ꯄꯣꯛꯆꯕꯤ ꯏꯃꯥꯅ ꯑꯇꯣꯞꯄ ꯅꯨꯄꯤ ꯑꯃ ꯑꯣꯏꯔꯕꯁꯨ ꯑꯩꯍꯥꯛꯄꯨ ꯉꯁꯤꯒꯤ ꯇꯥꯏꯕꯪ ꯑꯁꯤꯗ ꯍꯤꯡꯍꯜꯂꯛꯈꯤꯕꯗꯤ ꯏꯃꯥ ꯅꯍꯥꯛꯅꯅꯤ꯫ ꯑꯗꯨꯅ ꯑꯩꯁꯨ ꯏꯃꯥꯒꯤ ꯅꯇꯨꯡ ꯏꯟꯅꯗꯨꯅ ꯑꯋꯥ ꯅꯨꯡꯉꯥꯏ ꯀꯌꯥ ꯑꯃ ꯃꯥꯌꯣꯛꯅꯗꯨꯅ ꯍꯤꯡꯖꯒꯦ꯫" ꯃꯆꯥꯒꯤ ꯅꯨꯡꯁꯤꯕ ꯃꯇꯧ ꯑꯁꯤꯗ ꯏꯕꯣꯇꯣꯟ ꯑꯃꯗꯤ ꯂꯩꯃꯁꯨ ꯄꯦꯟꯖꯔꯗꯨꯅ ꯄꯤꯕꯥꯕꯨ ꯑꯃꯨꯛ ꯍꯟꯅ ꯍꯤꯌꯥꯏꯅꯨꯗ ꯁꯤꯟꯅꯕꯤꯔꯛꯂꯝꯃꯤ꯫ ꯃꯇꯧ ꯑꯁꯨꯝꯅ ꯍꯤꯌꯥꯏꯅꯨ ꯑꯃꯗꯤ ꯄꯤꯕꯥ ꯑꯅꯤꯗꯨ ꯍꯤꯌꯥꯏꯅꯨꯒꯤ ꯃꯄꯥꯝꯗ ꯃꯍꯥꯛꯀꯤ ꯃꯄꯥꯅ ꯊꯝꯕꯤꯔꯝꯕ ꯏꯪꯈꯣꯜ ꯑꯗꯨꯗ ꯌꯥꯝꯅ ꯏꯪꯅ ꯆꯤꯛꯅ ꯍꯤꯡꯈꯤꯔꯝꯃꯤ꯫ ꯑꯗꯨꯒ ꯐꯠꯇ꯭ꯔꯕ ꯀꯨꯟꯖꯣꯗꯤ ꯃꯇꯝ ꯆꯨꯞꯄꯗ ꯌꯨꯗ ꯊꯛꯇꯨꯅ ꯃꯥꯒꯤ ꯄꯨꯟꯁꯤ ꯑꯗꯨ ꯖꯨꯒꯣꯠ ꯋꯥꯏꯔꯝ ꯆꯥꯗꯅ ꯑꯗꯨꯃꯛ ꯂꯦꯟꯈꯤꯔꯝꯃꯤ꯫